ꯁꯣꯔꯗꯣ꯫ ꯑꯣ, ꯃꯥꯅ ꯅꯨꯡꯁꯤꯕ ꯑꯃ ꯑꯣꯏ꯫ ꯑꯩ ꯇꯧꯒꯦ꯫ ꯅꯨꯡꯉꯥꯏꯅ ꯌꯥꯝ ꯇꯧꯋꯦ꯫ ꯀꯩꯁꯨ ꯀꯥꯏꯗꯦ, ꯑꯗꯨ ꯑꯣꯏꯔꯁꯨ ꯀꯩꯅꯣ, ꯃꯤꯅ ꯇꯥꯅꯤꯡꯕ ꯇꯥꯅꯤꯡꯗꯕ ꯑꯗꯨ ꯃꯤ ꯑꯃꯒꯤ ꯂꯩꯕꯅꯤꯅ꯫ ꯈꯨꯔꯨꯝꯖꯔꯤ꯫ SKTV ꯅ꯭ꯌꯨꯁꯅ ꯁꯟꯗꯣꯛꯆꯔꯤꯕ ꯗꯤ ꯃꯅꯤꯄꯨꯔ ꯐꯥꯏꯜꯁꯀꯤ ꯊꯧꯔꯝꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯃꯅꯤꯄꯨꯔ ꯐꯥꯏꯜꯁꯇ ꯈꯟꯅꯒꯗꯧꯔꯤꯕꯁꯤ ꯉꯁꯤ ꯉꯁꯤꯃꯛ ꯊꯣꯛꯂꯤꯕ ꯏꯔꯥꯡ ꯑꯁꯤꯒ ꯑꯗꯨꯃꯛ ꯃꯔꯤ ꯂꯩꯅꯕ, ꯑꯗꯨꯒ ꯁꯤꯗꯩꯁꯨ ꯊꯥꯗꯣꯛꯄ ꯌꯥꯗꯕ, ꯑꯩꯈꯣꯏꯅ ꯅꯩꯅꯍꯧꯗꯕꯁꯨ ꯌꯥꯗꯕ, ꯈꯪꯍꯧꯗꯕꯁꯨ ꯌꯥꯗꯕ ꯍꯤꯔꯝ ꯑꯃꯈꯛꯅꯤ꯫ ꯊꯣꯛꯏꯕ ꯏꯔꯥꯡ ꯑꯁꯤꯗ ꯁꯁꯄꯦꯟꯁꯟ ꯑꯣꯐ ꯑꯣꯄꯔꯦꯁꯟꯗ ꯂꯩꯕ ꯀꯨꯀꯤꯒꯤ ꯂꯥꯜꯍꯧꯂꯨꯞꯁꯤꯡ ꯃꯈꯣꯏꯒꯤ ꯈꯨꯠ ꯌꯥꯎꯏ, ꯃꯈꯣꯏ ꯗꯤꯖꯤꯒꯅꯦꯇꯦꯗ ꯀꯦꯝꯞꯇ ꯅꯤꯡꯊꯤꯅ ꯂꯩꯇꯦ, ꯃꯈꯣꯏ ꯈꯨꯠꯂꯥꯏ ꯄꯥꯏꯔꯒ ꯃꯈꯣꯏꯅ ꯇꯧꯅꯤꯡ ꯇꯧꯅꯤꯡꯕ ꯇꯧꯏ, ꯀꯣꯏꯆꯠ ꯆꯠꯂꯤ ꯍꯥꯏꯕꯒꯤ ꯃꯗꯨꯒꯤ ꯑꯦꯂꯤꯒꯦꯁꯟ ꯌꯥꯝ ꯆꯥꯎꯅ ꯂꯩꯔꯤꯅꯤ꯫ ꯑꯗꯨꯒ ꯆꯍꯤ 2 ꯍꯦꯜꯂꯕ ꯏꯔꯥꯡ ꯑꯁꯤꯗ ꯃꯈꯣꯏꯒꯤ ꯌꯥꯝꯅ ꯆꯥꯎꯕ ꯑꯗꯨꯒꯨꯝꯕ ꯈꯨꯖꯤꯜ ꯊꯧꯔꯥꯡ ꯈꯨꯠ ꯌꯥꯎꯕꯒꯤ, ꯑꯗꯨꯒ ꯄꯣꯂꯤꯇꯤꯀꯦꯜꯂꯤ ꯃꯗꯨꯒꯤ ꯃꯨꯚ ꯇꯧꯕ ꯐꯥꯎꯕ ꯃꯈꯣꯏꯒꯤ ꯌꯥꯝꯅ ꯑꯗꯨꯒꯨꯝꯕ ꯑꯀꯟꯕ ꯏꯟꯐ꯭ꯂꯨꯌꯦꯟꯁ ꯂꯩꯌꯦꯅ ꯍꯥꯏꯔꯤꯕꯅꯤ꯫ ꯑꯗꯨꯒ ꯁꯤꯒꯤ ꯃꯇꯥꯡꯁꯤꯗ ꯃꯇꯝ ꯀꯨꯏꯅ ꯂꯥꯛꯑ ꯃꯇꯨꯡꯗ ꯆꯍꯤ 2ꯁꯦ, ꯍꯣꯏ, ꯍꯦꯜꯂꯦ, ꯏꯔꯥꯡꯁꯦ ꯈꯥꯡꯉꯦ, ꯑꯗꯨꯒ ꯍꯧꯈꯤꯕ ꯇꯥꯡ 16ꯇ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯐꯤꯁꯤꯌꯦꯜꯁꯤꯡꯒ ꯁꯁꯄꯦꯟꯁꯟ ꯑꯣꯐ ꯑꯣꯄꯔꯦꯁꯟꯗ ꯂꯩꯔꯤꯕ ꯁꯨꯒꯤ ꯂꯥꯜꯍꯧꯂꯨꯞꯁꯤꯡꯒꯤ ꯃꯈꯣꯏꯒꯤ ꯂꯨꯆꯤꯡꯕꯁꯤꯡꯒ ꯅ꯭ꯌꯨ ꯗꯦꯜꯂꯤꯗ ꯄꯥꯡꯊꯣꯛꯈꯤꯕ ꯃꯤꯐꯝꯗ ꯃꯔꯨꯑꯣꯏꯅ ꯆꯤꯡꯈꯣꯡ ꯆꯤꯡꯌꯥꯒꯤ ꯃꯩꯇꯩꯅ ꯇꯥꯕ ꯈꯨꯜꯁꯤꯡꯒ ꯈꯔ ꯅꯛꯅꯅ, ꯆꯤꯡꯒꯤ ꯁꯔꯨꯛ ꯑꯣꯏꯇꯥꯔꯒꯁꯨ, ꯆꯤꯡꯒꯤ ꯁꯔꯨꯛꯇꯨꯗꯒꯤ ꯈꯤꯇꯪ ꯑꯗꯨꯝ ꯃꯩꯇꯩꯒꯤ ꯈꯨꯜꯁꯤꯡ ꯅꯛꯅ ꯂꯩꯕ, ꯍꯥꯏꯗꯤ ꯃꯨꯛꯅꯔꯤꯕ ꯍꯧꯖꯤꯛ ꯀꯟꯐ꯭ꯂꯤꯛꯁꯦ ꯂꯩꯕꯅꯤꯅ ꯁꯤꯗꯒꯤ ꯈꯔ ꯅꯛꯅ ꯂꯩꯕ ꯃꯈꯣꯏꯒꯤ ꯗꯤꯖꯤꯒꯅꯦꯇꯦꯠ ꯀꯦꯝꯞ ꯇꯔꯦꯠ ꯂꯧꯊꯣꯛꯈꯤꯕ, ꯑꯇꯣꯞꯄ ꯃꯐꯝꯗ ꯍꯣꯡꯗꯣꯛꯈꯤꯕ ꯌꯥꯏ, ꯅꯠꯇ꯭ꯔꯒꯅ ꯃꯗꯨ ꯁꯤꯗꯣꯛꯑꯒ ꯀꯗꯥꯏꯗꯅꯣꯃ ꯃꯗꯨ ꯇꯧꯈꯤꯕ ꯌꯥꯏ꯫ ꯃꯐꯝꯗꯨꯗ ꯈꯔ ꯈꯔ ꯅꯛꯅ ꯂꯩꯕ ꯃꯐꯝꯁꯤꯡꯁꯤ ꯂꯧꯊꯣꯛꯈꯤꯕ ꯍꯥꯏꯗꯅ ꯃꯗꯨꯒꯤ ꯄ꯭ꯔꯣꯄꯣꯖꯦꯜ ꯑꯃꯈꯛ ꯃꯗꯨ ꯌꯥꯅꯈꯤꯕꯒꯤ ꯋꯥꯐꯝ ꯑꯃ ꯂꯥꯛꯑꯦ꯫ ꯃꯁꯤ ꯑꯅꯤꯔꯛ ꯁꯨꯕ ꯋꯥꯔꯤ ꯁꯥꯟꯅꯕꯗꯅꯤ꯫ ꯑꯍꯥꯟꯕ ꯇꯥꯡꯀꯛꯀꯤ ꯋꯥꯔꯤ ꯁꯥꯟꯅꯕꯁꯤ ꯊꯥꯁꯤꯃꯛꯀꯤ ꯍꯧꯈꯤꯕ ꯇꯥꯡ 9ꯗ ꯁꯥꯟꯅꯈꯤꯕꯅꯤ꯫ ꯑꯗꯨꯒꯤ ꯃꯇꯨꯡꯗ ꯑꯃꯨꯛ ꯁꯥꯟꯅꯕꯅꯤ꯫ ꯃꯈꯥ ꯇꯥꯅ ꯅꯨꯃꯤꯠ 10ꯅꯤꯃꯨꯛ, 15ꯅꯤꯃꯨꯛ ꯂꯩꯔꯒ ꯑꯃꯨꯛ ꯁꯥꯟꯅꯕ ꯌꯥꯏ ꯍꯥꯏꯕꯒꯤ ꯋꯥꯐꯝ ꯂꯩꯔꯤ꯫ ꯑꯗꯨꯕꯨ ꯂꯥꯛꯏꯕ ꯀꯣꯏꯁꯟꯗꯤ ꯁꯨ ꯒ꯭ꯔꯨꯞꯀꯤ ꯗꯤꯖꯤꯒꯅꯦꯇꯦꯠ ꯀꯦꯝꯞꯁꯤꯡꯁꯤ, ꯍꯥꯏꯔꯤꯕ ꯇꯔꯦꯠꯁꯤ ꯂꯧꯊꯣꯛꯄ ꯁꯤ ꯈꯛꯇꯅ ꯌꯥꯒꯗꯧꯔꯤꯕ꯭ꯔꯥ? ꯁꯤꯁꯤꯅ ꯏꯔꯥꯡꯁꯤꯒꯤ ꯀꯩꯅꯣꯁꯤ ꯑꯣꯏꯕ꯭ꯔꯥ? ꯍꯟꯊꯅꯕꯒꯤ ꯃꯆꯥꯛ ꯑꯃ, ꯍꯤꯡꯁꯥ ꯊꯣꯛꯇꯅꯕ ꯃꯆꯥꯛ ꯑꯃ ꯑꯣꯏꯍꯟꯕꯗ ꯀꯗꯥꯏ ꯐꯥꯎꯕ ꯀꯥꯟꯅꯒꯗꯧꯔꯤ? ꯑꯗꯨꯒ ꯃꯔꯨꯑꯣꯏꯅ No to SoO Camps, Foothills Naga Coordination Committee ꯍꯥꯏꯕ ꯑꯩꯈꯣꯏꯒꯤ ꯂꯨꯞ ꯑꯃꯈꯛꯅ ꯐꯣꯡꯗꯣꯔꯛꯈꯤꯕ ꯑꯗꯨꯒ ꯊꯥꯗꯣꯔꯛꯈꯤꯕ ꯆꯦꯔꯣꯜꯗ ꯉꯔꯥꯡꯁꯤ ꯁꯁꯄꯦꯟꯁꯟ ꯑꯣꯐ ꯑꯣꯄꯔꯦꯁꯟꯒꯤ ꯄꯣꯠꯁꯤ, ꯒ꯭ꯔꯥꯎꯟ ꯔꯨꯜꯁꯤ ꯅꯤꯡꯊꯤꯅ ꯉꯥꯛꯏꯕ꯭ꯔꯥ ꯉꯥꯛꯇꯕ꯭ꯔꯥ ꯍꯥꯏꯁꯨ ꯈꯪꯗ꯭ꯔꯦ꯫ ꯃꯈꯣꯏꯅ ꯅꯥꯒꯥꯒꯤ ꯈꯨꯜꯁꯤꯡꯗ ꯑꯇꯝꯅꯅ ꯑꯦꯇꯦꯛ ꯇꯧꯕ, ꯑꯗꯨꯒ ꯑꯦꯇꯦꯛ ꯇꯧꯕ ꯃꯇꯝꯗ ꯈꯨꯠꯂꯥꯏ ꯄꯥꯏꯕ ꯉꯁꯥꯏꯒꯤ ꯁꯨꯒꯤ ꯀꯥꯗꯔꯁꯤꯡ, ꯑꯗꯨꯒ ꯑꯥꯔꯝ ꯚꯣꯂꯨꯟꯇꯤꯌꯔꯁꯤꯡ ꯃꯁꯤꯡ ꯌꯥꯝꯅ ꯂꯥꯛꯄ ꯀꯣꯏꯆꯠ ꯆꯠꯄꯒꯤ ꯐꯤꯕꯝ ꯑꯗꯨꯁꯨ ꯃꯈꯣꯏꯅ ꯊꯦꯡꯅꯩ꯫ ꯑꯗꯨꯅ ꯇꯠꯇꯅ ꯅꯥꯒꯥꯒꯤ ꯚꯤꯂꯦꯖꯁꯤꯡꯁꯤꯗ, ꯈꯨꯜꯁꯤꯡꯁꯤꯗ ꯑꯦꯇꯦꯛ ꯇꯧꯔꯤꯕꯁꯤ ꯇꯔꯥꯏꯅ ꯂꯧꯗꯦ, ꯇꯨꯃꯤꯟꯅ ꯂꯩꯔꯣꯏ꯫ ꯑꯗꯨꯒ ꯍꯥꯏꯔꯤꯕ ꯀꯦꯝꯞ ꯇꯔꯦꯠꯁꯤ ꯍꯣꯡꯗꯣꯛꯅꯕ ꯍꯣꯠꯅꯕ ꯃꯇꯝꯗ, ꯂꯧꯊꯣꯛꯅꯕ ꯍꯣꯠꯅꯕ ꯃꯇꯝꯗ, ꯑꯇꯣꯞꯄ ꯃꯐꯝꯗ ꯊꯝꯒꯦ ꯍꯥꯏꯇꯥꯔꯒꯁꯨ, ꯅꯥꯒꯥꯒꯤ ꯑꯦꯔꯤꯌꯥꯅꯤ, ꯅꯥꯒꯥꯁꯤꯡꯅ ꯈꯨꯟꯗꯥꯕ ꯃꯐꯝꯁꯤꯡꯅꯤ ꯍꯥꯏꯕ ꯑꯗꯨꯒꯤ ꯃꯐꯝꯁꯤꯡꯗ ꯊꯝꯕ ꯌꯥꯔꯣꯏ꯫ ꯃꯗꯨ ꯑꯣꯏꯇꯥꯔꯒꯗꯤ ꯍꯦꯟꯅ ꯈꯠꯅꯕ ꯍꯧꯕ, ꯍꯦꯟꯅ ꯆꯥꯎꯕ, ꯑꯗꯨꯒ ꯃꯦꯒꯤ 3ꯗ 2023ꯒꯤ ꯊꯣꯛꯈꯤꯕ ꯏꯔꯥꯡꯁꯦ ꯑꯁꯤꯒꯨꯝꯕ ꯕ꯭ꯂꯗꯁꯦꯗ ꯑꯃ ꯐꯤꯕꯝ ꯂꯥꯛꯄꯁꯨ ꯌꯥꯏ꯫ ꯌꯥꯝꯅ ꯆꯦꯛꯁꯤꯟ ꯋꯥꯐꯝ ꯑꯃ ꯊꯝꯃꯛꯄꯒꯤ ꯋꯥꯐꯝ ꯂꯩꯔꯤ꯫ ꯑꯗꯨꯅ ꯑꯃꯗꯒꯤ ꯂꯧꯊꯣꯛꯄ ꯃꯇꯝꯗ ꯑꯃꯗ ꯑꯃꯨꯛ ꯌꯥꯔꯣꯏ ꯍꯥꯏꯕ ꯄꯣꯠꯇꯨꯅꯤ꯫ ꯑꯗꯨꯅ ꯁꯨꯒꯤ ꯀꯦꯝꯞꯁꯦ, ꯗꯤꯖꯤꯒꯅꯦꯇꯦꯠ ꯀꯦꯝꯞꯁꯤ ꯀꯗꯥꯏ ꯀꯗꯥꯏꯗ ꯅꯤꯡꯊꯤꯅ ꯊꯝꯒꯗꯒꯦ, ꯀꯃꯥꯏꯅ ꯃꯣꯅꯤꯇꯔ ꯇꯧꯒꯗꯒꯦ, ꯖꯣꯏꯟꯠ ꯃꯣꯅꯤꯇꯔꯤꯡ ꯒ꯭ꯔꯨꯞꯇꯨꯅ ꯀꯔꯤ ꯇꯧꯔꯤꯕꯒꯦ ꯍꯥꯏꯕ ꯄꯣꯠꯇꯨꯅꯤ꯫ ꯑꯗꯨꯒ ꯁꯤꯒꯤ ꯏꯔꯣꯏꯅꯅ ꯉꯁꯤ ꯊꯣꯛꯄ ꯊꯧꯗꯣꯛꯇ ꯕꯤꯁꯅꯨꯄꯨꯔ ꯗꯤꯁꯇ꯭ꯔꯤꯛꯀꯤ ꯐꯨꯕꯂꯥ ꯑꯩꯈꯣꯏꯒꯤ ꯃꯅꯤꯡꯗ ꯍꯥꯏ ꯀꯦꯅꯦꯜꯒꯤ ꯃꯈꯥꯗ ꯊꯕꯛ ꯁꯨꯔꯒ, ꯃꯁꯥꯒꯤ ꯂꯧꯗ ꯊꯕꯛ ꯁꯨꯔꯒ ꯂꯩꯕ ꯑꯃ ꯆꯤꯡꯂꯣꯝꯗꯒꯤ ꯀꯥꯞꯊꯔꯛꯄ ꯅꯣꯡꯃꯩ ꯃꯔꯨꯅ, ꯑꯩꯈꯣꯏ ꯅꯣꯡꯃꯩ ꯔꯥꯎꯟ ꯑꯣꯏ ꯃꯉꯥ ꯇꯔꯨꯛ ꯀꯥꯞꯄꯦ ꯍꯥꯏ, ꯈꯔ ꯑꯃꯅ ꯃꯥꯄꯟ ꯀꯥꯞꯄꯦ ꯍꯥꯏ, ꯇꯣꯉꯥꯟ ꯇꯣꯉꯥꯟꯕ ꯔꯤꯄꯣꯔꯠꯁꯤꯡ ꯑꯗꯨꯃꯛ ꯇꯧꯅꯩ꯫ ꯑꯗꯨꯕꯨ ꯊꯧꯗꯣꯛꯁꯤꯗ ꯂꯧ ꯁꯨꯔꯒ ꯂꯩꯕ ꯃꯤꯑꯣꯏ ꯑꯃꯈꯛ ꯈꯨꯗꯥꯡꯗ ꯄꯥꯟꯗꯅ ꯁꯣꯛꯏ꯫ ꯃꯗꯨ ꯑꯩꯈꯣꯏꯒꯤ ꯆꯔꯥ ꯃꯔꯨꯒꯨꯝꯕ ꯃꯔꯨꯗꯣ ꯃꯆꯥꯒꯨꯝꯕ ꯅꯠꯇꯦ, 303 ꯔꯥꯏꯐꯜꯒꯨꯝꯕꯒꯤ ꯃꯔꯨ ꯑꯣꯏꯔꯝꯕ ꯌꯥꯏ ꯍꯥꯏꯗꯅ ꯑꯩꯈꯣꯏ ꯄꯥꯎꯁꯤ ꯑꯗꯨꯝ ꯇꯣꯉꯥꯟ ꯇꯣꯉꯥꯟꯕ ꯐꯪꯉꯤ꯫ ꯑꯗꯨ ꯆꯞ ꯆꯥꯕꯗꯤ ꯍꯣꯏ ꯀꯟꯐꯔꯃꯦꯁꯟꯗꯨꯗꯤ ꯀꯣꯟꯅ ꯊꯤꯖꯤꯜꯂꯀꯥꯟꯗ ꯑꯗꯨꯝ ꯈꯪꯕ ꯉꯝꯗꯧꯔꯤꯕꯅꯤ꯫ ꯑꯗꯨꯅ ꯅꯣꯡꯃꯩ ꯀꯥꯞꯄ ꯂꯦꯞꯈ꯭ꯔꯦ, ꯍꯤꯡꯁꯥꯒꯤ ꯊꯧꯗꯣꯛꯁꯤ ꯈꯔ ꯍꯟꯊꯔꯦ, ꯀꯥꯞꯅꯕꯒꯤ ꯊꯕꯛꯁꯤ, ꯈꯨꯠ ꯊꯣꯛꯅꯕꯒꯤ ꯊꯕꯛꯁꯤ ꯍꯟꯊꯔꯦ ꯍꯥꯏ ꯇꯥꯔꯒꯁꯨ, ꯈꯪꯍꯧꯗꯅ ꯅꯣꯡꯃꯩ ꯀꯥꯞꯅꯕ ꯅꯠꯇꯕ, ꯀꯥꯞꯁꯤꯜꯂꯛꯄ, ꯑꯦꯇꯦꯛ ꯇꯧꯕ, ꯂꯧꯕꯨꯛꯇ ꯂꯧ ꯁꯨꯔꯒ ꯂꯩꯕ, ꯑꯗꯨꯁꯨ ꯍꯥꯏ ꯀꯦꯅꯦꯜꯗꯨꯒꯤ ꯃꯄꯥ ꯑꯗꯨꯋꯥꯏꯗꯨꯗ SSBꯒꯤ ꯕꯪꯀꯔ ꯑꯃꯈꯛ ꯂꯩ꯫ ꯑꯗꯨꯅ ꯃꯈꯣꯏꯅ ꯅꯣꯡꯃꯩ ꯔꯥꯎꯟ ꯈꯔ ꯀꯥꯞꯁꯤꯜꯂꯛꯏꯕꯗꯨ, ꯃꯤꯆꯝ ꯁꯣꯛꯏꯗꯨ ꯍꯜꯂꯒ ꯀꯥꯞꯈꯤꯗꯦ ꯍꯥꯏꯕꯒꯤ ꯄꯦꯟꯅꯗꯕ, ꯁꯥꯎꯅꯤꯡꯕ, ꯈꯣꯏꯁꯥꯎꯅꯕ ꯃꯌꯥꯝ ꯂꯩꯔꯦ꯫ ꯑꯗꯨꯅ ꯃꯤꯌꯥꯝꯅ, ꯈꯣꯏꯁꯥꯎꯅꯔꯨꯕ ꯃꯤꯌꯥꯝꯅ ꯇꯤꯗꯤꯝ ꯂꯝꯕꯤꯒꯤ ꯐꯣꯃꯨꯂꯥꯒꯤ ꯑꯦꯔꯤꯌꯥ ꯁ꯭ꯋꯥꯏꯁꯤꯗ ꯑꯩꯈꯣꯏꯒꯤ ꯂꯝꯕꯤ ꯊꯤꯡꯕꯒꯤ, ꯇꯣꯉꯥꯟ ꯇꯣꯉꯥꯟꯕ ꯇꯤꯗꯤꯝ ꯂꯝꯕꯤꯒꯤ ꯁꯔꯨꯛꯇ ꯂꯝꯕꯤ ꯊꯤꯡꯕꯒꯤ ꯈꯣꯡꯖꯪ ꯆꯪꯁꯤꯟꯈꯤꯕꯒꯤ ꯄꯥꯎ ꯂꯩꯔꯤ꯫ ꯍꯧꯖꯤꯛ ꯍꯧꯖꯤꯛꯁꯤ ꯑꯩꯈꯣꯏ ꯇꯦꯟꯁꯟ ꯈꯔ ꯋꯥꯡꯅ ꯑꯗꯨꯝ ꯂꯩꯕꯅꯤ꯫ ꯑꯗꯨꯅ ꯁꯨꯒꯤ ꯀꯦꯝꯞꯁꯨꯅꯦ, ꯂꯣꯏꯅꯅ ꯅꯧꯅ ꯊꯣꯛꯂꯛꯏꯕ ꯃꯑꯣꯡꯁꯤꯅꯦ, ꯄꯨꯂꯞꯅ ꯏꯔꯥꯡꯁꯤ ꯂꯣꯏ ꯁꯝꯅꯕꯅꯤꯅ ꯀꯃꯥꯏꯅ ꯇꯧꯗꯣꯏꯅꯣ, ꯀꯃꯥꯏꯅ ꯌꯦꯡꯕ ꯌꯥꯗꯣꯏꯅꯣ, ꯑꯩꯈꯣꯏ ꯀꯔꯝꯕ ꯃꯑꯣꯡꯗ ꯇꯧꯕ ꯌꯥꯗꯣꯏꯅꯣ ꯍꯥꯏꯕꯁꯤꯅꯤ꯫ ꯑꯗꯨꯅ ꯉꯁꯤꯒꯤ ꯃꯅꯤꯄꯨꯔ ꯐꯥꯏꯜꯁꯇ ꯈꯟꯅ ꯅꯩꯅꯕꯗ ꯁꯔꯨꯛ ꯌꯥꯅꯕꯒꯤꯗꯃꯛꯇ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯁꯤꯅꯤꯌꯔ ꯖꯔꯅꯦꯂꯤꯁ ꯑꯋꯣꯡꯁꯥꯃꯨ ꯃꯨꯕꯤꯅꯤ꯫ ꯑꯣꯖꯥ ꯃꯨꯕꯤꯕꯨ ꯇꯔꯥꯝꯅ ꯑꯣꯛꯆꯔꯤ꯫ ꯑꯗꯨꯒ ZUCMꯒꯤ, ꯖꯦꯂꯤꯌꯥꯡꯔꯣꯡ ꯌꯨꯅꯥꯏꯇꯦꯗ ꯀꯃꯤꯇꯤ ꯃꯅꯤꯄꯨꯔꯒꯤ ꯑꯩꯈꯣꯏꯒꯤ ꯆꯦꯌꯔꯃꯦꯟ ꯃꯥꯏꯕꯣꯟ ꯐꯥꯎꯃꯩ, ꯑꯣꯖꯥ ꯃꯥꯏꯕꯣꯟꯕꯨꯁꯨ ꯇꯔꯥꯝꯅ ꯑꯣꯛꯆꯔꯤ꯫ ꯑꯗꯨꯒ ꯍꯧꯖꯤꯛ ꯌꯧꯔꯛꯇꯨꯅ ꯂꯩꯔꯦ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟ ꯑꯣꯐ ꯂꯣꯒꯤ ꯍꯦꯗ ꯑꯣꯐ ꯗꯤꯄꯥꯔꯠꯃꯦꯟ ꯗꯣꯛꯇꯔ ꯌꯨꯝꯅꯥꯝ ꯄ꯭ꯔꯦꯃꯥꯅꯟꯗ ꯑꯩꯈꯣꯏ ꯁ꯭ꯇꯨꯗꯤꯑꯣꯗ ꯑꯗꯨꯝ ꯍꯧꯖꯤꯛ ꯂꯦꯡꯁꯤꯜꯂꯛꯑꯅꯤ꯫ ꯑꯍꯥꯟꯕ ꯑꯣꯏꯅ ꯑꯩ ꯀꯩꯅꯣꯗ, ꯑꯣꯖꯥ ꯃꯥꯏꯕꯣꯟꯗ ꯑꯗꯨꯝ ꯂꯥꯛꯆꯒꯦ꯫ ꯁꯨ ꯀꯦꯝꯞꯀꯤ ꯃꯇꯥꯡꯁꯤꯗ ꯅꯣ ꯇꯨ ꯁꯨ ꯀꯦꯝꯞ ꯍꯥꯏꯁꯦ ꯅꯥꯒꯥ ꯑꯦꯔꯤꯌꯥ ꯇꯥꯕ ꯃꯐꯝꯁꯤꯗ ꯁꯨ ꯀꯦꯝꯞꯁꯦ ꯍꯣꯡꯖꯤꯜꯂꯛꯀꯅꯨ ꯍꯥꯏꯕꯅꯦ, ꯅꯛꯁꯜꯍꯜꯂꯛꯀꯅꯨ, ꯊꯝꯃꯛꯀꯅꯨ ꯍꯥꯏꯕꯅꯦ꯫ ꯑꯗꯨ ꯇꯥꯔꯒꯗꯤ ꯁꯦꯟꯇꯔꯅ, ꯁ꯭ꯇꯦꯠ ꯂꯩꯉꯥꯛꯀꯤꯗꯤ ꯑꯩꯈꯣꯏꯒꯤ 2024ꯒꯤ ꯐꯦꯕ꯭ꯔꯨꯋꯥꯔꯤ ꯇꯥꯡ 29ꯗ ꯁꯨꯒꯤ ꯑꯦꯒ꯭ꯔꯤꯃꯦꯟꯁꯦ ꯁꯤꯗꯒꯤ ꯌꯥꯎꯔꯔꯣꯏꯅ ꯍꯟꯗꯣꯛꯈ꯭ꯔꯕꯅꯦ꯫ ꯑꯗꯨꯒ ꯍꯧꯖꯤꯛ ꯁꯦꯟꯇꯔꯒ ꯀꯩꯅꯣꯒ ꯁꯥꯟꯅꯔꯤꯕ ꯋꯥꯔꯤꯁꯤꯒꯤ ꯃꯇꯨꯡ ꯏꯟꯅ ꯁꯨꯁꯦ ꯍꯟꯗꯣꯛꯀꯅꯤ, ꯍꯟꯗꯣꯛꯑꯣꯏ ꯆꯞ ꯆꯥꯅꯁꯨ ꯀꯩꯅꯣ ꯇꯧꯗꯕ, ꯑꯗꯨꯒ ꯃꯁꯤꯒꯤ ꯑꯦꯒ꯭ꯔꯤꯃꯦꯟꯁꯦ ꯁꯥꯡꯗꯕ ꯁꯥꯡꯗꯗꯕ ꯍꯥꯏꯁꯦ ꯒ꯭ꯔꯥꯎꯟ ꯔꯨꯜꯒꯤ ꯑꯗꯨꯒ ꯇꯣꯉꯥꯟ ꯇꯣꯉꯥꯟꯕ ꯐꯤꯕꯝꯒꯤ ꯃꯈꯥ ꯄꯣꯜꯂꯦ ꯍꯥꯏꯕꯅꯤ꯫ ꯑꯗꯨꯕꯨ ꯁꯨꯒꯤ ꯀꯦꯝꯞ ꯍꯣꯡꯗꯣꯛ ꯍꯣꯡꯖꯤꯟ ꯇꯧꯕꯒꯤ ꯃꯇꯥꯡꯁꯤꯗ ꯅꯤꯡꯊꯤꯅ ꯀꯔꯝꯕ ꯃꯑꯣꯡꯗ ꯍꯣꯡꯗꯣꯛꯀꯗꯣꯏꯅꯣ, ꯀꯔꯝꯕ ꯃꯑꯣꯡꯗ ꯊꯝꯃꯗꯤ ꯌꯥꯗꯣꯏꯅꯣ ꯍꯥꯏꯕ ꯄꯣꯠꯇꯨꯅꯤ꯫ ꯍꯥꯟꯅ ꯂꯩꯔꯝꯕ ꯐꯤꯕꯝꯗꯨꯒ ꯍꯧꯖꯤꯛ ꯂꯧꯈꯠꯂꯛꯏꯕ ꯁ꯭ꯇꯦꯞꯁꯤꯒ ꯀꯃꯥꯏꯅ ꯌꯦꯡꯕꯤ ꯑꯍꯥꯟꯕ ꯑꯣꯏꯅ? ꯁꯤ ꯑꯩꯈꯣꯏ ꯌꯦꯡꯕ ꯌꯥꯕꯁꯦ, ꯑꯩꯈꯣꯏ ꯍꯧꯖꯤꯛ ꯍꯧꯖꯤꯛ ꯂꯩꯔꯤꯕ ꯏꯁꯨ ꯑꯁꯤ ꯑꯩꯈꯣꯏ ꯃꯔꯨꯑꯣꯏꯅ ꯁꯨ ꯒ꯭ꯔꯨꯞꯀꯤ ꯑꯣꯏꯕ ꯗꯤꯖꯤꯒꯅꯦꯇꯦꯗ ꯀꯦꯝꯞꯁꯤ ꯊꯝꯕ ꯌꯥꯏ, ꯊꯝꯕ ꯌꯥꯗꯣꯏ꯫ ꯑꯗꯨꯒ ꯍꯟꯗꯛ ꯂꯦꯇꯦꯁꯇ ꯒꯣꯔꯃꯦꯟꯒꯤ ꯀꯩꯅꯣꯒꯤ ꯑꯃ ꯑꯣꯐꯤꯁꯤꯌꯦꯜꯒꯤ ꯑꯣꯏꯅꯗꯤ ꯁꯨꯒꯤ ꯑꯦꯛꯁꯇꯦꯟꯁꯟꯒꯤꯁꯤ ꯊꯣꯛꯑꯦ ꯍꯥꯏꯕꯁꯨꯗꯤ ꯂꯩꯇꯦ꯫ ꯑꯗꯨꯕꯨ ꯃꯣꯏꯅ ꯀꯧꯁꯤꯜꯂꯒ ꯋꯥꯔꯤ ꯁꯥꯟꯅ ꯈꯣꯠꯅꯕꯗ ꯑꯩꯈꯣꯏ ꯃꯅꯤꯄꯨꯔꯁꯤ ꯄꯤꯁ ꯂꯥꯛꯄ ꯌꯥꯅꯕꯒꯤ ꯄꯣꯂꯤꯁꯤꯁꯨ ꯑꯣꯏꯔꯝꯕ ꯌꯥꯏ꯫ ꯑꯗꯣ ꯅꯣꯏ ꯗꯤꯖꯤꯒꯅꯦꯇꯦꯗ ꯀꯦꯝꯁꯦ ꯍꯣꯡꯗꯣꯛꯑꯣ, ꯍꯣꯡꯗꯣꯛꯀꯅꯨ, ꯑꯗꯨꯒ ꯂꯧꯁꯤꯜꯂꯨ, ꯂꯧꯁꯤꯟꯒꯅꯨ ꯍꯥꯏꯕ, ꯃꯁꯤꯅꯗꯤ ꯑꯩꯈꯣꯏ ꯃꯅꯤꯄꯨꯔꯗ ꯍꯥꯏꯔꯤꯕ ꯗꯤꯖꯤꯒꯅꯦꯇꯦꯗ ꯀꯦꯝ ꯍꯧꯖꯤꯛ ꯂꯩꯔꯤꯕ ꯅꯥꯒꯥ ꯇꯥꯕ ꯑꯦꯔꯤꯌꯥꯗ ꯊꯝꯕ ꯌꯥꯏ, ꯌꯥꯗꯦ ꯍꯥꯏꯅ ꯍꯧꯖꯤꯛꯀꯤ ꯑꯃꯈꯛ ꯑꯣꯔꯒꯅꯥꯏꯖꯦꯁꯟꯁꯤ, ꯃꯁꯤ ꯑꯩꯗꯤ ꯂꯩꯕ꯭ꯔꯥ ꯂꯩꯇꯕ꯭ꯔꯥꯗꯤ ꯈꯪꯗꯦ꯫ ꯑꯗꯨꯕꯨ ꯉꯁꯤ ꯍꯣꯏ, ꯀ꯭ꯂꯦꯝꯗꯤ ꯇꯧꯔꯛꯏ꯫ ꯀ꯭ꯂꯦꯝ ꯇꯧꯔꯛꯂꯤ꯫ ꯃꯁꯤ ꯑꯣꯔꯒꯅꯥꯏꯖꯦꯁꯟ ꯀꯔꯝꯕ ꯑꯣꯔꯒꯅꯥꯏꯖꯦꯁꯟ ꯀꯔꯝꯕ ꯃꯇꯝꯗ ꯐꯣꯔꯃꯦꯁꯟ ꯇꯧꯕꯅꯣ ꯍꯥꯏꯕꯗꯨꯗꯤ ꯑꯩ ꯈꯪꯗ꯭ꯔꯦ꯫ ꯑꯗꯨꯕꯨ ꯀ꯭ꯂꯦꯝꯗꯤ ꯇꯧꯔꯦ, ꯃꯁꯤ ꯇꯧꯕ ꯌꯥꯔꯣꯏ ꯍꯥꯏꯕꯁꯦ꯫ ꯑꯗꯨꯕꯨ ꯃꯁꯤ ꯇꯧꯕ ꯌꯥꯔꯣꯏ, ꯃꯅꯤꯄꯨꯔꯗ ꯍꯧꯖꯤꯛ ꯗꯤꯖꯤꯒꯅꯦꯇꯦꯗ ꯀꯦꯝ ꯁꯥꯕ ꯁꯥꯗꯕ ꯍꯥꯏꯔꯤꯕ ꯒꯚꯔꯟꯃꯦꯟꯠ ꯑꯁꯤꯅ ꯑꯩꯈꯣꯏꯗꯤ ꯁꯨꯁꯦ ꯀꯩꯅꯣꯅꯦ, ꯑꯩꯈꯣꯏ ꯌꯥꯗ꯭ꯔꯦ ꯍꯥꯏꯅ ꯋꯤꯗ꯭ꯔꯣ ꯇꯧꯊꯣꯛꯈ꯭ꯔꯦ꯫ ꯋꯤꯗ꯭ꯔꯣ ꯇꯧꯊꯣꯛꯂꯒ ꯒꯚꯔꯟꯃꯦꯟꯠꯗ ꯍꯧꯖꯤꯛ ꯂꯩꯔꯤꯕ ꯀꯨꯀꯤꯁꯤꯡꯗ ꯑꯩꯈꯣꯏꯅ ꯗꯤꯖꯤꯒꯅꯦꯇꯦꯗ ꯀꯦꯝꯁꯦ ꯑꯩꯈꯣꯏ ꯅꯈꯣꯏ ꯈꯔ ꯍꯟꯗꯣꯛꯎ, ꯍꯟꯊꯧ ꯈꯣꯠꯂꯧ ꯍꯥꯏꯅ ꯌꯥꯝ ꯉꯥꯡ ꯂꯩꯔꯦ꯫ ꯃꯁꯤ ꯉꯥꯡꯂꯤꯕ ꯑꯁꯤꯗ ꯑꯩꯈꯣꯏꯅ ꯌꯦꯡꯕ ꯌꯥꯕ ꯑꯃꯈꯛ ꯂꯩ꯫ ꯑꯩꯈꯣꯏ ꯍꯧꯖꯤꯛ ꯐꯥꯎꯗꯤ ꯍꯥꯏꯗꯤ ꯐꯨꯠ ꯍꯤꯜꯁ ꯃꯅꯨꯡꯗ, ꯍꯧꯖꯤꯛ ꯐꯨꯠ ꯍꯤꯜꯁ ꯍꯥꯏꯁꯦ ꯑꯇꯩ ꯅꯠꯇꯦ, ꯀꯥꯡꯄꯣꯛꯄꯤ ꯗꯤꯁꯇ꯭ꯔꯤꯛ ꯃꯅꯨꯡꯅꯤ ꯁꯤꯅꯤ꯫ ꯀꯥꯡꯄꯣꯛꯄꯤ ꯗꯤꯁꯇ꯭ꯔꯤꯛ ꯃꯅꯨꯡꯁꯤꯗ ꯗꯤꯖꯤꯒꯅꯦꯇꯦꯗ, ꯒꯚꯔꯟꯃꯦꯟꯠ ꯑꯣꯐ ꯃꯅꯤꯄꯨꯔꯒꯤ ꯔꯦꯀꯣꯔꯠꯇ ꯍꯧꯖꯤꯛ ꯑꯩꯈꯣꯏꯅ ꯈꯪꯖꯅꯤꯡꯕꯗꯤ ꯗꯤꯖꯤꯒꯅꯦꯇꯦꯗ ꯀꯦꯝꯁꯤ ꯀꯌꯥ ꯂꯩꯈ꯭ꯔꯒꯦꯕ? ꯃꯣꯏꯅ ꯍꯥꯟꯅ ꯌꯥꯅꯈꯤꯕ ꯃꯇꯝꯗ ꯃꯅꯤꯄꯨꯔ ꯒꯚꯔꯟꯃꯦꯟꯠꯅ ꯌꯥꯅꯈꯤꯕ ꯗꯤꯖꯤꯒꯅꯦꯇꯦꯗ ꯀꯦꯝꯁꯤ ꯀꯌꯥ ꯊꯝꯈꯤꯕꯅꯣ? ꯑꯗꯨꯗꯒꯤ ꯍꯧꯖꯤꯛ ꯍꯥꯏꯔꯤꯕ ꯑꯁꯤ ꯍꯧꯖꯤꯛꯀꯤ ꯐꯨꯠ ꯍꯤꯜꯁ ꯑꯦꯔꯤꯌꯥꯁꯤꯗ ꯆꯟꯕ꯭ꯔꯥ ꯆꯟꯗꯕ꯭ꯔꯥ? ꯂꯥꯞ ꯃꯔꯦꯕ ꯆꯨꯔꯥꯆꯥꯟꯄꯨꯔ ꯈꯛꯇ ꯗꯤꯖꯤꯒꯅꯦꯇꯦꯗ ꯀꯦꯝ ꯂꯩꯕ꯭ꯔꯥ, ꯅꯠꯇ꯭ꯔꯒ ꯀꯥꯡꯄꯣꯛꯄꯤꯗ ꯂꯩꯕ꯭ꯔꯥ, ꯅꯠꯇ꯭ꯔꯒꯅ ꯁꯥꯏꯀꯨꯟꯗ ꯂꯩꯕ꯭ꯔꯥ, ꯑꯗꯨꯒ ꯆꯥꯟꯗꯦꯜꯗ ꯂꯩꯕ꯭ꯔꯥ? ꯑꯁꯤꯒꯤ ꯐꯨꯠ ꯍꯤꯜꯁ ꯃꯅꯨꯡꯁꯤꯗ ꯗꯤꯖꯤꯒꯅꯦꯇꯦꯗ ꯀꯦꯝꯁꯦ ꯀꯌꯥ ꯂꯩꯒꯦ? ꯃꯣꯏ ꯂꯧꯊꯣꯛꯄ, ꯑꯁꯤ ꯅꯠꯇꯦ ꯑꯩꯈꯣꯏꯅ ꯑꯗꯨ ꯂꯧꯊꯣꯛꯄ ꯂꯧꯊꯣꯛꯇꯕꯗꯨ ꯅꯠꯇꯦ ꯑꯩꯈꯣꯏꯅ ꯎꯖꯒꯗꯕꯗꯤ꯫ ꯃꯔꯨꯑꯣꯏꯅ ꯃꯁꯤ ꯄꯤꯁ ꯂꯥꯛꯍꯟꯅꯕꯒꯤꯗꯃꯛ ꯇꯧꯔꯛꯄ ꯃꯇꯝꯁꯤꯗ ꯍꯧꯖꯤꯛꯀꯤ ꯅꯥꯒꯥꯁꯤꯡꯒꯤ ꯍꯧꯖꯤꯛꯀꯤ ꯀꯩꯅꯣꯒꯤ Foothills Naga Coordinating Committee ꯍꯥꯏ, ꯃꯁꯤꯅ ꯀ꯭ꯂꯦꯝ ꯇꯧꯔꯤꯕ ꯑꯁꯤ ꯑꯃꯔꯣꯝꯗꯕꯨꯗꯤ ꯃꯁꯤ ꯑꯩꯈꯣꯏꯒꯤ, ꯃꯈꯣꯏꯅ ꯍꯥꯏꯐꯝ ꯊꯣꯛꯏ ꯊꯣꯛꯇꯦ ꯍꯥꯏꯕꯁꯦ ꯂꯩꯔꯤꯕ ꯁꯔꯥꯎꯟꯗꯤꯡꯗ ꯍꯧꯖꯤꯛ ꯍꯧꯖꯤꯛ ꯂꯩꯔꯤꯕꯁꯤꯡꯁꯦ ꯂꯩꯍꯜꯂꯤꯕ꯭ꯔꯥ? ꯑꯗꯨꯑꯣꯏꯗꯤ ꯑꯅꯧꯕ ꯂꯩꯍꯟꯕ ꯌꯥꯗꯦ ꯍꯥꯏꯁꯦ ꯍꯧꯖꯤꯛ ꯂꯩꯗꯅ ꯂꯩꯔꯤꯁꯤꯗꯤ ꯀꯝꯗꯧꯕ? ꯍꯧꯖꯤꯛ ꯐꯨꯠ ꯍꯤꯜꯁꯇ ꯍꯧꯖꯤꯛ ꯑꯗꯨꯒꯤꯅꯦꯕ ꯉꯁꯤꯃꯛ ꯀꯥꯞꯅꯔꯤꯗꯨꯁꯨ꯫ ꯀꯥꯞꯁꯤꯜꯂꯛꯄ꯫ ꯀꯥꯞꯁꯤꯜꯂꯛꯄꯁꯦ ꯑꯁꯤꯅꯦꯕ꯫ ꯑꯗꯨꯑꯣꯏꯗꯤ ꯍꯥꯏꯔꯤꯕ ꯀ꯭ꯂꯦꯝ ꯇꯧꯔꯤꯕ ꯍꯧꯖꯤꯛꯀꯤ ꯑꯣꯔꯒꯅꯥꯏꯖꯦꯁꯟꯁꯤꯅ ꯃꯅꯤꯄꯨꯔ, ꯍꯧꯖꯤꯛꯀꯤ ꯐꯨꯠ ꯍꯤꯜꯁꯇ ꯂꯩꯔꯤꯕ ꯀꯨꯀꯤꯒꯤ ꯗꯤꯖꯤꯒꯅꯦꯇꯦꯗ ꯀꯦꯝꯅꯦꯅ ꯑꯃꯨꯛ ꯀꯦꯝ ꯃꯆꯥ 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 ꯂꯩꯔꯤꯁꯤꯡꯁꯦ, ꯃꯁꯤꯗꯤ ꯂꯩꯕ ꯌꯥꯏ, ꯑꯅꯧꯕ ꯍꯥꯞꯄ ꯌꯥꯗꯦ, ꯃꯁꯤꯗꯤ ꯍꯦꯟꯒꯠꯄ ꯌꯥꯗꯦ ꯍꯥꯏꯕ꯭ꯔꯥ? ꯀ꯭ꯂꯤꯌꯥꯔ ꯀꯠ ꯑꯃ ꯑꯣꯏꯕ ꯑꯃ ꯍꯥꯏꯕ ꯑꯃ ꯆꯪꯉꯦꯕ꯫ ꯍꯧꯖꯤꯛ ꯂꯩꯔꯤꯕ ꯑꯩꯈꯣꯏꯒꯤ ꯅꯥꯒꯥ ꯑꯦꯔꯤꯌꯥꯅꯤ ꯀ꯭ꯂꯦꯝ ꯇꯧꯔꯤꯕ ꯁꯗꯔ ꯍꯤꯜ ꯑꯁꯤ ꯃꯅꯨꯡ ꯑꯁꯤꯗ ꯀꯥꯡꯄꯣꯛꯄꯤ ꯗꯤꯁꯇ꯭ꯔꯤꯛ ꯍꯥꯏꯔꯤꯕ ꯑꯁꯤꯗ ꯑꯩꯈꯣꯏꯅ ꯍꯧꯖꯤꯛ ꯂꯩꯔꯤꯕ ꯒꯣꯔꯃꯦꯟꯅ ꯋꯤꯗ꯭ꯔꯣ ꯇꯧꯊꯣꯛꯑꯦ, ꯇꯧꯊꯣꯛꯇꯦ ꯍꯥꯏꯅ ꯂꯩꯔꯤꯕ ꯗꯤꯖꯤꯒꯅꯦꯇꯦꯗ ꯀꯦꯝꯁꯨ ꯆꯞ ꯆꯥꯕ ꯑꯩꯗꯤ ꯒꯣꯔꯃꯦꯟꯒꯤ ꯂꯤꯁꯇ ꯀꯌꯥ ꯂꯩꯒꯦ ꯍꯥꯏꯕꯗꯨꯗꯤ ꯑꯩ ꯈꯪꯗ꯭ꯔꯦ꯫ ꯑꯗꯨꯒ ꯀꯩꯒꯨꯝꯕ ꯂꯩꯔꯝꯕ ꯇꯥꯔꯒꯗꯤ, ꯐꯨꯠ ꯍꯤꯜꯁ ꯃꯅꯨꯡꯁꯤꯗ ꯂꯩꯔꯝꯕ ꯇꯥꯔꯒꯗꯤ, ꯍꯧꯖꯤꯛ ꯃꯗꯨꯗꯤ, ꯃꯗꯨ ꯂꯩꯁꯅꯨ, ꯑꯇꯣꯞꯄ ꯑꯃ ꯂꯩꯕ ꯌꯥꯔꯣꯏ ꯍꯥꯏꯕ꯭ꯔꯥ ꯃꯣꯏꯅ ꯀ꯭ꯂꯦꯝ ꯇꯧꯔꯤꯁꯦ? ꯀ꯭ꯂꯤꯌꯥꯔ ꯀꯠ ꯑꯃꯈꯛ ꯗꯔꯀꯥꯔ ꯑꯣꯏꯌꯦꯕ꯫ ꯑꯗꯨꯅ ꯍꯧꯖꯤꯛ ꯂꯩꯔꯤꯕꯁꯤꯡꯁꯤ ꯂꯧꯊꯣꯛꯄꯤꯌꯨ ꯍꯥꯏꯕ ꯑꯃ, ꯍꯧꯖꯤꯛ ꯇꯧꯔꯤꯕ ꯀꯦꯝ ꯃꯆꯥ ꯃꯆꯥ ꯂꯩꯔꯤꯕ ꯍꯧꯖꯤꯛꯀꯤ ꯀꯩꯅꯣꯒꯤ ꯕꯐꯔ ꯖꯣꯟꯅꯦ ꯀꯥꯏꯅ ꯂꯩꯔꯤꯕ ꯀꯥꯡꯄꯣꯛꯄꯤ ꯗꯤꯁꯇ꯭ꯔꯤꯛꯇ ꯂꯩꯔꯤꯕ ꯃꯆꯥ ꯃꯆꯥ ꯌꯥꯝ ꯂꯩꯔꯤꯕ ꯇꯦꯔꯣꯔꯤꯁ ꯐ꯭ꯔꯤ ꯃꯨꯚꯃꯦꯟ ꯇꯧꯔꯤꯕ꯫ ꯑꯗꯨꯅ ꯃꯁꯤ ꯐ꯭ꯔꯤ ꯃꯨꯚꯃꯦꯟ ꯇꯧꯔꯤꯁꯤ ꯀꯔꯝꯕ ꯗꯤꯖꯤꯒꯅꯦꯇꯦꯗ ꯀꯦꯝꯗꯒꯤꯅꯣ? ꯑꯩꯈꯣꯏ ꯂꯩꯔꯤꯕꯒꯤ ꯑꯆꯧꯕ designated camp, government of ꯏꯟꯗꯤꯌꯥꯒ government of ꯃꯅꯤꯄꯨꯔꯒ ꯌꯥꯅꯈꯤꯕ ꯀꯦꯝꯁꯤ ꯀꯌꯥꯅꯣ? ꯃꯣꯏ ꯀꯦꯝ ꯀꯌꯥ ꯍꯥꯡꯅꯕꯒꯤ ꯑꯦꯒ꯭ꯔꯤꯃꯦꯟ ꯌꯥꯎꯅꯈꯤꯒꯦ? ꯃꯗꯨꯗꯒꯤ ꯍꯦꯟꯗꯣꯛꯂꯒ ꯑꯣꯄꯔꯦꯁꯟ ꯑꯦꯔꯤꯌꯥꯁꯦ ꯌꯥꯝꯁꯤꯜꯂꯛꯄ, ꯑꯗꯨꯒ ꯑꯣꯄꯔꯦꯁꯟ ꯑꯦꯔꯤꯌꯥꯁꯦ ꯍꯧꯖꯤꯛꯀꯤ ꯐꯨꯠ ꯍꯤꯜꯁꯇ ꯑꯣꯄꯔꯦꯠ ꯇꯧꯔꯛꯄ, ꯑꯗꯨꯒ ꯃꯣꯏ ꯀꯦꯝꯁꯤꯅ ꯀꯌꯥꯅꯣ ꯍꯥꯏꯕꯗꯨꯁꯨ ꯑꯃ ꯗꯔꯀꯥꯔ ꯑꯣꯏ꯫ ꯑꯗꯨꯒ ꯃꯁꯤꯁꯦ ꯏꯁꯨ ꯑꯁꯤꯗ ꯑꯩꯅ ꯁꯨꯝ ꯊꯝꯖꯅꯤꯡꯕꯗꯤ, ꯍꯧꯖꯤꯛ ꯀꯨꯀꯤꯁꯤꯡꯒꯤ ꯁꯨ ꯍꯥꯏꯅ ꯂꯥꯛꯂꯤꯁꯦ, ꯃꯁꯤꯗ ꯑꯩ ꯈꯤꯇꯪ ꯊꯝꯖꯒꯦꯕ꯫ ꯍꯧꯖꯤꯛ ꯁꯗꯔ ꯍꯤꯜ ꯃꯇꯥꯡ ꯂꯥꯛꯄꯒꯤꯀꯣ, ꯐꯨꯠ ꯍꯤꯜꯁꯁꯦ ꯁꯗꯔ ꯍꯤꯜ ꯀꯥꯡꯄꯣꯛꯄꯤ ꯗꯤꯁꯇ꯭ꯔꯤꯛꯅꯤ꯫ ꯃꯁꯤ ꯀꯥꯡꯄꯣꯛꯄꯤ ꯑꯁꯤꯗ ꯑꯩꯈꯣꯏꯅ, ꯑꯩꯈꯣꯏꯒꯤ ꯃꯇꯝ ꯃꯇꯝꯒꯤ ꯑꯩꯈꯣꯏꯒꯤ ꯀꯨꯀꯤꯁꯤꯡꯁꯤꯅ ꯍꯧꯖꯤꯛ ꯆꯪꯁꯤꯜꯂꯛꯂꯤꯕ ꯑꯁꯤ ꯑꯩ ꯐꯥꯔꯁ ꯔꯥꯎꯟꯗ ꯑꯗꯨꯝ ꯊꯝꯖꯈ꯭ꯔꯒꯦ꯫ ꯀꯨꯀꯤꯁꯤꯡꯅ ꯆꯪꯁꯤꯜꯂꯛꯂꯤꯕꯁꯤ ꯃꯈꯣꯏꯅ ꯑꯩꯈꯣꯏꯗ ꯂꯩꯔꯤꯕ ꯀꯃꯥꯏꯅ ꯆꯪꯉꯛꯈꯤꯒꯦ ꯍꯥꯏꯕꯁꯤ ꯑꯩꯈꯣꯏ ꯃꯌꯥꯝꯅ ꯗꯤꯁꯀꯁꯟ ꯇꯧꯔꯒ, ꯑꯗꯨ ꯑꯩꯈꯣꯏ ꯃꯌꯥꯝ ꯈꯪꯃꯤꯟꯅꯕ ꯑꯃ ꯆꯪꯉꯦꯕ꯫ ꯑꯩꯈꯣꯏ ꯃꯅꯤꯄꯨꯔ ꯂꯩꯔꯤꯕ ꯀꯨꯀꯤꯁꯤꯡ ꯆꯪꯂꯛꯏꯁꯦ ꯀꯃꯥꯏꯅ ꯆꯪꯂꯛꯈꯤꯒꯦ ꯍꯥꯏꯕꯗꯣ, ꯀꯅꯥꯅ ꯄꯨꯁꯤꯜꯂꯛꯈꯤꯒꯦ, ꯀꯝꯗꯧꯅ ꯂꯩꯍꯟꯕꯅꯣ ꯍꯥꯏꯕꯁꯤ ꯑꯃꯈꯛ ꯈꯪꯃꯤꯟꯅꯁꯦꯕ꯫ ꯃꯇꯝ ꯑꯃꯗ ꯑꯩꯈꯣꯏꯒꯤ ꯕ꯭ꯔꯤꯇꯤꯁꯅ ꯆꯪꯗ꯭ꯔꯤꯉꯩꯒꯤ ꯃꯃꯥꯡꯗ, ꯕ꯭ꯔꯤꯇꯤꯁꯅ ꯆꯪꯂꯛꯇ꯭ꯔꯤꯉꯩꯒꯤ ꯃꯃꯥꯡ ꯑꯁꯤꯗ ꯑꯩꯈꯣꯏꯒꯤ ꯅꯤꯡꯊꯧ ꯆꯟꯗ꯭ꯔꯀꯤꯔꯇꯤ ꯃꯇꯝꯗ ꯑꯁꯤꯒꯤ ꯃꯔꯛꯀꯤ ꯃꯇꯝꯁꯤꯗ ꯀꯨꯀꯤꯁꯤꯡꯁꯤ ꯑꯩꯈꯣꯏ ꯃꯣꯏꯅ ꯄꯨꯁꯤꯜꯂꯛꯑꯦ, ꯄꯨꯁꯤꯜꯂ ꯂꯩꯍꯜꯂꯦ꯫ ꯄꯨꯁꯤꯜꯂ ꯂꯩꯍꯜꯂꯕ ꯃꯇꯝꯁꯤꯗ ꯀꯃꯥꯏꯅ ꯇꯧꯏ? ꯄꯨꯁꯤꯜꯂ ꯃꯤꯁꯤ ꯀꯗꯥꯏꯗ ꯊꯝꯃꯤ ꯍꯥꯏꯕ ꯃꯇꯝꯗ ꯆꯤꯡꯗ ꯊꯝꯃꯤ꯫ ꯀꯃꯥꯏꯅ ꯃꯅꯤꯄꯨꯔꯒꯤ ꯏꯟꯗꯤꯖꯤꯅꯁ ꯑꯣꯏꯔꯤꯕ ꯑꯩꯈꯣꯏ ꯂꯩꯔꯤꯕ ꯇ꯭ꯔꯥꯏꯕꯁꯤꯡ ꯈꯔ ꯀꯣ, ꯑꯁꯤꯕꯨ ꯆꯦꯛ ꯇꯧꯅꯕꯒꯤꯗꯃꯛ ꯈꯛꯇ ꯍꯥꯏꯔꯤꯕ ꯃꯇꯝ ꯑꯗꯨꯒꯤ ꯄꯨꯁꯤꯜꯂꯛꯄ ꯀꯨꯀꯤꯁꯤꯡꯁꯤ ꯄꯟ ꯉꯥꯛꯄ ꯑꯣꯏꯅ ꯁꯨꯝ ꯂꯩꯍꯜꯂꯦꯕ꯫ ꯂꯩꯍꯜꯂꯦ꯫ ꯑꯗꯨ ꯂꯩꯍꯜꯂꯨꯕꯗꯨ ꯃꯣꯏ ꯁꯤꯖꯤꯟꯅꯕꯅꯣ, ꯆꯪꯂꯛꯏꯗꯣ ꯀꯩꯒꯤ ꯆꯪꯍꯟꯕꯅꯣ, ꯀꯝꯗꯧꯕꯅꯣ ꯍꯥꯏꯅ ꯍꯧꯖꯤꯛ ꯑꯗꯨ ꯃꯇꯝꯗ ꯆꯪꯂꯛꯏꯕ ꯃꯌꯥꯝ ꯑꯗꯨꯗ ꯑꯩꯈꯣꯏꯅ ꯌꯦꯡꯕ ꯃꯇꯝꯗ, ꯑꯩꯅ ꯗꯤꯇꯦꯜꯗꯤ ꯍꯥꯏꯔꯔꯣꯏꯒꯦ, ꯑꯁꯤꯒꯨꯝꯕ ꯆꯪꯂꯛꯄ ꯃꯇꯝꯁꯤꯗꯗꯤ ꯄꯨꯁꯤꯜꯂꯦ꯫ ꯍꯧꯖꯤꯛꯇꯤ ꯄꯨꯁꯤꯜꯂꯨꯔꯕꯅꯤꯅ ꯍꯧꯖꯤꯛꯇꯤ ꯃꯤ ꯈꯔ ꯌꯥꯝꯁꯜꯂꯛꯑꯦ꯫ ꯇꯥꯡꯀꯛ ꯑꯅꯤ, ꯑꯍꯨꯝꯈꯛ ꯑꯩ ꯍꯥꯏꯒꯦ꯫ ꯑꯁꯨꯃꯥꯏꯅ ꯂꯥꯛꯄ ꯑꯃ꯫ ꯑꯅꯤꯁꯨꯕꯗꯅ ꯀꯃꯥꯏꯅ ꯇꯧꯒꯦ ꯍꯥꯏꯕ ꯃꯇꯝꯗ, ꯕ꯭ꯔꯤꯇꯤꯁ ꯑꯃꯨꯛ ꯂꯥꯛꯄ ꯃꯇꯝꯗꯁꯨ ꯕ꯭ꯔꯤꯇꯤꯁꯁꯨ ꯃꯈꯣꯏꯕꯨ ꯁꯤꯖꯤꯟꯅꯔꯛꯑꯦ꯫ ꯑꯩꯈꯣꯏ ꯃꯇꯝ ꯑꯗꯨꯒ ꯅꯤꯡꯊꯧꯅ ꯑꯇꯣꯞꯄ ꯐꯣꯔꯦꯅꯔ ꯃꯌꯥꯝ ꯀꯧꯁꯤꯜꯂꯒ ꯑꯩꯈꯣꯏꯒꯤ ꯀꯝꯃ꯭ꯌꯨꯅꯤꯇꯤ ꯑꯃꯈꯛꯄꯨ ꯆꯦꯛ ꯇꯧꯅꯕꯅꯤ ꯍꯥꯏꯅ ꯊꯝꯖꯤꯜꯂꯝꯕ ꯀꯨꯀꯤꯁꯤꯡ꯫ ꯑꯗꯨꯒ ꯕ꯭ꯔꯤꯇꯤꯁ ꯑꯃꯨꯛ ꯂꯥꯛꯁꯨ ꯃꯗꯨꯁꯨ ꯑꯃꯨꯛꯀ ꯀꯩꯅꯣ, ꯀꯝꯃ꯭ꯌꯨꯅꯤꯇꯤ ꯈꯔꯕꯨ ꯆꯦꯛ ꯇꯧꯅꯕꯅꯦꯅ ꯀꯨꯀꯤꯁꯤꯡꯗ ꯑꯗꯨꯝ ꯊꯧꯗꯥꯅꯕꯒ ꯁꯤꯖꯤꯟꯅꯅꯕ ꯅꯣꯡꯃꯩ ꯄꯤꯔꯒ ꯇꯧꯕ ꯈꯣꯠꯄ ꯂꯣꯏꯅꯃꯛ ꯍꯤꯁꯇ꯭ꯔꯤꯅ ꯄ꯭ꯔꯨꯐꯅꯤ꯫ ꯃꯁꯤ ꯃꯥꯏꯅ ꯂꯥꯛꯄ ꯃꯇꯝꯁꯤꯗ, ꯑꯁꯤꯅ ꯑꯅꯤꯁꯨꯕ, ꯕ꯭ꯔꯤꯇꯤꯁ ꯃꯇꯝꯁꯤꯅ ꯑꯅꯤꯁꯨꯕ ꯄ꯭ꯔꯨꯐꯅꯤ꯫ ꯑꯗꯣ ꯑꯍꯨꯝꯁꯨꯕꯗꯅ ꯀꯃꯥꯏꯅ ꯇꯧꯒꯦꯕꯨ, 1993, 1993ꯗꯁꯨ ꯑꯩꯈꯣꯏꯒꯤ, ꯑꯗꯨꯁꯨ ꯍꯥꯏꯔꯤꯕ ꯒꯚꯔꯟꯃꯦꯟꯠꯃꯛꯅ ꯁꯪꯁꯊꯥꯟ ꯑꯅꯤꯈꯛꯀꯤ ꯑꯦꯄ꯭ꯔꯨꯚꯦꯜ, ꯒꯚꯔꯟꯃꯦꯟꯠꯒ, ꯁ꯭ꯇꯦꯠ ꯒꯚꯔꯟꯃꯦꯟꯠ, ꯁꯦꯟꯇ꯭ꯔꯦꯜ ꯒꯚꯔꯟꯃꯦꯟꯠꯅ ꯑꯦꯄ꯭ꯔꯨꯚ ꯇꯧꯔꯒ ꯃꯈꯣꯏꯒꯤ ꯁꯪꯁꯊꯥꯟ ꯑꯅꯤꯈꯛ ꯂꯤꯡꯈꯠꯈꯤ꯫ ꯁꯦꯟꯇꯔꯗꯒꯤꯁꯨ ꯄꯩꯁꯥ ꯂꯧꯕꯤꯈꯤ, ꯑꯗꯨꯒ ꯃꯈꯣꯏꯒꯤꯁꯨ ꯈꯨꯠꯁꯨ ꯈꯨꯠꯁꯥꯏ ꯄꯤꯈꯤ꯫ ꯑꯗꯨꯃꯁꯨ, ꯑꯗꯨꯁꯨ ꯀꯅꯥꯅꯣ? ꯐꯣꯔꯦꯟꯗꯒꯤ ꯂꯥꯛꯄ ꯃꯤꯁꯤꯡꯕꯨ ꯑꯦꯄ꯭ꯔꯨꯚ ꯇꯧꯔ ꯇꯧꯈꯤ꯫ ꯑꯗꯨꯒ ꯃꯔꯤꯁꯨꯕꯗ ꯀꯃꯥꯏꯅ ꯇꯧꯈꯤ? ꯀꯃꯥꯏꯅ ꯂꯩꯔꯛꯄꯅꯣ ꯑꯩ ꯇꯥꯛꯀꯦ ꯇꯧꯕꯅꯤꯗ꯫ ꯑꯗꯨꯒ ꯐꯨꯠ ꯍꯤꯜꯁ ꯃꯌꯥꯝꯁꯤꯗ, ꯑꯗꯨꯒ ꯍꯧꯖꯤꯛ ꯂꯩꯔꯤꯕ ꯁꯗꯔ ꯍꯤꯜ ꯍꯥꯏꯔꯤꯕ ꯑꯁꯤꯁꯨ, ꯁꯗꯔ ꯍꯤꯜ ꯍꯥꯏꯔꯤꯕ ꯑꯁꯤꯗ ꯃꯔꯤ ꯆꯪꯕ ꯑꯣꯇꯣꯅꯣꯃꯁ ꯗꯤꯁꯇ꯭ꯔꯤꯛ ꯀꯥꯎꯟꯁꯤꯜ ꯍꯥꯏꯅ ꯃꯇꯝ ꯑꯃꯗ ꯑꯩꯈꯣꯏꯒꯤ 1972 ꯁ꯭ꯋꯥꯏꯗ North District, South District, East District, West District ꯍꯥꯏꯅ ꯂꯥꯎꯊꯣꯛꯄ ꯃꯇꯝꯗ, ꯃꯗꯨ ꯃꯇꯝꯗ ꯄꯥꯎꯀꯥꯏ ꯍꯥꯎꯀꯤꯞ ꯍꯥꯏꯕ MP ꯑꯃ ꯂꯩ꯫ ꯃꯗꯨ ꯃꯇꯝꯗ ꯂꯥꯎꯊꯣꯛꯄ ꯃꯇꯝ ꯑꯗꯨꯗ ꯀꯩꯒꯤꯗꯃꯛꯇ ꯃꯗꯨ ꯅꯠꯇꯕ ꯑꯇꯣꯞꯄ ꯑꯃ ꯌꯥꯎꯁꯤꯜꯂꯛꯄ, ꯑꯗꯨꯅ ꯍꯧꯖꯤꯛꯀꯤ Sadar Hill Autonomous District Council ꯍꯥꯏꯅ ꯑꯃꯒ ꯌꯥꯎꯁꯤꯜꯂꯛꯑꯦꯕ꯫ ꯃꯗꯨ ꯃꯇꯝꯗꯗꯤ ꯀꯩꯒꯤꯗꯃꯛꯇ ꯑꯩꯈꯣꯏꯅ ꯂꯩꯔꯤꯕ ꯃꯅꯤꯄꯨꯔ ꯄ꯭ꯔꯖꯥꯁꯤꯡꯁꯤꯅ ꯀꯩꯒꯤꯗꯃꯛ ꯑꯣꯄꯣꯖ ꯇꯧꯗꯕꯅꯣꯕ? ꯃꯗꯨꯒꯤ ꯃꯐꯝ ꯑꯃꯁꯨ ꯑꯗꯨꯁꯨ ꯄꯤꯊꯣꯛꯈ꯭ꯔꯦꯕ ꯑꯃꯨꯛꯀ꯫ ꯄꯤꯊꯣꯛꯈ꯭ꯔꯦ꯫ ꯑꯗꯨ ꯃꯇꯨꯡꯗ ꯍꯧꯖꯤꯛ 1993ꯗ ꯍꯧꯖꯤꯛ ꯁꯪꯁꯊꯥꯟ ꯁꯦꯝꯃꯦ, ꯄ꯭ꯂꯁ ꯑꯗꯨ ꯃꯇꯝꯗ ꯑꯩꯈꯣꯏ ꯑꯗꯨ ꯑꯣꯏꯔꯗꯤ ꯃꯁꯤ ꯐꯨꯠ ꯍꯤꯜꯁꯇ ꯍꯧꯖꯤꯛ ꯐꯣꯔꯦꯅꯔ ꯃꯌꯥꯝ ꯆꯪꯅꯕꯒꯤ ꯀꯅꯥꯅ ꯑꯌꯥꯕ ꯄꯤ? ꯀꯅꯥꯅ ꯑꯌꯥꯕ ꯄꯤꯒꯦꯕ? ꯑꯩꯈꯣꯏꯒꯤ ꯃꯇꯝ ꯑꯗꯨꯗ ꯄꯨꯔꯤꯕ ꯒꯚꯔꯟꯃꯦꯟꯠꯁꯤꯡꯁꯤꯅ ꯍꯥꯏꯔꯤꯕ ꯐꯨꯠ ꯍꯤꯜꯁ ꯍꯧꯖꯤꯛ ꯂꯩꯔꯤꯕ ꯑꯁꯤꯗ ꯀꯨꯀꯤꯁꯤꯡꯁꯤ, ꯐꯣꯔꯦꯅꯔꯁꯤꯡꯁꯤ ꯑꯇꯣꯞꯄꯗꯒꯤ ꯆꯪꯁꯤꯜꯂꯛꯄ ꯃꯌꯥꯝ ꯑꯁꯤ ꯆꯪꯕ ꯂꯩꯕ, ꯌꯨꯝ ꯁꯥꯕ ꯈꯣꯠꯄ ꯂꯣꯏꯅꯃꯛ ꯑꯁꯤꯒꯨꯝꯕ ꯃꯌꯥꯝ ꯂꯩꯔꯤꯕ ꯃꯌꯥꯝꯁꯤ ꯆꯪꯁꯤꯜꯂꯛꯄ, ꯏꯂꯤꯒꯦꯜ ꯆꯪꯂꯛꯄ ꯃꯌꯥꯝ ꯑꯁꯤꯕꯨ ꯀꯃꯥꯏꯅ ꯆꯪꯍꯜꯂꯤꯕꯅꯣ? ꯒꯚꯔꯟꯃꯦꯟꯠꯅ ꯑꯌꯥꯕ ꯑꯟꯗꯔꯁꯇꯦꯟꯗꯤꯡꯗ ꯆꯪꯍꯜꯂ ꯂꯩꯍꯜꯂꯦ꯫ ꯑꯗꯨꯒ ꯃꯗꯨ ꯃꯇꯨꯡꯗ ꯑꯃꯨꯛꯀ ꯒꯚꯔꯟꯃꯦꯟꯠꯅ ꯑꯃꯨꯛꯀ ꯍꯥꯏꯔꯤꯕ ꯂꯩꯔꯤꯕ ꯏꯂꯤꯒꯦꯜꯁ ꯑꯣꯏꯅ ꯆꯪꯂꯛꯄ ꯈꯨꯟꯗꯥꯔꯤꯕ ꯑꯥꯎꯠꯁꯥꯏꯗꯒꯤ ꯆꯪꯂꯛꯄ ꯃꯌꯥꯝ ꯑꯁꯤꯕꯨ ꯍꯥꯏꯔꯤꯕ ꯍꯧꯖꯤꯛꯅ ꯀꯥꯡꯄꯣꯛꯄꯤ ꯗꯤꯁꯇ꯭ꯔꯤꯛ ꯃꯅꯨꯡ ꯑꯁꯤꯗ ꯂꯩꯕꯁꯤꯕꯨ ꯑꯃꯨꯛꯀ ꯔꯦꯟꯠ ꯔꯤꯀꯣꯒꯅꯤꯁꯟ ꯂꯣꯏꯅ ꯄꯤꯕꯤꯔꯦ꯫ ꯀꯅꯥꯅ ꯄꯤꯕꯤ? ꯃꯗꯨꯒꯤ ꯃꯇꯝ ꯑꯗꯨꯒꯤ ꯒꯚꯔꯟꯃꯦꯟꯠꯅ ꯄꯤꯕꯤ꯫ ꯑꯗꯨ ꯑꯣꯏꯔꯒꯗꯤ ꯀꯅꯥꯒꯤ ꯃꯔꯥꯜꯅꯣ? ꯑꯇꯣꯞꯄꯗꯒꯤ ꯄꯨꯁꯤꯜꯂꯛꯂꯤꯕ ꯀꯨꯀꯤꯅꯤ ꯑꯃꯅꯤ ꯍꯥꯏꯅ ꯍꯧꯖꯤꯛ ꯇꯧꯔꯤꯕ ꯄꯨꯝꯅꯃꯛ ꯐꯣꯔꯦꯟꯗꯒꯤ, ꯐꯣꯔꯦꯅꯔꯅꯤ ꯍꯥꯏꯔꯤꯕ ꯄꯨꯝꯅꯃꯛ ꯑꯁꯤ ꯀꯅꯥꯅ ꯄꯨꯁꯤꯜꯂꯛꯂꯤꯒꯦꯕ? ꯃꯈꯣꯏ ꯃꯊꯟꯇ ꯆꯪꯂꯛꯏꯔꯥ, ꯑꯩꯈꯣꯏꯅ ꯄꯨꯁꯤꯜꯂꯛꯂꯤꯔꯥ? ꯑꯩꯅ ꯄꯥꯝꯕꯗꯤ ꯑꯁꯤ ꯑꯩꯈꯣꯏꯅ ꯄꯨꯁꯤꯜꯂꯛꯄꯅꯤ ꯍꯥꯏꯅ ꯑꯩ ꯊꯝꯖꯅꯤꯡꯉꯦꯕ꯫ ꯍꯣꯏ꯫ ꯑꯗꯨ ꯃꯗꯨ ꯊꯝꯖꯤꯜꯂꯨꯕꯗꯒꯤ ꯍꯧꯖꯤꯛꯇꯤ ꯀꯩꯗꯧꯔꯦ? ꯃꯇꯝ ꯑꯗꯨꯗꯒꯤ ꯑꯣꯇꯣꯅꯣꯃꯁ ꯗꯤꯁꯇ꯭ꯔꯤꯛ ꯀꯥꯎꯟꯁꯤꯜ ꯍꯥꯏꯔꯤꯕꯗꯨ, ꯁꯗꯔ ꯍꯤꯜꯒ ꯍꯥꯏꯔꯤꯕꯗꯨ ꯍꯧꯖꯤꯛ ꯗꯤꯁꯇ꯭ꯔꯤꯛ ꯑꯣꯟꯊꯣꯛꯈ꯭ꯔꯦ꯫ ꯗꯤꯁꯇ꯭ꯔꯤꯛ ꯑꯣꯟꯊꯣꯛꯂꯕꯅꯤꯅ, ꯑꯗꯨꯅ ꯃꯁꯤꯒꯨꯝꯕ ꯂꯥꯛꯄꯁꯤ ꯀꯩꯒꯤꯅꯣꯕ? ꯑꯩꯈꯣꯏ ꯃꯨꯟꯅ ꯈꯪ, ꯑꯩ ꯐꯥꯔꯁ ꯔꯥꯎꯟꯗ ꯑꯁꯤ ꯈꯤꯇꯪ ꯍꯥꯏꯔꯝꯃꯒ ꯂꯣꯏꯒꯦ꯫ ꯑꯁꯤꯒꯤ ꯐꯦꯛꯇꯔꯁꯤꯡꯁꯤ ꯍꯧꯖꯤꯛ ꯂꯩꯔꯤꯕ ꯅꯥꯒꯥꯁꯤꯡꯒꯤ ꯂꯩꯍꯜꯂꯝꯕꯒꯤ, ꯅꯠꯇ꯭ꯔꯒ ꯅꯥꯒꯥꯁꯤꯡꯅ ꯀꯧꯁꯤꯜꯂꯒ ꯂꯩꯍꯜꯂꯤꯕ꯭ꯔꯥ, ꯅꯠꯇ꯭ꯔꯒ ꯑꯩꯈꯣꯏꯒꯤ ꯑꯇꯣꯞꯄ ꯀꯝꯃ꯭ꯌꯨꯅꯤꯇꯤ ꯃꯦꯖꯣꯔꯤꯇꯤꯅ ꯀꯧꯁꯤꯜꯂꯒ ꯂꯩꯍꯜꯂꯛꯏꯕ꯭ꯔꯥ ꯍꯥꯏꯕꯗꯨꯁꯨ ꯑꯃꯨꯛ ꯆꯪꯉꯦꯕꯀꯣ꯫ ꯑꯗꯨ ꯈꯪꯗ꯭ꯔꯒ ꯀꯅꯥꯕꯨ ꯆꯩꯒꯗꯕꯅꯣ? ꯃꯊꯟꯇ ꯆꯪꯂꯛꯄ꯭ꯔꯥ, ꯀꯨꯀꯤꯁꯤꯕꯨ ꯃꯊꯟꯇ ꯆꯪꯂꯛꯄ꯭ꯔꯥ ꯍꯥꯏꯕ, ꯃꯊꯟꯇ ꯆꯪꯂꯛꯄ ꯑꯃꯐꯥꯎ ꯌꯥꯎꯗꯦ꯫ ꯃꯇꯝ ꯃꯇꯝꯗꯨꯒꯤ ꯄꯨꯁꯤꯜꯂꯛꯄꯅꯤ꯫ ꯑꯗꯨꯅ ꯍꯧꯖꯤꯛ ꯂꯦꯇꯦꯁ ꯃꯁꯤ ꯍꯥꯏꯔꯛꯄꯗ ꯃꯇꯝꯗ ꯑꯩꯈꯣꯏ ꯍꯟꯗꯛ 2021ꯒꯤ, 22ꯗꯔ ꯑꯩꯈꯣꯏ ꯑꯦꯁꯦꯝꯕ꯭ꯂꯤ ꯏꯂꯦꯛꯁꯟꯗꯣ, 22ꯒꯤ ꯑꯦꯁꯦꯝꯕ꯭ꯂꯤ ꯏꯂꯦꯛꯁꯟꯗ ꯃꯃꯥꯡꯗ ꯑꯗꯨ ꯊꯥ ꯑꯃꯈꯛ ꯋꯥꯠꯂꯤꯉꯩꯗ ꯐꯥꯎ 11,000 ꯍꯦꯟꯅ ꯑꯃꯨꯛꯀ ꯐꯣꯔꯦꯟꯅꯔ ꯀꯧꯁꯤꯜꯂꯒ ꯚꯣꯇꯔ ꯍꯥꯏꯕ ꯚꯣꯠ ꯊꯥꯗꯍꯜꯂꯦꯕ꯫ ꯁꯤꯁꯨ ꯃꯇꯝ ꯑꯗꯨꯒꯤ ꯒꯣꯔꯃꯦꯟꯅ꯫ ꯇꯣ, ꯑꯁꯨꯃꯥꯏꯅ ꯂꯥꯛꯄꯗꯒꯤ ꯑꯩꯈꯣꯏ ꯄ꯭ꯔꯖꯥ ꯃꯌꯥꯝꯁꯦ ꯑꯋꯥꯕ ꯍꯧꯖꯤꯛ ꯊꯨꯡꯉꯤꯁꯦ ꯑꯁꯤꯅꯤ꯫ ꯑꯗꯨꯅ ꯍꯧꯖꯤꯛ ꯂꯩꯔꯤꯕ ꯗꯤꯖꯤꯒꯅꯦꯇꯦꯗ ꯀꯦꯝꯞ ꯊꯝꯕ ꯌꯥꯗꯦ ꯍꯥꯏꯕꯗꯨꯗꯤ, ꯃꯗꯨꯗꯤ ꯑꯩꯈꯣꯏ ꯒꯣꯔꯃꯦꯟ ꯑꯣꯐ ꯃꯅꯤꯄꯨꯔꯅ ꯋꯤꯗ꯭ꯔꯣ ꯇꯧꯈꯤꯕ ꯀꯦꯝꯞ ꯑꯁꯤ ꯑꯩꯈꯣꯏ ꯅꯥꯒꯥ ꯑꯦꯔꯤꯌꯥ ꯈꯛꯇ ꯅꯠꯇꯦꯕ꯫ ꯂꯩꯔꯤꯕ ꯃꯅꯤꯄꯨꯔꯁꯤꯗ ꯋꯤꯗ꯭ꯔꯣ ꯑꯩꯈꯣꯏ ꯃꯅꯤꯄꯨꯔ ꯄ꯭ꯔꯖꯥꯅ, ꯃꯅꯤꯄꯨꯔ ꯒꯣꯔꯃꯦꯟꯅ ꯌꯥꯗ꯭ꯔꯦꯅ ꯂꯧꯊꯣꯛꯈꯤꯕ ꯁꯨ ꯑꯗꯨ ꯗꯤꯖꯤꯒꯅꯦꯇꯦꯗ ꯀꯦꯝꯞꯁꯦ ꯒꯣꯔꯃꯦꯟ ꯑꯣꯐ ꯏꯟꯗꯤꯌꯥꯅ ꯃꯐꯝ ꯈꯔꯗ ꯑꯃꯨꯛꯀ ꯊꯝꯒꯦ ꯍꯥꯏꯔꯁꯨ ꯑꯩꯈꯣꯏ ꯑꯣꯄꯣꯖ ꯇꯧꯐꯝ ꯊꯣꯛꯑꯦꯕ꯫ ꯂꯣꯏꯅꯃꯛ ꯅꯥꯒꯥ ꯈꯛ ꯅꯠꯇꯦ, ꯃꯅꯤꯄꯨꯔ ꯄ꯭ꯔꯖꯥ ꯄꯨꯝꯅꯃꯛꯅ ꯑꯣꯄꯣꯖ ꯇꯧꯐꯝ ꯊꯣꯛꯏ꯫ ꯀꯩꯅꯣ, ꯒꯣꯔꯃꯦꯟꯒꯤ ꯗꯤꯁꯤꯖꯟꯗ ꯌꯥꯗ꯭ꯔꯦ, ꯑꯩꯈꯣꯏ ꯋꯤꯗ꯭ꯔꯣ ꯇꯧꯔꯦ ꯍꯥꯏꯈ꯭ꯔꯕꯅꯤꯅ꯫ ꯑꯗꯨ ꯑꯣꯏꯔꯒꯗꯤ ꯍꯧꯖꯤꯛ ꯑꯗꯨ ꯑꯣꯏꯔꯗꯤ ꯃꯣꯏ ꯑꯗꯨꯗꯤ ꯍꯧꯖꯤꯛꯁꯦ ꯑꯩꯈꯣꯏꯅ ꯀꯅꯥꯅ ꯌꯥꯊꯣꯛꯄꯅꯣ? ꯍꯧꯖꯤꯛ ꯒꯣꯔꯃꯦꯟ ꯂꯩꯇꯦ, PR ꯃꯇꯝꯅꯤ꯫ ꯒꯣꯔꯃꯦꯟ ꯑꯗꯨꯕꯨ ꯄꯣꯂꯤꯇꯤꯁꯤꯌꯟꯁꯤꯡ, ꯔꯤꯄ꯭ꯔꯖꯦꯟ ꯇꯧꯔꯤꯕ ꯄꯕ꯭ꯂꯤꯛ ꯂꯤꯗꯔꯁꯤꯡ, ꯁꯣꯁꯤꯌꯦꯜ ꯑꯣꯔꯒꯅꯥꯏꯖꯦꯁꯟꯁꯤꯡꯁꯤ ꯑꯁꯤꯗ ꯀꯃꯥꯏꯅ ꯑꯣꯄꯣꯖ ꯇꯧꯒꯅꯤ? ꯑꯗꯨ ꯑꯣꯏꯔꯗꯤ ꯍꯧꯖꯤꯛꯇꯤ ꯑꯩꯈꯣꯏꯒꯤ ꯄꯣꯂꯤꯇꯤꯁꯤꯌꯟꯁꯤꯡꯁꯨ ꯁꯦꯟꯇꯔ ꯆꯪꯂꯀꯥꯟꯁꯤꯗ ꯊꯣꯔꯛꯄꯗ ꯃꯈꯣꯜ ꯌꯥꯎꯗ꯭ꯔꯦ, ꯃꯥꯏ ꯄꯋꯥꯔ ꯌꯥꯎꯗ꯭ꯔꯦ, ꯃꯍꯨ ꯌꯥꯎꯗ꯭ꯔꯦ꯫ ꯁꯤꯚꯤꯜ ꯑꯣꯔꯒꯅꯥꯏꯖꯦꯁꯟꯁꯤꯡꯁꯨ ꯆꯪꯈꯤꯕꯗ ꯊꯣꯔꯛꯄꯗ ꯃꯍꯨ ꯂꯩꯇ꯭ꯔꯦ, ꯑꯗꯨꯒ ꯃꯈꯣꯜ ꯊꯣꯛꯇ꯭ꯔꯦ꯫ ꯑꯗꯨꯃꯥꯏꯅ ꯇꯧꯅꯔ ꯂꯩꯔꯒꯗꯤ ꯍꯧꯖꯤꯛ ꯍꯥꯏꯔꯤꯕ ꯃꯅꯤꯄꯨꯔꯁꯦ ꯑꯗꯨ ꯃꯤꯇꯣꯞꯁꯤꯡꯒꯤ, ꯑꯩꯈꯣꯏꯅ ꯍꯥꯏꯔꯤꯕ ꯃꯌꯥꯝ, ꯂꯥꯎꯔꯤꯕ ꯃꯌꯥꯝꯁꯤ ꯑꯩꯈꯣꯏꯒꯤ ꯀꯩꯒꯤꯗꯃꯛꯇ ꯑꯍꯥꯟꯕꯗ ꯂꯥꯎꯔꯒ ꯍꯧꯖꯤꯛ ꯇꯨꯃꯤꯟ ꯂꯩꯔꯤꯅꯣ ꯍꯥꯏꯕꯁꯦ ꯑꯩ ꯑꯍꯥꯟꯕ ꯀꯣꯏꯁꯟꯗ ꯊꯝꯒꯦ꯫ ꯍꯣꯏ꯫ ꯅꯥꯒꯥ ꯇꯥꯕ ꯑꯦꯔꯤꯌꯥꯁꯤꯡꯒꯤ ꯃꯐꯝꯗ ꯃꯈꯣꯏꯒꯤ ꯑꯦꯔꯤꯌꯥꯗ ꯈꯔ ꯅꯛꯅ ꯊꯝꯖꯤꯜꯂꯁꯨ ꯃꯗꯨ ꯌꯥꯗꯦ꯫ ꯑꯗꯨꯒ ꯃꯩꯇꯩꯅ ꯑꯣꯏꯔꯣ, ꯑꯦꯅꯤ ꯁꯨꯒꯤ ꯀꯦꯝꯞꯁꯤ ꯀꯗꯥꯏꯗ ꯂꯩꯗꯣꯏꯅꯣ, ꯀꯅꯥꯅ ꯃꯁꯤ ꯌꯥꯅꯤꯡꯗꯣꯏꯅꯣ, ꯀꯗꯥꯏꯗ ꯊꯝꯗꯣꯏꯅꯣ ꯍꯥꯏꯕꯗꯨꯅꯤ꯫ ꯑꯗꯨꯕꯨ ꯀꯔꯤꯒꯤꯗꯃꯛꯇ ꯍꯥꯟꯅ ꯂꯩꯔꯝꯃꯕ ꯐꯤꯕꯝꯁꯤꯗ, ꯍꯥꯟꯅ ꯇꯧꯔꯝꯃꯤ ꯃꯃꯥꯡꯒꯤ ꯇꯧꯔꯤꯁꯤꯗ, ꯑꯀꯣꯏꯕꯒꯤ ꯃꯐꯝꯁꯤꯡ ꯍꯥꯏꯇꯥꯔꯦ, ꯆꯤꯡꯒꯤ ꯑꯩꯈꯣꯏꯒꯤ ꯇꯝꯄꯥꯛꯀ ꯇꯥꯏꯅꯕ ꯑꯌꯥꯝꯕ ꯈꯔ ꯅꯛꯄ ꯃꯐꯝꯁꯤꯡꯁꯦ, ꯁꯤꯁꯤ ꯏꯝꯐꯥꯜ ꯋꯦꯁ ꯈꯛꯇꯒꯤ ꯅꯠꯇꯦ, ꯀꯥꯡꯄꯣꯛꯄꯤ ꯈꯛꯇꯒꯤ ꯅꯠꯇꯦ, ꯏꯝꯐꯥꯜ ꯏꯁ ꯔꯣꯝꯗꯒꯤ ꯈꯛꯇ ꯅꯠꯇꯦ, ꯇꯣꯉꯥꯟ ꯇꯣꯉꯥꯟ ꯕꯤꯁꯅꯨꯄꯨꯔꯒꯤ ꯈꯛꯇ ꯅꯠꯇꯦ꯫ ꯑꯄꯨꯟꯕꯁꯤ ꯇꯝꯄꯥꯛꯁꯤꯒꯤ ꯑꯀꯣꯏꯕ ꯆꯥꯎꯔꯥꯛꯅ ꯁꯤꯗ ꯔꯥꯎꯟ ꯑꯣꯏꯅ ꯃꯑꯣꯡꯗ ꯀꯔꯤꯒꯤꯗꯃꯛꯇ ꯁꯨꯒꯤ ꯀꯦꯝꯞꯁꯤꯡꯁꯤ ꯊꯝꯃꯝꯃꯤꯕꯅꯣ? ꯃꯗꯨꯗ ꯀꯩꯗꯧꯕꯒꯤ ꯗꯤꯖꯤꯒꯅꯦꯇꯦꯗ ꯀꯦꯝꯞ, ꯗꯤꯖꯤꯒꯅꯦꯠ ꯇꯧꯔꯤꯕꯅꯣ ꯁꯤꯅꯤ ꯀꯦꯝꯞꯁꯤ? ꯀꯔꯤꯒꯤꯅꯣ? ꯐ꯭ꯔꯤ ꯃꯨꯚꯃꯦꯟ, ꯈꯨꯠꯂꯥꯏ ꯄꯥꯏꯔꯒ ꯃꯅꯤꯡ ꯇꯝꯅ ꯆꯠꯂꯦ, ꯀꯦꯝꯞꯇ ꯂꯩꯇ꯭ꯔꯦ꯫ ꯑꯗꯨꯒ ꯏꯂꯤꯒꯦꯜ ꯑꯥꯔꯝꯁ ꯃꯌꯥꯝ ꯑꯃ, ꯑꯩꯈꯣꯏꯒꯤ ꯃꯗꯨꯒꯤ ꯂꯂꯣꯟꯕ, ꯄꯨꯊꯣꯛ ꯄꯨꯁꯤꯟ ꯇꯧꯕ, ꯑꯗꯒꯤ ꯀ꯭ꯔꯥꯏꯝ ꯃꯌꯥꯝ ꯑꯃ ꯆꯠꯊꯔꯦ꯫ ꯑꯗꯨꯅ ꯗꯦꯖꯤꯒꯅꯦꯇꯦꯗ ꯀꯦꯝꯞꯁꯤꯗ ꯂꯩꯒꯗꯕ ꯀꯥꯗꯔꯁꯤꯡ ꯑꯗꯨ ꯀꯗꯥꯏꯗ ꯂꯩꯔꯤꯅꯣ? ꯀꯣꯏꯆꯠ ꯆꯠꯂꯒ ꯃꯈꯣꯏꯅ ꯇꯧꯅꯤꯡ ꯇꯧꯅꯤꯡꯕ ꯇꯧꯔꯦ꯫ ꯑꯗꯨ ꯑꯣꯏ ꯇꯥꯔꯒꯗꯤ ꯉꯍꯥꯟꯅ ꯃꯁꯤ ꯇꯧꯔꯝꯗ꯭ꯔꯤꯕ ꯀꯔꯤꯒꯤꯅꯣ? ꯀꯔꯤꯒꯤꯗꯃꯛꯇ ꯍꯧꯖꯤꯛꯇ ꯃꯁꯤ ꯂꯧꯈꯠꯂꯛꯏꯕꯅꯣ ꯍꯥꯏꯕꯁꯤꯅꯤ꯫ ꯌꯥꯅꯤꯡꯗꯕꯗꯤ ꯅꯣꯏꯅ ꯌꯥꯅꯤꯡꯗꯕ ꯉꯥꯛꯇꯅꯤ꯫ ꯀꯅꯥꯅ ꯁꯨꯒꯤ ꯀꯦꯝꯞꯁꯤ ꯂꯩꯅꯤꯡꯕꯗꯤ ꯌꯥꯎꯄꯣꯠꯇꯦ꯫ ꯑꯗꯨꯕꯨ ꯍꯣꯏ, ꯅꯥꯒꯥꯒꯤ ꯑꯦꯔꯤꯌꯥꯗ ꯊꯝꯕ ꯌꯥꯔꯣꯏ, ꯅꯠꯇ꯭ꯔꯒꯅ ꯃꯩꯇꯩꯒꯤ ꯅꯛꯅꯕ ꯃꯐꯝꯁꯤꯡꯗꯒꯤ ꯂꯧꯊꯣꯛꯀꯅꯤ ꯍꯥꯏꯕꯒꯤ ꯄꯣꯠ ꯂꯩꯇꯥꯔꯒꯁꯨ, ꯑꯗꯨꯗꯤ ꯀꯨꯀꯤꯒꯤ ꯑꯦꯔꯤꯌꯥꯗ ꯅꯛꯁꯟꯅ ꯀꯨꯀꯤ ꯑꯦꯔꯤꯌꯥꯗ ꯑꯗꯨꯝ ꯊꯝꯗꯣꯏꯔꯥ? ꯀꯨꯀꯤꯒꯤ ꯑꯦꯔꯤꯌꯥ ꯃꯤꯟꯁ ꯀꯨꯀꯤꯁꯤꯡꯅ ꯈꯨꯟꯗꯥꯕ ꯖꯒꯥꯗꯨꯗ ꯑꯗꯨꯝ ꯊꯝꯗꯣꯏꯔꯥ? ꯑꯗꯨꯗꯤ ꯃꯗꯨꯅ ꯑꯃꯨꯛ ꯑꯐꯕ ꯑꯆꯨꯝꯕ ꯈꯣꯡꯊꯥꯡꯅꯤ ꯍꯥꯏꯒꯗꯧꯔꯤꯕ꯭ꯔꯥ? ꯀꯗꯥꯏꯗ ꯂꯩꯗꯣꯏꯅꯣ? ꯌꯥꯅꯤꯡꯗꯕ ꯎꯠꯂꯤꯁꯤꯒꯤ ꯃꯇꯨꯡ ꯏꯟꯅ ꯀꯃꯥꯏꯅ ꯊꯝꯅꯤꯡꯉꯤꯅꯣ, ꯖꯥꯡꯕꯤ? ꯁꯤꯒꯤ ꯖꯦꯟꯇꯜꯒꯤ ꯑꯍꯥꯟꯕ ꯀꯩꯅꯣꯁꯤꯒꯤ ꯑꯟꯁꯔ ꯍꯦꯛ ꯂꯥꯛꯇ꯭ꯔꯤꯉꯩꯗ ꯑꯣꯖꯥ ꯃꯩꯕꯣꯟꯒꯤ ꯉꯁꯥꯏꯒꯤ ꯁꯁꯄꯦꯟꯁꯟ ꯑꯣꯄꯔꯦꯁꯟꯒꯤꯗ ꯈꯤꯇꯪ ꯑꯟꯗꯔꯁꯇꯦꯟ ꯇꯧꯗ꯭ꯔꯤꯕ ꯅꯠꯇ꯭ꯔꯒ ꯀꯦꯝꯒꯤ ꯀꯔꯤꯒꯤ ꯈꯤꯇꯪ ꯚꯥꯞ ꯇꯥꯗꯕꯗꯣ ꯑꯩ ꯈꯤꯇꯪ ꯍꯥꯟꯅ ꯊꯝꯖꯔꯝꯒꯦ꯫ ꯃꯁꯤꯡ ꯀꯩꯀꯩ ꯂꯩꯈꯤꯕꯗꯣ? ꯃꯁꯤꯡ ꯀꯩꯀꯩꯁꯦ꯫ ꯁꯁꯄꯦꯟꯁꯟ ꯑꯣꯄꯔꯦꯁꯟꯁꯤ ꯃꯌꯥꯝ ꯑꯗꯨꯝ ꯈꯪꯕꯤꯔꯦ꯫ ꯑꯁꯥꯝ ꯔꯥꯏꯐꯜꯒ ꯑꯍꯥꯟꯕꯗ 2005ꯗ ꯏꯟꯐꯣꯔꯃꯦꯂꯤ ꯇꯧꯔꯝꯕꯗꯒꯤ 2008ꯀꯤ ꯑꯣꯒꯁ 22ꯗ ꯐꯣꯔꯃꯦꯂꯤ ꯑꯩꯈꯣꯏ ꯏꯟꯗꯤꯌꯥ ꯒꯣꯔꯃꯦꯟꯅꯦ, ꯃꯅꯤꯄꯨꯔ ꯒꯣꯔꯃꯦꯟꯅꯦ, ꯑꯗꯨ ꯍꯧꯖꯤꯛꯀꯤ ꯂꯥꯜꯍꯧꯕ ꯂꯨꯞꯀꯤ ꯑꯦꯟꯑꯣꯅ ꯃꯔꯨ ꯑꯣꯏꯅ ꯃꯣꯏ ꯇꯧꯔꯒ ꯇꯧꯈꯤꯕꯅꯤ꯫ ꯁꯤ ꯃꯇꯝꯗꯨꯗ ꯌꯥꯅꯈꯤꯕꯁꯤ ꯀꯦꯝ 14ꯅꯤ꯫ ꯀꯦꯝ 14ꯁꯤ ꯀꯥꯡꯄꯣꯛꯄꯤ ꯗꯤꯁꯇ꯭ꯔꯤꯛ ꯍꯥꯏꯕ ꯇꯥꯔꯦ, ꯁꯤꯗ ꯃꯔꯤ, ꯆꯨꯔꯥꯆꯥꯟꯄꯨꯔꯒ ꯐꯦꯔꯖꯣꯜꯒ ꯇꯔꯨꯛ, ꯖꯤꯔꯤꯕꯥꯝꯗ ꯑꯃ, ꯆꯥꯟꯗꯦꯜꯗ ꯑꯃ, ꯇꯦꯡꯅꯧꯄꯜꯗ ꯑꯅꯤꯅꯤ꯫ ꯍꯧꯖꯤꯛꯐꯥꯎꯗ ꯃꯃꯤꯡ ꯗꯤꯖꯤꯒꯅꯦꯇꯦꯗ ꯀꯦꯝ ꯑꯅꯤ ꯂꯩꯔꯤꯁꯦ꯫ ꯍꯣꯏ, 14ꯁꯤꯗ꯫ ꯑꯗꯩꯗ ꯁꯤꯗꯩꯗ ꯃꯣꯏ ꯒ꯭ꯔꯥꯎꯟ ꯔꯨꯜ ꯑꯃ ꯁꯦꯝꯃꯤ꯫ ꯒ꯭ꯔꯥꯎꯟ ꯔꯨꯜ ꯑꯃ ꯁꯦꯝꯕꯁꯤꯗꯩꯗ ꯁꯤꯒꯨꯝꯕ ꯀꯦꯝꯁꯤꯡ ꯑꯁꯦ ꯑꯩꯈꯣꯏꯒꯤ ꯃꯤ ꯌꯥꯝꯅ ꯇꯥꯕ ꯃꯐꯝꯗꯒꯤ ꯂꯥꯞꯊꯣꯛꯀꯗꯧꯅꯤ ꯍꯥꯏꯕꯅꯦꯕ꯫ ꯑꯩꯈꯣꯏꯒꯤ ꯃꯩꯇꯩꯒꯤ, ꯀꯨꯀꯤꯒꯤ, ꯅꯥꯒꯥꯒꯤ ꯋꯥ ꯅꯠꯇꯦꯕ꯫ ꯅꯠꯇꯕꯤꯗ꯫ ꯈꯨꯟꯒ ꯅꯛꯅꯍꯟꯒꯅꯨ ꯍꯥꯏꯕꯅꯦꯕ꯫ ꯁꯤꯅ ꯅꯝꯕꯔ 1꯫ ꯑꯗꯩ ꯅꯝꯕꯔ 2ꯗ ꯅꯦꯁꯅꯦꯜ ꯍꯥꯏꯋꯦꯒꯁꯨ ꯅꯛꯅꯍꯟꯒꯅꯨ ꯍꯥꯏꯌꯦꯕ꯫ ꯑꯗꯨꯒ ꯑꯍꯨꯝꯁꯨꯕꯗꯅ ꯑꯩꯈꯣꯏꯒꯤ ꯏꯟꯇꯔꯅꯦꯁꯅꯦꯜ ꯕꯣꯔꯗꯔ ꯃꯌꯥꯗꯁꯨ ꯊꯝꯒꯅꯨ ꯍꯥꯏꯌꯦꯕ꯫ ꯁꯤ ꯃꯣꯏ ꯊꯝꯕꯒꯤ ꯃꯐꯝꯒꯤ ꯂꯣꯀꯦꯁꯟꯒꯤ ꯑꯦꯔꯤꯌꯥꯅꯤꯀꯣ꯫ ꯑꯗꯒꯤ ꯉꯁꯥꯏꯒꯤ ꯃꯅꯤꯄꯨꯔ ꯒꯣꯔꯃꯦꯟꯅ ꯋꯤꯗ꯭ꯔꯣ ꯇꯧꯕꯒꯤ ꯄꯣꯠꯇꯨꯁꯨꯅꯦ, ꯃꯅꯤꯄꯨꯔ ꯒꯣꯔꯃꯦꯟꯒꯤ ꯁꯥꯏꯠꯇꯒꯤ ꯑꯍꯣꯕ ꯈꯔ ꯂꯩꯕꯒꯤꯅꯦꯕ꯫ ꯁꯤꯗꯩꯗ ꯃꯣꯏ ꯒ꯭ꯔꯥꯎꯟ ꯔꯨꯜꯗ ꯌꯥꯎꯔꯤꯕ, "In case of any violation, the state government can cancel SoO" ꯍꯥꯏꯌꯦꯕ꯫ "But this can be done only on the recommendation of the Joint Monitoring Group" ꯍꯥꯏꯕꯅꯦꯕ꯫ ꯑꯗꯣ ꯖꯣꯏꯟ ꯃꯣꯅꯤꯇꯔꯤꯡ ꯒ꯭ꯔꯨꯞꯇꯒꯤ ꯔꯤꯄꯣꯔꯠ ꯑꯃ ꯀꯧꯔꯒ ꯃꯗꯨꯒꯤ ꯃꯇꯨꯡ ꯏꯟꯅ ꯀꯦꯟꯁꯦꯜ ꯇꯧꯒꯗꯧꯗꯨ ꯔꯤꯄꯣꯔꯠꯇꯨ ꯌꯥꯎꯍꯧꯗꯕꯒꯤꯅꯦꯕ ꯍꯧꯖꯤꯛꯐꯥꯎꯗ ꯀꯟꯐ꯭ꯌꯨꯖꯟ ꯑꯃ ꯂꯩꯔꯤꯁꯤ ꯁ꯭ꯇꯤꯜ꯫ ꯑꯗꯨꯒ ꯉꯁꯥꯏꯒꯤ ꯖꯣꯏꯟ ꯃꯣꯅꯤꯇꯔꯤꯡ ꯒ꯭ꯔꯨꯞꯁꯤꯗ ꯌꯥꯎꯔꯤꯁꯤꯗꯤ ꯁ꯭ꯇꯦꯠ ꯒꯣꯔꯃꯦꯟꯒꯤ ꯃꯤ ꯌꯥꯎꯔꯤ, ꯁꯦꯟꯇꯔꯒꯤ ꯌꯥꯎꯔꯤ꯫ ꯁꯤꯗꯩꯗ ꯃꯔꯨ ꯑꯣꯏꯅ ꯍꯥꯏꯔꯤꯁꯤ ꯁ꯭ꯇꯦꯠ ꯒꯣꯔꯃꯦꯟꯗ ꯐꯝ ꯃꯆꯥ ꯅꯠꯇꯦ, ꯑꯩꯈꯣꯏꯒꯤ IG intelligence ꯅꯠꯇ꯭ꯔꯒ ꯑꯦꯗꯤꯁꯅꯦꯜ DG ꯀꯩꯅꯣꯕꯨ ꯍꯥꯏꯌꯦꯕ꯫ ꯑꯗꯒꯤ MHAꯒꯤ ꯃꯤ ꯌꯥꯎꯒꯅꯤ, ꯂꯥꯜꯍꯧꯕ ꯂꯨꯞꯇꯨꯒꯤ ꯌꯥꯎꯒꯅꯤ, ꯑꯗꯒꯤ ꯑꯥꯔꯃꯤꯒꯤ ꯀꯩꯒꯤ ꯃꯌꯥꯝ ꯌꯥꯎꯗꯣꯏꯅꯦꯕ꯫ ꯁꯤꯒꯤ ꯀꯃꯤꯇꯤꯗꯨꯅ ꯐꯝꯃꯤꯟꯅꯔꯒ ꯈꯟꯅꯔꯒ ꯁꯤꯗ ꯊꯨꯒꯥꯏꯔꯦ, ꯁꯤ ꯊꯨꯒꯥꯏꯔꯦ ꯄꯨꯊꯣꯛꯂꯒ ꯗꯤꯁꯀꯁꯟ ꯇꯧꯔꯒ ꯃꯗꯨꯒꯤ ꯃꯇꯨꯡ ꯋꯤꯗ꯭ꯔꯣ ꯇꯧꯒꯗꯧꯅꯦꯕ꯫ ꯑꯗꯨꯕꯨ ꯇꯧꯍꯧꯗꯕꯅꯤꯅ ꯍꯧꯖꯤꯛꯐꯥꯎꯗ ꯀꯟꯐ꯭ꯌꯨꯖꯟ ꯑꯃ ꯁ꯭ꯇꯤꯜ ꯂꯩꯌꯦꯕ꯫ ꯑꯗꯨꯒ ꯍꯧꯖꯤꯛ ꯑꯃꯨꯛ ꯁꯦꯟꯇꯔꯒꯁꯨ ꯑꯦꯛꯁꯇꯦꯟꯁꯟ ꯇꯧꯔꯤꯕ꯭ꯔꯥ ꯇꯧꯗꯕ꯭ꯔꯥ ꯑꯩꯈꯣꯏꯗꯁꯨ ꯍꯧꯖꯤꯛ ꯑꯗꯨꯁꯨ ꯆꯃꯝꯅꯔꯒ ꯑꯃꯨꯛ ꯀ꯭ꯂꯤꯌꯥꯔ ꯑꯣꯏꯗꯕꯅꯤꯅ꯫ Anyway, ꯁꯤꯅ ꯁꯤ ꯂꯩꯖꯔꯁꯅꯨꯀꯣ꯫ ꯍꯧꯖꯤꯛ ꯂꯥꯛꯏ ꯄꯣꯠꯇꯤ ꯁꯁꯄꯦꯟꯁꯟ ꯑꯣꯄꯔꯦꯁꯟꯁꯤ ꯇꯧꯔꯕ ꯃꯇꯨꯡꯗ ꯒ꯭ꯔꯥꯎꯟ ꯔꯨꯜꯁꯤ ꯐ꯭ꯔꯣꯝ ꯗ ꯕꯤꯒꯤꯅꯤꯡ ꯀꯥꯏꯈ꯭ꯔꯦ ꯍꯥꯏꯁꯦ ꯑꯩꯈꯣꯏ ꯌꯥꯏꯌꯦꯕ꯫ ꯃꯁꯤꯗ ꯌꯥꯎꯔꯤꯁꯤ 20% ꯑꯣꯐ the ꯀꯩꯅꯣꯁꯦ, ꯃꯥꯒꯤ, ꯀꯔꯤ ꯍꯥꯏꯇꯥꯔꯦ, ꯃꯗꯨꯗ ꯂꯩꯔꯤꯕ ꯃꯤꯁꯤꯡꯗꯣ, ꯃꯣꯏꯒꯤ ꯀꯦꯗꯔꯁꯤꯡꯗꯣ, ꯑꯗꯨꯗꯒꯤ ꯍꯦꯟꯅ ꯃꯄꯥꯟ ꯊꯣꯛꯄ ꯌꯥꯗꯦꯕ꯫ ꯃꯄꯥꯟ ꯊꯣꯛꯄꯗꯤ ꯌꯥꯏ, ꯑꯌꯥꯕ ꯄꯤ, ꯇꯧꯕꯇꯕꯨ ꯅꯣꯠ ꯃꯣꯔ ꯗꯦꯟ 20% ꯍꯥꯏꯌꯦꯕ꯫ ꯑꯗꯨ 20%ꯗꯤ ꯍꯦꯟꯅ ꯊꯣꯛꯄ ꯌꯥꯗꯦ ꯍꯥꯏꯁꯤ ꯍꯦꯟꯅ ꯊꯣꯛꯈꯤꯕ ꯄꯣꯠ ꯂꯩꯔꯦ꯫ ꯑꯗꯒꯤ ꯃꯣꯏꯅ ꯁꯁꯄꯦꯟꯁꯟ ꯑꯣꯄꯔꯦꯁꯟ ꯇꯧꯔꯝꯗꯥꯏꯗ ꯚꯥꯏꯑꯣꯂꯦꯟꯁ ꯑꯃꯠꯇ ꯇꯧꯔꯔꯣꯏ ꯍꯥꯏꯅ ꯑꯣꯠ ꯇꯦꯀꯤꯡ ꯑꯃ ꯇꯧꯔ ꯇꯧꯅꯔꯤꯅꯦꯕ꯫ ꯑꯗꯣ ꯚꯥꯏꯑꯣꯂꯦꯟꯁꯇ ꯃꯣꯏ ꯏꯟꯚꯣꯜꯚ ꯇꯧꯔꯛꯑꯃꯤꯅ ꯃꯗꯨꯁꯨ ꯑꯗꯨꯝ ꯀꯥꯏꯔꯦꯕ꯫ ꯑꯗꯨꯅ ꯁꯤꯒꯤ ꯄꯣꯠ ꯃꯌꯥꯝꯁꯤ ꯌꯦꯡꯀꯥꯟꯗꯗꯤ ꯁꯁꯄꯦꯟꯁꯟ ꯑꯣꯄꯔꯦꯁꯟꯗ ꯂꯩꯔꯤꯕ ꯀꯥꯡꯕꯨꯁꯤꯅ ꯒ꯭ꯔꯥꯎꯟ ꯔꯨꯜꯁꯤ ꯉꯟꯇꯥꯅ ꯊꯨꯒꯥꯏꯈ꯭ꯔꯕꯅꯦꯕ꯫ ꯑꯗꯣ ꯑꯩꯈꯣꯏꯅ ꯃꯗꯨ ꯃꯨꯛꯅꯔꯒ ꯅꯠꯇ꯭ꯔꯒ JMGꯒꯤ ꯍꯥꯏꯇꯥꯔꯦꯀꯣ, ꯖꯣꯏꯟ ꯃꯣꯅꯤꯇꯔꯤꯡ ꯒ꯭ꯔꯨꯞꯇ ꯃꯤꯇꯤꯡꯗ ꯄꯨꯊꯣꯛꯑꯒ ꯃꯗꯨꯒꯤ ꯃꯌꯥꯝꯗꯨ ꯗꯤꯁꯀꯁ ꯇꯧꯔꯒ ꯃꯁꯤ ꯑꯩꯈꯣꯏ ꯁꯤꯗ ꯋꯤꯗ꯭ꯔꯣ ꯇꯧꯔꯦ ꯍꯥꯏꯕꯒꯤ ꯀꯩꯅꯣꯗꯨꯃ, ꯐꯣꯔꯃꯦꯂꯤꯇꯤꯗꯨꯃ ꯀꯥꯟꯈ꯭ꯔꯦꯕ꯫ ꯑꯗꯨꯅꯅꯤ ꯈꯤꯇꯪ ꯑꯍꯣꯕ ꯂꯥꯛꯏꯁꯦ꯫ ꯑꯗꯒꯤ ꯁ꯭ꯋꯥꯏꯗ ꯂꯥꯛꯏꯁꯤ ꯗꯤꯖꯤꯒꯅꯦꯇꯦꯗ ꯀꯦꯝ ꯂꯧꯊꯣꯛꯄꯗꯨꯗꯤ ꯌꯥꯝ ꯐꯩ꯫ ꯃꯔꯝꯗꯤ ꯀꯩꯒꯤꯅꯣꯗ ꯃꯣꯏꯅ ꯅꯛꯁꯟꯅ ꯂꯩꯔꯒ ꯈꯨꯟꯖꯥꯁꯤꯡꯗ ꯀꯔꯤꯗ ꯑꯀꯤ ꯑꯈꯪ ꯄꯣꯛꯍꯟꯕ ꯄꯣꯠ ꯃꯌꯥꯝ ꯑꯃ ꯁꯣꯏꯅ ꯇꯧꯔꯝꯒꯅꯦꯕ꯫ ꯑꯗꯨꯅ ꯑꯩꯈꯣꯏꯒꯤ CSO ꯃꯌꯥꯝꯁꯤꯅ ꯇꯝꯄꯥꯛꯀ ꯂꯣꯟꯅꯕꯗ ꯂꯩꯍꯟꯕꯤꯒꯅꯨ ꯍꯥꯏꯁꯦ꯫ ꯑꯗꯒꯤ ꯁꯤ ꯂꯧꯊꯣꯛꯑꯐꯥꯎꯗ ꯑꯩꯈꯣꯏꯒꯤ ꯀꯥꯡꯂꯨꯞꯀꯤ ꯏꯔꯥꯡ ꯃꯅꯨꯡꯗ ꯍꯥꯏꯇꯥꯔꯦ, ꯖꯤꯔꯤꯕꯥꯝꯗ ꯁꯤꯕꯗ ꯌꯥꯎꯈꯤꯕ ꯃꯔꯛ ꯑꯃꯒꯤ, ꯁꯤꯕꯗ ꯌꯥꯎꯈꯤꯕ ꯑꯩꯈꯣꯏꯒꯤ ꯀꯨꯀꯤꯒꯤ ꯀꯥꯡꯕꯨ CRPF ꯀꯥꯞꯄꯗ ꯁꯤꯕꯗꯣ, ꯑꯗꯨꯒꯤ ꯃꯅꯨꯡꯗ ꯐꯦꯔꯖꯣꯜ ꯂꯣꯝꯗꯒꯤ ꯃꯤ ꯌꯥꯎꯔꯛꯑꯦꯕ꯫ ꯑꯗꯨ ꯇꯥꯔꯒꯗꯤ ꯑꯗꯨ ꯑꯣꯏꯔꯒꯗꯤ ꯀꯩꯅꯣꯒꯤ ꯋꯥ ꯂꯩꯇ꯭ꯔꯦꯕ꯫ ꯂꯥꯛꯏꯅꯦꯕ꯫ ꯅꯛꯅꯕꯒꯤ ꯋꯥ ꯂꯩꯇ꯭ꯔꯦꯕ꯫ ꯂꯩꯇ꯭ꯔꯦ꯫ ꯄꯪꯆꯠꯇ ꯆꯠꯂꯦ, ꯑꯗꯨꯝ ꯔꯥꯎꯟꯗ ꯑꯗꯨꯝ ꯆꯠꯂꯒ ꯑꯗꯨꯝ ꯐ꯭ꯔꯤ, ꯃꯣꯏꯒꯤ ꯐ꯭ꯔꯤ ꯃꯨꯚꯃꯦꯟꯁꯦ ꯑꯗꯨꯝ ꯂꯩꯔꯦ ꯑꯗꯨꯗꯤ꯫ ꯐ꯭ꯔꯤ ꯃꯨꯚꯃꯦꯟ ꯑꯗꯨꯝ ꯂꯩꯌꯦꯕ꯫ ꯑꯗꯨꯅ ꯁꯤꯒꯤ ꯄꯣꯠꯁꯤ ꯊꯤꯡꯕ ꯑꯃ ꯆꯪꯉꯦꯕ꯫ ꯑꯗꯨꯕꯨ ꯑꯩꯈꯣꯏ ꯂꯥꯏꯕꯛ ꯊꯤꯕꯗꯤ ꯁ꯭ꯇꯦꯠ ꯒꯣꯔꯃꯦꯟ ꯃꯗꯨ ꯇꯧꯍꯧꯗ꯭ꯔꯦ꯫ ꯅꯦꯁꯅꯦꯜ ꯃꯦꯗꯤꯌꯥꯒꯤ ꯔꯤꯄꯣꯔꯠꯇꯗꯤ 2023ꯒꯤ ꯖꯨꯟꯗ, ꯑꯩ ꯆꯞ ꯆꯥꯕ ꯇꯥꯔꯤꯛꯇꯤ ꯀꯥꯎꯔꯦ, ꯃꯦꯛꯁꯤꯃꯝ ꯅꯝꯕꯔ ꯑꯣꯐ ꯀꯩꯅꯣꯗ, ꯃꯦꯗꯤꯌꯥ ꯍꯥꯎꯁꯅ ꯐꯣꯡꯉꯤ, ꯃꯣꯏꯗꯤ ꯀꯩꯅꯣꯁꯦ, ꯁꯁꯄꯦꯟꯁꯟ ꯑꯣꯄꯔꯦꯁꯟꯒꯤ ꯀꯦꯝꯞ ꯆꯦꯛ ꯇꯧꯀꯥꯟꯗ ꯈꯨꯠꯂꯥꯏ ꯌꯥꯝꯅ ꯃꯥꯡꯗꯦ, ꯃꯤ 60% ꯂꯣꯝ ꯂꯩꯌꯦꯅ ꯔꯤꯄꯣꯔꯠ ꯇꯧꯋꯦꯕ꯫ ꯑꯗꯨ ꯀꯗꯥꯏꯐꯥꯎ ꯆꯨꯝꯕ ꯆꯨꯝꯗꯕꯗꯤ ꯁ꯭ꯇꯦꯠ ꯒꯣꯔꯃꯦꯟꯒꯤ ꯏꯟꯐꯣꯔꯃꯦꯁꯟꯗꯤ ꯌꯥꯎꯗ꯭ꯔꯦꯕ꯫ ꯅꯦꯁꯅꯦꯜ ꯃꯦꯗꯤꯌꯥ ꯈꯛꯇꯅ ꯇꯧꯕꯅꯦꯕ꯫ ꯃꯇꯝꯗꯨꯗ ꯇꯧꯔꯗꯤ ꯅꯦꯁꯅꯦꯜ ꯃꯦꯗꯤꯌꯥꯁꯤꯡꯁꯤꯗꯤ ꯋꯥꯟ ꯁꯥꯏꯗꯦꯗ ꯑꯣꯏ, ꯕꯥꯏꯁ ꯂꯩꯌꯦꯅ ꯑꯩꯈꯣꯏ ꯃꯌꯥꯝꯅ ꯅꯨꯡꯉꯥꯏꯇꯕ ꯃꯌꯥꯝꯁꯨ ꯂꯩꯅꯈꯤꯕ ꯄꯣꯠꯅꯦ꯫ ꯑꯗꯨꯅ ꯁ꯭ꯋꯥꯏꯁꯤꯗ ꯑꯩꯈꯣꯏ ꯁ꯭ꯇꯦꯠ ꯒꯣꯔꯃꯦꯟꯒꯤ ꯂꯧꯈꯠꯐꯝ ꯊꯣꯛꯄ ꯊꯕꯛꯁꯤꯡꯁꯤ ꯃꯇꯝ ꯆꯥꯅ ꯃꯔꯝ ꯆꯥꯅ ꯂꯧꯈꯠꯄ ꯉꯝꯍꯧꯗꯕꯒꯤ ꯄꯣꯠꯅꯦꯕ꯫ ꯑꯗꯣ ꯍꯧꯖꯤꯛ ꯑꯃꯨꯛ ꯂꯥꯛꯏꯅ ꯀꯩꯗꯧꯒꯦꯗ, ꯁꯦꯟꯇ꯭ꯔꯦꯜ ꯒꯣꯔꯃꯦꯟꯅ ꯑꯩꯈꯣꯏꯁꯤ ꯔꯨꯜ ꯇꯧꯔꯦꯗꯅ, ꯁ꯭ꯇꯦꯠꯀꯤ ꯊꯕꯛ ꯂꯩꯇ꯭ꯔꯦꯗꯅ꯫ ꯑꯗꯨ ꯑꯣꯏꯇꯥꯔꯗꯤ ꯁꯦꯟꯇ꯭ꯔꯦꯜ ꯒꯣꯔꯃꯦꯟꯅ ꯇꯧꯔꯒꯗꯤ ꯒ꯭ꯔꯥꯎꯟ ꯔꯨꯜꯒꯤ ꯄꯣꯠꯇꯨ ꯍꯧꯖꯤꯛ ꯐꯖꯅ ꯌꯦꯡꯕ ꯑꯃ ꯆꯪꯉꯦꯕ꯫ ꯒ꯭ꯔꯥꯎꯟ ꯔꯨꯜꯁꯤ ꯌꯦꯡꯉꯒ ꯀꯅꯥ ꯀꯅꯥ ꯊꯨꯒꯥꯏꯔꯤ, ꯀꯅꯥ ꯀꯅꯥ ꯊꯨꯒꯥꯏꯗꯒꯦ꯫ ꯑꯗꯨꯒ ꯍꯧꯖꯤꯛ ꯍꯧꯖꯤꯛ ꯌꯥꯝ ꯀ꯭ꯂꯤꯌꯥꯔ ꯑꯣꯏꯕ ꯄꯣꯠ ꯑꯃꯅ, ꯂꯥꯁ ꯏꯌꯥꯔꯗ ꯅꯠꯇ꯭ꯔꯒ ꯑꯥꯔꯂꯤ this ꯏꯌꯥꯔꯗ ꯀꯩꯅꯣ ꯀꯥꯎꯔꯦ, ꯑꯩꯈꯣꯏꯒꯤ ꯀꯨꯀꯤꯒꯤ CSO ꯃꯌꯥꯝ, ꯑꯣꯅꯔꯦꯕꯜ MLA ꯃꯌꯥꯝ ꯌꯥꯎꯅ ꯒꯧꯍꯥꯇꯤ ꯇꯧꯕ ꯃꯤꯐꯝ ꯑꯃꯗ ꯁꯁꯄꯦꯟꯁꯟ ꯑꯣꯐ ꯑꯣꯄꯔꯦꯁꯟꯗ ꯂꯩꯕ ꯀꯥꯡꯕꯨꯁꯤꯒ ꯏꯟꯗꯤꯌꯥ ꯒꯣꯔꯃꯦꯟꯒ ꯌꯥꯅꯔꯒꯗꯤ ꯑꯩꯈꯣꯏꯒꯤꯗꯤ ꯅꯣ ꯑꯣꯕꯖꯦꯛꯁꯟ ꯍꯥꯏꯕ ꯑꯃ ꯂꯥꯎꯊꯣꯛꯈ꯭ꯔꯦꯕ꯫ ꯑꯗꯨꯗꯤ ꯀꯩꯅꯣꯁꯦ, ꯋꯥꯔꯦꯞꯁꯦ ꯁꯨꯒꯤ ꯃꯈꯥꯒꯤꯗ ꯑꯣꯏꯅ ꯆꯠꯄꯩ ꯇꯥꯏꯞꯅꯦ꯫ ꯁꯨꯗ ꯆꯠꯈ꯭ꯔꯦꯕ꯫ ꯑꯗꯨ ꯑꯣꯏꯔꯗꯤ ꯁꯁꯄꯦꯟꯁꯟ ꯑꯣꯄꯔꯦꯁꯟꯗ ꯂꯩꯕ ꯒ꯭ꯔꯨꯞꯁꯤꯡꯁꯤ ꯒ꯭ꯔꯨꯞ ꯌꯥꯝꯕꯩ ꯋꯥꯅꯤ, ꯃꯤꯗꯤ ꯌꯥꯝꯗꯦꯕ꯫ 2000 ꯄ꯭ꯂꯁ ꯈꯤꯇꯪ ꯈꯛꯇꯅꯦꯕ ꯍꯦꯜꯂꯤꯁꯦ꯫ ꯑꯗꯨ ꯑꯣꯏꯇꯥꯔꯗꯤ 2000 ꯈꯤꯇꯪ ꯍꯦꯛ ꯍꯦꯟꯕꯁꯤ ꯀꯦꯝ ꯇꯔꯦꯠꯁꯦ ꯂꯧꯊꯣꯛꯑꯁꯨ, ꯀꯦꯝ ꯇꯔꯦꯠ ꯑꯃꯗꯤ ꯂꯩꯔꯤꯗꯅ꯫ ꯂꯩꯔꯤ꯫ ꯀꯦꯝ ꯇꯔꯦꯠꯁꯤꯗ ꯀꯟꯐꯥꯏꯟ ꯇꯧꯕ ꯌꯥꯏꯑꯕ꯫ ꯇꯔꯦꯠꯁꯦ ꯂꯧꯊꯣꯛꯄꯗ ꯑꯅꯧꯕ ꯑꯃ ꯁꯥꯕꯒꯤ ꯃꯍꯨꯠꯇ꯫ ꯃꯔꯝꯗꯤ ꯃꯤ 2000 ꯈꯔ ꯍꯦꯟꯕꯗꯣ ꯇꯔꯦꯠ ꯊꯣꯛ ꯌꯦꯟꯅꯔꯒ ꯃꯤ 500 500 ꯐꯥꯄꯣꯟꯇꯦꯕ꯫ ꯃꯤ 300 400, 300 400ꯗꯅꯤ ꯃꯁꯦ꯫ ꯕꯇꯥꯂꯤꯌꯟ ꯑꯃ ꯂꯩꯔꯤꯗꯅ꯫ ꯕꯇꯥꯂꯤꯌꯟꯁꯦ ꯑꯩꯈꯣꯏꯒꯤ ꯑꯥꯔꯃꯤ ꯕꯇꯥꯂꯤꯌꯟ ꯅꯠꯇ꯭ꯔꯒ ꯀꯩꯅꯣꯒꯤ ꯕꯇꯥꯂꯤꯌꯟꯁꯦ ꯑꯔꯥꯎꯟ 1000ꯅ ꯁꯥꯔꯤꯅꯦꯕ꯫ ꯑꯗꯩꯗꯤ ꯃꯣꯏ 400 500 ꯑꯗꯨꯝ ꯂꯩꯕ ꯌꯥꯏꯑꯕ꯫ ꯑꯗꯨꯅ ꯍꯥꯟꯅꯒꯤ ꯂꯩꯔꯤꯕ ꯇꯔꯦꯠꯁꯤꯗ ꯀꯣꯟꯁꯦꯟꯇ꯭ꯔꯦꯠ ꯇꯧꯔꯒ ꯑꯗꯨꯝ ꯊꯝꯕ ꯌꯥꯏꯑꯕ꯫ ꯑꯗꯒꯤ ꯖꯤꯔꯤꯕꯥꯝꯗ ꯊꯝꯃꯤꯕ ꯑꯩꯈꯣꯏ ꯃꯣꯟꯕꯨꯡꯗ ꯂꯩꯔꯤꯗꯨ ꯅꯍꯥꯟꯃꯨꯛ ꯑꯩꯈꯣꯏꯅ ꯗꯤꯁꯀꯁꯟꯁꯤꯗꯁꯨ ꯑꯗꯨꯝ ꯍꯥꯏꯖꯈꯤꯕꯅꯤ, ꯃꯩꯇꯩ ꯈꯨꯜꯒ ꯑꯗꯨꯝ ꯅꯛꯅꯕꯅꯦꯕ꯫ ꯁꯤꯅ ꯑꯗꯨꯝ ꯈꯨꯠꯂꯥꯏ ꯄꯥꯏꯔꯒ ꯀꯩ ꯀꯩ ꯇꯧꯕꯗ ꯌꯥꯝ ꯈꯨꯗꯣꯡ ꯊꯤꯅꯤꯡꯉꯥꯏꯅꯦꯕ꯫ ꯑꯗꯨꯒ ꯀꯥꯡꯄꯣꯛꯄꯤꯒꯤ ꯁꯤꯒꯤ ꯃꯥꯎꯟ ꯁꯤꯅꯥꯏꯗ ꯂꯩꯕ ꯃꯣꯠꯕꯨꯡꯁꯦ, ꯁꯤꯒꯤꯁꯨ NSCNꯒꯤ ꯗꯤꯖꯤꯒꯅꯦꯇꯦꯗ ꯀꯦꯝ ꯑꯃꯒꯤ ꯑꯦꯔꯤꯌꯥꯒ ꯅꯛꯅꯕꯅꯦꯕ ꯁꯤꯁꯨ꯫ ꯑꯗꯨꯅ ꯁꯤꯁꯨ ꯑꯗꯨꯝ ꯈꯨꯗꯣꯡ ꯊꯤꯅꯤꯡꯉꯥꯏ ꯑꯣꯏꯌꯦꯕ꯫ ꯑꯗꯨꯅ ꯁꯤꯒꯨꯝꯕ ꯃꯌꯥꯝꯁꯤ ꯌꯦꯡꯀꯥꯟꯗ ꯗꯤꯖꯤꯒꯅꯦꯇꯦꯗ ꯀꯦꯝ ꯑꯁꯤ ꯃꯣꯏ ꯆꯠꯊꯣꯛꯍꯟꯗꯅꯕ ꯁꯥꯕꯅꯤ ꯍꯥꯏꯁꯤ ꯀꯥꯎꯊꯣꯛꯍꯟꯈꯤꯕ ꯄꯣꯠꯁꯤꯅꯦꯕ꯫ ꯑꯗꯨꯅ ꯃꯣꯏꯁꯤ ꯆꯠꯊꯣꯛꯇꯅꯕ ꯑꯥꯔꯃꯤꯅ, ꯄꯨꯂꯤꯁꯅ ꯃꯗꯨ ꯐꯨꯜꯂꯤ ꯀꯟꯇ꯭ꯔꯣꯜ ꯇꯧꯒꯗꯧꯅꯦꯕ꯫ ꯆꯠꯊꯣꯛꯀꯦ ꯍꯥꯏꯔꯒꯁꯨ ꯃꯈꯣꯏꯗ ꯏꯟꯇꯦꯂꯤꯖꯦꯟꯁꯀꯤ IG ꯑꯃꯅ ꯄꯤꯕ ꯑꯥꯏ ꯀꯥꯔꯗ ꯇꯣꯉꯥꯟꯕ ꯑꯃ ꯄꯤꯒꯗꯧꯅꯦꯕ, ꯃꯣꯏ ꯃꯄꯥꯟꯗ ꯆꯠꯅꯕꯒꯤꯗꯃꯛꯇ꯫ ꯑꯗꯨꯒꯤ ꯑꯥꯏ ꯀꯥꯔꯗꯇꯨ ꯄꯥꯏꯔꯒ ꯆꯠꯇꯕ ꯀꯥꯡꯕꯨꯗꯨꯗꯤ ꯃꯗꯨ ꯂꯣꯒꯤ ꯃꯇꯨꯡ ꯏꯟꯅ ꯑꯦꯔꯦꯁ ꯇꯧꯕ ꯌꯥꯏꯑꯕ꯫ ꯑꯗꯨꯅ ꯑꯗꯨꯒꯨꯝꯕ ꯄꯣꯠ ꯃꯌꯥꯝꯁꯤ ꯌꯥꯎꯗ꯭ꯔꯕꯅꯤꯅ ꯃꯣꯏꯁꯤ ꯐ꯭ꯔꯤꯂꯤ ꯊꯥꯗꯣꯛꯄꯗꯧꯅ ꯇꯧꯈ꯭ꯔꯦꯕ꯫ ꯑꯗꯨꯒꯤ ꯀꯥꯡꯂꯨꯞꯀꯤ ꯏꯔꯥꯡ ꯂꯩꯕꯗꯨꯗ ꯂꯣꯁꯤ ꯂꯣꯏ ꯃꯦꯟꯇꯦꯟ ꯇꯧ ꯉꯝꯗ꯭ꯔꯕꯅꯤꯅ, ꯂꯣꯁꯤ ꯏꯔꯩ ꯂꯩꯇꯕꯗꯧꯅꯁꯨ ꯇꯧꯈ꯭ꯔꯕꯅꯤꯅ, ꯃꯤꯌꯥꯝꯅꯁꯨ ꯃꯣꯏꯒꯤ ꯃꯇꯦꯡ ꯄꯥꯡꯁꯤꯟꯕ ꯍꯥꯏꯇꯥꯔꯦ꯫ ꯍꯣꯏ꯫ ꯃꯣꯏꯅ ꯂꯣ ꯊꯨꯒꯥꯏꯔꯛꯄꯗ ꯃꯤꯌꯥꯝꯁꯨ ꯆꯨꯝꯃꯦꯅ ꯈꯟꯕ꯫ ꯏꯚꯟ ꯉꯔꯥꯡꯃꯛ ꯆꯨꯔꯥꯆꯥꯟꯄꯨꯔꯗ ꯔꯦꯂꯤ ꯆꯠꯂꯤꯗꯨꯅꯤ꯫ ꯀꯩꯅꯣ, NIAꯅ, CBIꯅ ꯑꯩꯈꯣꯏꯒꯤ ꯀꯩꯅꯣꯒꯤ ꯄ꯭ꯔꯣꯇꯦꯛꯇꯔ ꯃꯌꯥꯝ ꯑꯃ ꯐꯥꯔꯦꯅ꯫ ꯍꯣꯏ꯫ ꯃꯣꯏꯅ ꯑꯔꯥꯟꯕ ꯇꯧꯔꯁꯨ ꯃꯣꯏꯒꯤ ꯈꯨꯟꯖꯥꯗꯗꯤ ꯈꯨꯟꯖꯥ ꯉꯥꯛꯄꯤꯕ ꯑꯣꯏꯅ ꯎꯔꯤꯕ꯫ ꯑꯗꯨꯅ ꯁꯤꯒꯨꯝꯕ ꯃꯌꯥꯝꯁꯤ, ꯀꯔꯤ ꯍꯥꯏꯇꯥꯔꯦ, ꯗꯤꯁꯏꯟꯐꯣꯔꯃꯦꯁꯟ ꯃꯌꯥꯝ ꯑꯃꯅ ꯑꯩꯈꯣꯏꯒꯤ ꯃꯤ ꯃꯌꯥꯝꯁꯤꯅ ꯂꯣꯏ ꯀꯣꯛꯇ ꯆꯨ ꯂꯩꯔꯕꯅꯤꯅ, ꯀꯔꯤꯒꯨꯝꯕ ꯑꯃ ꯇꯧꯀꯥꯟꯗ ꯅꯦꯒꯦꯇꯤꯞ ꯊꯤꯡꯀꯤꯡꯁꯦ ꯍꯦꯛꯇ ꯊꯣꯛꯂꯛꯑꯦꯕ꯫ ꯑꯗꯨꯅ ꯁꯤꯒꯨꯝꯕꯁꯤ ꯊꯣꯛꯇꯅꯕ ꯑꯩꯈꯣꯏꯒꯤ ꯁꯁꯄꯦꯟꯁꯟ ꯑꯣꯄꯔꯦꯁꯟꯗ ꯂꯩꯕꯗꯣ ꯑꯩ ꯃꯦꯅꯤ ꯇꯥꯏꯝꯁ ꯑꯩ ꯁꯖꯦꯁꯟ ꯇꯧꯖꯈ꯭ꯔꯕꯅꯤ꯫ ꯃꯈꯣꯏꯁꯤꯡꯁꯤ ꯅꯤꯡꯊꯤꯅ ꯀꯟꯇ꯭ꯔꯣꯜ ꯇꯧꯕ ꯃꯇꯝꯗ ꯍꯧꯖꯤꯛ ꯊꯣꯛꯏꯕ ꯏꯔꯥꯡꯁꯤ 100 ꯃꯅꯨꯡꯗ 90ꯗꯤ ꯑꯣꯜꯃꯣꯁ ꯁꯦꯇꯜ ꯇꯧꯔꯦ ꯂꯧ ꯌꯥꯕ ꯄꯣꯠꯅꯤ꯫ ꯁꯦ ꯉꯔꯥꯡ ꯅꯍꯥꯟ ꯋꯥꯔꯤ ꯁꯥꯕꯗꯨꯗ ꯍꯥꯏꯋꯦ ꯆꯠꯄ ꯌꯥꯗ꯭ꯔꯤꯁꯤ ꯃꯈꯣꯏꯒ ꯌꯥꯅꯔ ꯆꯠꯇꯣꯏꯅꯦꯕ꯫ ꯑꯗꯨ ꯑꯣꯏ ꯇꯥꯔꯗꯤ ꯍꯥꯏꯋꯦ ꯆꯠꯄꯗ ꯅꯣꯏꯅ ꯊꯤꯡꯉꯤ ꯀꯩꯒꯤꯅꯣꯅ, ꯅꯦꯁꯅꯦꯜ ꯍꯥꯏꯋꯦꯁꯤ ꯑꯣꯖꯥꯅ ꯍꯦꯟꯅ ꯈꯪꯕꯤꯔꯦ, ꯂꯣ ꯑꯗꯨꯝ ꯂꯩꯖꯕꯅꯤ, ꯅꯦꯁꯅꯦꯜ ꯍꯥꯏꯋꯦ ꯄ꯭ꯔꯣꯇꯦꯛꯁꯟ ꯊꯣꯛꯑꯒ ꯂꯣꯅ꯫ ꯍꯣꯏ꯫ ꯑꯗꯨꯅ ꯁꯤꯒꯤ ꯊꯨꯒꯥꯏꯔꯛꯄ ꯍꯥꯏꯁꯤ ꯅꯣꯏ ꯑꯦꯀꯣꯔꯗꯤꯡ ꯇꯨ ꯂꯣ ꯅꯣꯏ ꯄꯅꯤꯁꯦꯕꯜ ꯑꯣꯏ, ꯁꯤ ꯊꯤꯡꯒꯅꯨ ꯍꯥꯏꯅ ꯍꯥꯏꯔꯒ ꯑꯗꯨꯝ ꯆꯠꯍꯟꯕ ꯌꯥꯕ ꯄꯣꯠꯅꯦꯕ꯫ ꯑꯗꯨꯐꯥꯎ ꯉꯝꯗ꯭ꯔꯤꯕ꯫ ꯑꯗꯨ ꯑꯣꯏꯔꯒꯗꯤ ꯕꯤꯍꯥꯏꯟ ꯗ ꯁꯤꯟ ꯀꯔꯤꯒꯨꯝꯕ ꯈꯔ ꯂꯩꯔꯤꯕ꯭ꯔꯥ, ꯁ꯭ꯇꯤꯜ ꯇꯧꯅꯤꯡꯉꯤꯕ꯭ꯔꯥ? ꯑꯗꯩ ꯉꯁꯤꯃꯛ ꯍꯧꯖꯤꯛ ꯅꯣꯡꯃꯩ ꯀꯥꯞꯄꯒꯤ ꯄꯣꯠ ꯑꯃ ꯊꯣꯛꯂꯛꯏꯗꯅ꯫ ꯅꯣꯡꯃꯩ ꯀꯥꯞꯄꯗꯨ ꯀꯗꯥꯏꯗ ꯀꯥꯞꯄꯅꯣꯕꯨꯗꯤ ꯈꯪꯗ꯭ꯔꯤ, ꯑꯣꯐꯤꯁꯤꯌꯦꯜ ꯀꯩꯅꯣ ꯑꯃꯁꯨ, ꯏꯟꯐꯣꯔꯃꯦꯁꯟ ꯑꯃꯠꯇꯁꯨ ꯐꯪꯗ꯭ꯔꯤ꯫ ꯍꯣꯏ꯫ ꯑꯗꯨꯕꯨ ꯑꯩꯅ ꯍꯥꯏꯐꯦꯠ ꯆꯪꯉꯛꯇ꯭ꯔꯤꯉꯩ ꯃꯃꯥꯡꯗ ꯇꯥꯖꯕꯗ, ꯄꯨꯂꯤꯁꯀꯤ ꯔꯤꯄꯣꯔꯠꯇ ꯅꯣꯡꯃꯩ ꯀꯥꯞꯄ ꯂꯩꯇꯦ ꯍꯥꯏꯕꯒꯤ ꯄꯣꯠ ꯑꯃ ꯃꯃꯥꯡꯗ ꯑꯃꯁꯨ ꯑꯃ ꯍꯥꯏꯈꯤꯕ ꯑꯃꯗꯤ ꯌꯥꯎꯔꯦ꯫ ꯑꯗꯨ ꯑꯣꯏꯔꯒꯗꯤ ꯁꯦꯀꯨꯔꯤꯇꯤꯗꯤ ꯀꯥꯞꯁꯤꯜꯂꯛꯏ ꯖꯥꯠꯂꯥ? ꯏꯔꯥꯡ ꯊꯣꯛꯅꯅꯕ꯫ ꯑꯗꯨꯒ ꯃꯗꯨ ꯇꯧꯀꯥꯟꯗ ꯔꯤꯇꯥꯂꯤꯌꯦꯠ ꯇꯧꯔꯛꯑꯒꯗꯤ ꯐꯥꯗꯣꯔꯤꯕ꯫ ꯅꯣꯡꯃꯩ ꯑꯃ ꯀꯥꯞꯁꯤꯜꯂꯛꯑꯦ, ꯑꯗꯨ ꯑꯣꯏꯗꯤ ꯑꯩꯈꯣꯏꯒꯤ ꯃꯩꯇꯩ ꯃꯔꯛꯇ ꯅꯣꯡꯃꯩ ꯄꯥꯏꯕ ꯂꯦꯝꯍꯧꯕ ꯂꯩꯔꯒꯗꯤ ꯊꯣꯛꯂꯛꯑꯀꯥꯟꯗꯗꯤ ꯐꯥꯕ ꯌꯥꯕꯒꯤ ꯄꯣꯠꯅꯦꯕ꯫ ꯑꯗꯨꯅ ꯁꯤꯒꯨꯝꯕ ꯃꯌꯥꯝꯁꯤꯒꯤ ꯃꯣꯏꯅ ꯇꯦꯡꯊꯣꯛꯇ꯭ꯔꯤ, ꯃꯩꯇꯩ ꯂꯥꯜꯍꯧꯕꯁꯤ ꯇꯛꯈꯥꯏꯕ ꯉꯝꯗ꯭ꯔꯤ, ꯑꯗꯒꯤ ꯈꯨꯠꯂꯥꯏ ꯅꯍꯥꯟꯁꯨ ꯁꯔꯦꯟꯗꯔ ꯇꯧꯔꯦ, ꯍꯥꯟꯅꯁꯨ ꯇꯧꯔꯦꯗꯅ꯫ ꯁꯔꯦꯟꯗꯔ ꯇꯧꯕ ꯈꯨꯠꯂꯥꯏ ꯃꯁꯤꯡ ꯋꯥꯠꯂꯤ, ꯑꯁꯤ ꯂꯣꯏ ꯂꯧꯈꯠꯀꯅꯤ ꯀꯥꯏꯕ ꯋꯥꯈꯜꯂꯣꯟ ꯑꯃ ꯁꯥꯒꯠꯂꯒ ꯑꯃꯨꯛ ꯏꯔꯥꯡꯁꯤ ꯍꯦꯟꯒꯠꯍꯜꯂꯤꯕ꯭ꯔꯥ ꯍꯥꯏꯕꯁꯨ ꯑꯗꯨꯝ ꯈꯟꯗꯕ ꯌꯥꯗꯦꯕ꯫ ꯑꯗꯨꯅ ꯑꯩꯈꯣꯏꯅ ꯁ꯭ꯋꯥꯏꯁꯤꯗ ꯆꯦꯛꯁꯤꯟꯅ ꯃꯨꯚ ꯑꯃ ꯇꯧꯍꯧꯗ꯭ꯔꯒꯗꯤ, ꯆꯦꯛꯁꯤꯟꯅ ꯊꯕꯛꯁꯦ ꯇꯧꯍꯧꯗ꯭ꯔꯒꯗꯤ, ꯑꯩꯈꯣꯏ ꯍꯥꯟꯅꯁꯨ ꯃꯤꯒꯤ ꯂꯥꯡꯗ ꯊꯨꯗꯨꯅ ꯑꯩꯈꯣꯏ ꯑꯋꯥꯕ ꯃꯌꯥꯝ ꯑꯃ ꯅꯪꯉꯦꯗꯅ꯫ ꯑꯗꯨꯅ ꯍꯧꯖꯤꯛꯁꯨ ꯑꯩꯈꯣꯏ ꯃꯈꯥ ꯇꯥꯅ ꯃꯤꯒꯤ ꯂꯥꯡꯗ ꯊꯨꯔꯒ ꯍꯦꯟꯅ ꯑꯋꯥꯕ ꯑꯣꯏꯕ ꯌꯥꯏ꯫ ꯑꯗꯨꯅ ꯍꯧꯖꯤꯛ ꯑꯩꯈꯣꯏꯅ ꯂꯥꯛꯏꯁꯤ ꯁꯁꯄꯦꯟꯁꯟ ꯑꯣꯄꯔꯦꯁꯟꯒꯤ ꯗꯤꯖꯤꯒꯅꯦꯇꯦꯗ ꯀꯦꯝꯞꯁꯤꯡꯗꯨ ꯑꯅꯧꯕ ꯁꯥꯕꯒꯤ ꯑꯩꯗꯤ ꯊꯣꯏꯗꯣꯛꯅ ꯃꯊꯧ ꯇꯥꯗꯦꯅ ꯈꯜꯂꯤ꯫ ꯑꯩꯈꯣꯏ ꯀꯨꯀꯤꯒꯤ, ꯁꯣꯔꯤ, ꯅꯥꯒꯥꯒꯤ ꯕꯣꯗꯤ ꯑꯃꯅꯒ ꯌꯥꯅꯤꯡꯗꯕ ꯐꯣꯡꯗꯣꯛꯏꯗꯣ ꯃꯣꯏꯒꯤ ꯈꯨꯗꯣꯡꯊꯤꯕꯗꯨꯅꯅꯦꯕ꯫ ꯑꯗꯨꯅ ꯍꯥꯟꯅꯒꯤ ꯂꯩꯔꯤꯕ ꯇꯔꯦꯠ ꯂꯧꯊꯣꯛꯈ꯭ꯔꯁꯨ ꯇꯔꯦꯠ ꯑꯃ ꯂꯦꯝꯍꯧꯔꯤꯕꯅꯤꯅ, 14 ꯌꯥꯅꯕꯅꯤꯅ, ꯇꯔꯦꯠꯇꯨꯗ ꯈꯥꯏꯗꯣꯛ ꯈꯥꯏꯖꯤꯟ ꯇꯧꯅꯔꯒ ꯀꯔꯝꯕꯗ ꯍꯦꯟꯅ ꯍꯥꯞꯄ ꯌꯥꯏ, ꯀꯔꯝꯕꯗ ꯋꯥꯠꯅ ꯊꯝꯕ ꯌꯥꯏ ꯍꯥꯏꯕꯅꯆꯤꯡꯕ ꯇꯧꯔꯒ ꯑꯗꯨꯋꯥꯏꯗꯨꯗ ꯑꯗꯨꯝ ꯃꯦꯅꯦꯖ ꯇꯧꯕ ꯌꯥꯒꯅꯤ ꯍꯥꯏꯅ ꯈꯜꯂꯤ꯫ ꯑꯗꯨꯃꯥꯏꯅ ꯑꯩ ꯑꯍꯥꯟꯕꯁꯤ ꯊꯝꯖꯒꯦ꯫ ꯍꯣꯏ, ꯇꯔꯦꯠꯁꯤ ꯂꯧꯊꯣꯛꯈ꯭ꯔꯦꯅ ꯍꯥꯏꯇꯥꯔꯒꯁꯨ ꯂꯦꯝꯍꯧꯔꯤꯕ ꯇꯔꯦꯠꯇꯨꯗ ꯇꯣꯉꯥꯟ ꯇꯣꯉꯥꯟꯕ ꯑꯩꯈꯣꯏꯒꯤ UPF ꯑꯃꯁꯨꯡ KNOꯒꯤ ꯁꯤꯒꯤ ꯑꯝꯕ꯭ꯔꯦꯂꯥꯒꯤ ꯃꯈꯥꯗ ꯌꯥꯎꯔꯤꯕ ꯀꯨꯀꯤꯒꯤ ꯂꯥꯜꯍꯧ ꯂꯨꯞ 25ꯔꯣꯝꯒꯤ ꯀꯥꯗꯔꯁꯤꯡ ꯑꯁꯤ 2200 ꯁꯝꯊꯤꯡ ꯁꯨꯃꯥꯏꯅ ꯑꯗꯨꯝ ꯍꯥꯏ꯫ ꯍꯥꯏꯔꯤꯕꯁꯤꯡ ꯑꯁꯤ ꯃꯈꯣꯏ ꯑꯦꯂꯣꯀꯦꯠ ꯇꯧꯕꯒꯤ ꯄꯣꯠꯇꯨꯁꯨ ꯑꯗꯨꯝ ꯌꯥꯕꯅꯤ꯫ ꯃꯗꯨ ꯑꯗꯨꯝ ꯃꯦꯅꯦꯖ ꯇꯧꯕ ꯌꯥꯕ ꯄꯣꯠꯅꯤ ꯍꯥꯏꯕꯅꯤ꯫ ꯃꯁꯤꯡ ꯌꯥꯝ ꯌꯥꯝꯕ ꯄꯣꯠ ꯅꯠꯇꯕꯅꯤꯅ꯫ ꯑꯗꯨꯕꯨ ꯇꯔꯦꯠꯁꯤ ꯂꯧꯊꯣꯛꯈ꯭ꯔꯦ, ꯅꯠꯇ꯭ꯔꯒꯅ ꯂꯧꯊꯣꯛꯄ ꯍꯥꯏꯁꯦ ꯑꯇꯣꯞꯄ ꯃꯐꯝꯗ ꯑꯃꯨꯛ ꯁꯥꯒꯦ ꯍꯥꯏꯇꯥꯔꯒꯗꯤ, ꯔꯤꯂꯣꯀꯦꯠ ꯇꯧꯕꯩ ꯑꯣꯏꯇꯥꯔꯒꯗꯤ, ꯃꯗꯨ ꯀꯗꯥꯏꯗ ꯇꯧꯒꯗꯣꯏꯅꯣ? ꯑꯗꯩ ꯐꯨꯔꯨꯞ ꯑꯃꯅ, ꯑꯦꯅꯤ ꯐꯨꯔꯨꯞꯅꯁꯨ ꯁꯤꯒꯤ ꯄꯣꯠꯁꯤ ꯍꯣꯏ ꯄꯥꯝꯃꯝꯕꯁꯨ ꯂꯩꯔꯝꯕ ꯌꯥꯏ, ꯂꯩꯔꯝꯗꯕ ꯌꯥꯏ, ꯑꯗꯨꯕꯨ ꯃꯩꯇꯩꯅ ꯇꯥꯕ ꯃꯐꯝꯁꯤꯡꯗ, ꯈꯨꯟ ꯃꯐꯝꯁꯤꯡꯗ, ꯑꯅꯛꯄ ꯃꯐꯝꯁꯤꯡꯗ ꯊꯝꯕꯗꯨ ꯄꯥꯝꯗ꯭ꯔꯦ꯫ ꯅꯥꯒꯥꯁꯤꯡꯒꯤꯁꯨ, ꯑꯗꯩ ꯁꯨꯗ ꯂꯩꯔꯤꯕ ꯀꯥꯗꯔꯁꯤꯡ ꯑꯗꯨꯅ ꯆꯠꯊꯈꯤꯕ ꯊꯧꯑꯣꯡꯁꯤꯡ, ꯃꯈꯣꯏꯅ ꯇꯧꯈꯤꯕ ꯂꯣꯅ ꯌꯥꯗꯕ ꯊꯕꯛ ꯊꯧꯔꯝꯁꯤꯡ, ꯑꯦꯛꯁꯇꯣꯔꯁꯟꯒꯤ ꯑꯣꯏꯔꯣ, ꯀꯤꯗꯅꯦꯄꯤꯡ ꯑꯣꯏꯔꯣ, ꯃꯌꯥꯝ ꯑꯃ, ꯃꯤ ꯍꯥꯠꯄ ꯈꯣꯠꯄ, ꯑꯗꯨꯅ ꯁꯦꯟꯈꯥꯏ ꯊꯨꯝꯈꯥꯏ, ꯂꯣꯏꯅꯅ ꯏꯂꯤꯒꯦꯜ ꯑꯣꯏꯕ ꯑꯦꯛꯇꯤꯚꯤꯇꯤꯁꯤꯡꯗꯨꯅ ꯃꯔꯝ ꯑꯣꯏꯔꯀꯥꯟꯗ ꯃꯈꯣꯏꯁꯤ ꯄꯥꯝꯗ꯭ꯔꯤꯅꯤ, ꯅꯛꯅ ꯊꯝꯅꯤꯡꯗ꯭ꯔꯤꯅꯤ, ꯂꯩꯍꯟꯅꯤꯡꯗ꯭ꯔꯤꯅꯤ꯫ ꯑꯗꯨ ꯁꯤꯁꯤ ꯂꯩꯍꯟꯅꯤꯡꯗꯕꯒꯤ ꯁꯤꯒꯤ ꯄꯣꯠꯁꯤ ꯂꯥꯛꯑꯕꯅꯤꯅ, ꯔꯤꯌꯦꯛꯁꯟ ꯇꯧꯔꯛꯑꯕꯅꯤꯅ, ꯃꯈꯣꯏ ꯀꯗꯥꯏꯗ ꯔꯤꯂꯣꯀꯦꯠ ꯇꯧꯒꯗꯧꯔꯤ? ꯉꯁꯥꯏꯒꯤ ꯀꯦꯝ ꯇꯔꯦꯠꯁꯤꯗ ꯂꯩꯔꯝꯕꯁꯤꯡꯁꯤ ꯀꯔꯥꯏ ꯀꯔꯥꯏ ꯊꯝꯗꯧꯔꯤ? ꯍꯥꯟꯅ ꯇꯔꯦꯠꯁꯤ ꯂꯧꯊꯣꯛꯈ꯭ꯔ ꯃꯇꯨꯡꯗ ꯇꯔꯦꯠ ꯑꯃ ꯂꯩꯍꯧꯔꯤꯕꯁꯤꯅ ꯀꯔꯥꯏ ꯀꯔꯥꯏꯗ ꯀꯃꯥꯏꯅ ꯂꯩꯔꯤꯕ? ꯃꯈꯣꯏꯗꯤ ꯑꯗꯨꯃꯛ ꯌꯥꯕ ꯃꯐꯝ ꯑꯣꯏꯔꯤꯕ꯭ꯔꯥ? ꯃꯈꯣꯏꯅ ꯂꯩꯔꯤꯁꯤ ꯑꯇꯣꯞꯄꯗ ꯀꯥꯏꯗꯕ, ꯃꯤꯆꯝ ꯃꯤꯌꯥꯝꯗ ꯁꯣꯛꯍꯟꯗꯕ ꯄꯣꯠꯇꯨ ꯑꯣꯏꯔꯤꯕ꯭ꯔꯥ? ꯄꯣꯠꯇꯨꯅꯤ꯫ ꯑꯗꯨꯒ ꯍꯣꯏ, ꯉꯁꯤꯒꯤꯁꯨ ꯉꯁꯥꯏꯒꯤ ꯐ꯭ꯔꯤꯗ ꯃꯨꯚ ꯇꯧꯕ ꯌꯥꯕ, ꯁꯦ, ꯐꯦꯔꯖꯣꯜꯗꯒꯤ ꯖꯤꯔꯤꯕꯥꯝ ꯌꯧꯔꯛꯄ, ꯆꯨꯔꯆꯥꯟꯄꯨꯔꯗꯒꯤ ꯀꯥꯡꯄꯣꯛꯄꯤ ꯇꯝꯅ ꯑꯗꯨꯃꯛ ꯑꯩꯈꯣꯏ ꯃꯅꯤꯡ ꯇꯝꯅ ꯈꯨꯠꯂꯥꯏ ꯄꯥꯏꯔꯒ ꯀꯣꯏꯆꯠ ꯆꯠꯄ, ꯑꯗꯨꯒ ꯆꯤꯡꯒꯤ ꯁꯔꯨꯛꯁꯤꯡꯁꯤꯗ ꯑꯗꯨꯝ ꯗꯣꯃꯤꯅꯦꯠ ꯇꯧꯔꯒ ꯅꯠꯇ꯭ꯔꯒꯅ ꯀꯤꯍꯟ ꯈꯪꯍꯜꯂꯒ ꯃꯈꯣꯏꯅ ꯑꯣꯄꯔꯦꯠ ꯇꯧꯕꯗ ꯐ꯭ꯔꯤꯗ ꯇꯧꯕꯒꯤ ꯃꯑꯣꯡ ꯑꯃ ꯂꯩꯕꯅꯤꯅ, ꯉꯁꯤꯒꯤ ꯐꯨꯕꯂꯥꯒꯤ ꯃꯅꯤꯡꯗ ꯀꯥꯞꯄꯩꯁꯤꯁꯨ ꯃꯗꯨ ꯑꯣꯏꯔꯣꯏ ꯍꯥꯏꯅꯤꯡꯉꯥꯏꯁꯨ ꯂꯩꯇꯦ, ꯑꯣꯏꯅꯤ ꯍꯥꯏꯕꯁꯨ ꯆꯞ ꯆꯥꯅ ꯑꯩꯈꯣꯏꯅ ꯍꯦꯛ ꯀꯩꯅꯣ ꯑꯗꯨꯁꯨ ꯍꯥꯏꯕ ꯌꯥꯗ꯭ꯔꯤ꯫ ꯑꯗꯨꯅ ꯀꯗꯥꯏꯗ ꯊꯝꯒꯗꯧꯔꯤ, ꯀꯗꯥꯏꯗ ꯌꯥꯗꯧꯔꯤ? ꯍꯥꯟꯅ ꯂꯩꯔꯝꯕ ꯇꯔꯦꯠꯁꯤꯒꯤꯁꯨ ꯑꯗꯨꯝ ꯏꯁꯨꯗꯤ ꯂꯩꯇꯕ꯭ꯔꯥ? ꯇꯔꯦꯠ ꯈꯛꯇꯪ ꯁꯤꯒꯤ ꯏꯁꯨ ꯈꯛꯇꯔ ꯌꯥꯅꯤꯡꯗ꯭ꯔꯤꯁꯦ, ꯑꯅꯧꯕ ꯇꯔꯦꯠ ꯂꯧꯊꯣꯛꯅꯕꯒꯤꯁꯦ? ꯀꯃꯥꯏꯅ ꯊꯝꯕꯤꯅꯤꯡꯉꯤ, ꯑꯣꯖꯥ ꯄ꯭ꯔꯦꯃꯥꯅꯟꯗ? ꯍꯧꯖꯤꯛꯀꯤꯁꯦ ꯑꯩ ꯂꯥꯛꯆꯒꯦ꯫ ꯑꯩꯗꯤ ꯗꯤꯖꯤꯒꯅꯦꯇꯦꯗ ꯀꯦꯝꯁꯦ ꯑꯍꯨꯝꯈꯛ ꯊꯝꯕꯅ ꯔꯤꯖꯅꯦꯕꯜ ꯑꯣꯏꯗꯧ ꯃꯥꯜꯂꯤ꯫ ꯃꯣꯏ ꯃꯤꯁꯨ ꯌꯥꯝꯗꯕꯅꯤ, 2000ꯒ ꯈꯔꯅꯦꯕꯀꯣ꯫ ꯑꯗꯨꯁꯨ ꯑꯍꯜ ꯑꯣꯏꯗꯅ ꯁꯤꯕ ꯌꯥꯎꯔꯝꯃꯅꯤ, ꯂꯥꯏꯅꯥ ꯇꯤꯟꯅꯥꯗ ꯁꯤꯕ ꯌꯥꯎꯔꯝꯃꯅꯤ, ꯅꯣꯡꯃꯩ ꯀꯥꯞꯄꯗ ꯄꯥꯟꯕꯁꯨ ꯌꯥꯎꯔꯝꯃꯅꯦꯕꯀꯣ꯫ ꯑꯗꯨꯅ ꯑꯩꯅ ꯈꯟꯕꯗ ꯍꯧꯖꯤꯛꯁꯨ ꯂꯩꯒ ꯂꯩꯔꯕꯗ 1500, 600 ꯁ꯭ꯋꯥꯏꯗ ꯑꯅꯧꯕ ꯔꯤꯀ꯭ꯔꯨꯠꯁꯨ ꯇꯧꯕ ꯌꯥꯗꯕꯅꯤ꯫ ꯑꯗꯨꯅ ꯑꯗꯨ ꯑꯅꯧꯕ ꯔꯤꯀ꯭ꯔꯨꯠ ꯇꯧꯗ ꯇꯥꯔꯒꯗꯤ 1500, 600 ꯁ꯭ꯋꯥꯏꯗ ꯍꯥꯏ ꯂꯩꯔꯝꯒꯅꯦꯕ ꯍꯦꯗ ꯀꯥꯎꯟ ꯇꯧꯕꯗ꯫ ꯑꯗꯨꯅ ꯑꯗꯨꯒꯤ ꯄꯣꯠꯇꯨ ꯂꯩꯕꯅꯤꯅ 2005ꯇꯒꯤ ꯊꯤꯔꯛꯑꯒꯗꯤꯀꯣ꯫ ꯑꯗꯨꯅ ꯑꯩꯅ ꯈꯟꯕꯗ ꯕꯦꯁ ꯁꯣꯂꯨꯁꯟꯗꯤ ꯑꯣꯟꯂꯤ ꯊ꯭ꯔꯤ ꯗꯤꯖꯤꯒꯅꯦꯇꯦꯗ ꯀꯦꯝ꯫ ꯑꯃꯅ ꯐꯦꯖꯣꯜꯗ ꯊꯝꯕꯤꯔꯣ, ꯑꯃꯅ ꯆꯨꯔꯆꯥꯟꯄꯨꯔꯗ, ꯑꯗꯨ ꯑꯃꯅ ꯀꯥꯡꯄꯣꯛꯄꯤꯗ꯫ That's finish. ꯑꯗꯨ ꯂꯣꯏꯔꯦ꯫ ꯑꯗꯨꯒꯤ ꯄꯣꯠꯅꯤ꯫ ꯁꯚꯦꯟꯒ ꯌꯥꯝꯃꯟꯈ꯭ꯔꯦ꯫ ꯀꯥꯏꯗꯒꯤ ꯐꯔꯛ ꯇꯥꯅꯤꯗ, ꯆꯥꯕ ꯊꯛꯄ ꯊꯥꯛꯄꯗ ꯋꯥꯅꯤ꯫ Seven is too much, 14 is too much. ꯑꯗꯨꯅ ꯑꯩꯅ ꯈꯟꯕꯗ ꯃꯤ ꯃꯉꯥ ꯇꯔꯨꯛ ꯂꯩꯔꯒ ꯗꯤꯖꯤꯒꯅꯦꯇꯦꯗ ꯀꯦꯝ ꯇꯧꯕ ꯍꯧꯅꯗꯦꯗ, ꯃꯗꯨ ꯐꯥꯒꯤ ꯇꯥꯔꯛꯀꯅꯤꯗ꯫ ꯑꯉꯥꯡ ꯁ꯭ꯀꯨꯜꯗ ꯑꯅꯤꯈꯛ ꯇꯝꯃꯒ ꯑꯣꯖꯥ 50 ꯂꯩꯕ ꯀꯩꯗꯧꯗꯣꯏꯒꯦ? ꯑꯗꯨꯅ ꯑꯩꯅ ꯈꯟꯕꯗ best solution is three designated camp. One is Churachandpur, one in Kangpokpi, one in Pherzawl. ꯑꯗꯨꯁꯨ ꯃꯅꯨꯡ ꯍꯟꯖꯤꯜꯂꯒ ꯅꯥꯒꯥꯒꯤꯁꯨ, ꯍꯥꯏꯗꯤ ꯁꯁꯄꯦꯟꯁꯟ ꯑꯣꯄꯔꯦꯁꯟꯒꯤ ꯇꯥꯔꯝ ꯑꯦꯟ ꯀꯟꯗꯤꯁꯟ ꯑꯗꯨ ꯌꯥꯎꯕꯅꯦꯕ꯫ ꯑꯩꯈꯣꯏꯒꯤ ꯄꯣꯄꯨꯂꯦꯇꯦꯗ ꯑꯦꯔꯤꯌꯥ ꯊꯝꯕ ꯌꯥꯔꯣꯏ, ꯍꯥꯏꯋꯦꯗ ꯊꯝꯕ ꯌꯥꯔꯣꯏ, ꯕꯥꯎꯟꯗꯔꯤ, ꯑꯗꯒꯤꯗꯤ ꯏꯟꯇꯔꯅꯦꯁꯅꯦꯜ ꯕꯥꯎꯟꯗꯔꯤꯗ ꯊꯝꯕ ꯌꯥꯔꯣꯏ, ꯀꯩꯝ ꯌꯥꯎꯖꯕꯅꯤꯗ꯫ ꯑꯗꯨꯋꯥꯏꯗ ꯌꯦꯡꯉꯒ ꯑꯗꯨ ꯔꯤꯖꯅꯦꯕꯜꯅꯤ꯫ ꯀꯗꯥꯏꯋꯥꯏꯗ ꯀꯃꯥꯏꯅ ꯊꯝꯃꯝꯃꯤꯅꯣ ꯈꯪꯗꯦ, ꯃꯣꯏꯅ ꯑꯩꯈꯣꯏ ꯀꯣꯏꯁꯜꯂꯒ ꯊꯝꯃꯝꯃꯤꯁꯦ꯫ ꯑꯗꯨꯅ ꯃꯗꯨꯗ ꯍꯤꯗꯟ ꯑꯦꯖꯦꯟꯗꯥ ꯑꯃ ꯂꯩꯕ ꯏꯃꯥ ꯃꯥꯟꯕ ꯑꯃ ꯌꯥꯎꯔꯤꯕꯀꯣ, ꯕꯤꯒꯔ ꯀꯣꯟꯁꯄꯤꯔꯦꯁꯤ ꯑꯗꯨ ꯂꯩꯔꯝꯕꯁꯨ ꯑꯣꯏꯕꯒꯤ ꯄꯣꯠ ꯌꯥꯝ ꯋꯥꯡꯉꯤ꯫ ꯑꯗꯨꯅ best solution is the, I propose three designated camp, one in Churachandpur, ꯃꯤ 500ꯒꯨꯝꯕ ꯊꯝꯕꯤꯔꯣ, ꯑꯗꯒꯤꯗꯤ ꯀꯥꯡꯄꯣꯛꯄꯤꯗ 500ꯒꯨꯝꯕ ꯊꯝꯕꯤꯔꯣ, ꯂꯦꯝꯍꯧꯔꯤꯗꯨꯅ ꯐꯦꯖꯣꯜꯗ ꯀꯣ꯫ ꯐꯖꯅꯁꯨ ꯃꯦꯅꯦꯖ ꯇꯧꯕ ꯌꯥꯅꯕ꯫ ꯃꯦꯅꯦꯖꯁꯨ ꯇꯧꯔꯅꯤ, ꯕꯥꯃꯣꯟ ꯑꯃ ꯅꯠꯇ꯭ꯔꯒ ꯆꯥꯛ ꯊꯣꯡꯕ ꯑꯃ ꯅꯦꯛꯑꯒꯀꯣ, ꯅꯤꯡꯊꯤꯖꯅ ꯆꯥꯛ ꯏꯁꯤꯡꯒ ꯊꯣꯡꯉ ꯄꯤꯖꯔꯒ ꯋꯥꯔꯤ ꯁꯥꯕ ꯈꯣꯠꯄ ꯂꯣꯏ ꯌꯥꯔꯅꯤ꯫ ꯒ꯭ꯔꯥꯎꯟ ꯔꯨꯜꯗꯨ ꯀꯥꯏꯕ꯭ꯔꯥ ꯀꯥꯏꯗꯕ꯭ꯔꯥ, ꯃꯣꯏꯁꯤ ꯐ꯭ꯔꯤ ꯃꯨꯚꯃꯦꯟ ꯒꯥꯏꯁꯤ ꯃꯅꯤꯄꯨꯔꯗ ꯍꯧꯖꯤꯛꯇꯤ ꯑꯩꯈꯣꯏꯗꯤ ꯐꯪꯗ꯭ꯔꯦ꯫ ꯑꯩꯈꯣꯏꯒꯤ ꯇꯦꯔꯣꯔꯤꯁꯁꯤꯡꯁꯤꯗꯤ ꯐ꯭ꯔꯤ ꯃꯨꯚꯃꯦꯟ ꯇꯧ ꯂꯩꯔꯦ꯫ Free movement is nothing for the terrorist. ꯃꯣꯏꯁꯦ ꯐ꯭ꯔꯤꯂꯤ ꯃꯨꯚ ꯇꯧꯔꯦ꯫ ꯑꯗꯨꯅ ꯑꯗꯨꯃ ꯑꯍꯥꯟꯕꯗ꯫ ꯑꯗꯨꯒ ꯁꯁꯄꯦꯟꯁꯟ ꯑꯣꯄꯔꯦꯁꯟꯁꯤꯗꯤ ꯑꯩꯒꯤ ꯃꯣꯠꯇꯗꯤ ꯚꯣꯏꯗ ꯑꯦꯕ ꯏꯅꯤꯁꯤꯌꯣꯅꯤ꯫ ꯚꯣꯏꯗ ꯑꯦꯕ ꯏꯅꯤꯁꯤꯌꯣ ꯍꯥꯏꯗꯤ ꯑꯗꯨꯝ ꯚꯦꯔꯤ ꯕꯤꯒꯤꯅꯤꯡꯗꯒꯤ ꯑꯥꯏꯟꯅ ꯌꯥꯗ꯭ꯔꯕ ꯄꯣꯠꯅꯤ꯫ 2005ꯇ ꯑꯁꯥꯝ ꯔꯥꯏꯐꯜꯅ ꯃꯥꯒꯤ ꯑꯁꯥꯝ ꯔꯥꯏꯐꯜ ꯑꯦꯛ ꯀꯣ, 2006ꯀꯤ ꯃꯈꯥꯗ ꯃꯥꯅ ꯁꯨꯝꯕ ꯑꯦꯒ꯭ꯔꯤꯃꯦꯟ ꯁꯥꯏꯟ ꯇꯧ ꯉꯝꯄꯣꯠꯇꯦ꯫ ꯀꯔꯤ ꯕꯤꯍꯥꯞꯇꯩꯅꯣ ꯁꯨꯃꯥꯏꯅ ꯁꯥꯏꯟ ꯇꯧꯁꯜꯂꯝꯃꯦ ꯁꯁꯄꯦꯟꯁꯟ ꯑꯣꯄꯔꯦꯁꯟ? ꯑꯗꯨꯒ 2008ꯇ ꯇ꯭ꯔꯥꯏꯄꯦꯇꯥꯏꯠ ꯁ꯭ꯇꯦꯠ ꯒꯚꯔꯟꯃꯦꯟꯠꯅꯦ, ꯌꯨꯅꯤꯌꯟ ꯒꯚꯔꯟꯃꯦꯟꯠꯅꯦ, ꯑꯗꯨꯒ ꯉꯁꯥꯏ ꯍꯧꯖꯤꯛ ꯃꯣꯏꯒꯤ ꯂꯥꯜꯍꯧꯂꯨꯞꯁꯤꯒ ꯇꯧꯔꯦ꯫ ꯑꯗꯨꯅ ꯍꯥꯟꯅ ꯁꯤꯔ ꯄꯣꯛꯂꯛꯑꯕ ꯁ꯭ꯇꯤꯜ ꯕꯣꯔꯟ ꯆꯥꯏꯜꯗꯨ ꯇ꯭ꯔꯥꯏꯄꯦꯇꯥꯏꯠ ꯑꯣꯟꯊꯣꯛꯑꯒ ꯀꯩ ꯀꯩꯅꯣ ꯈꯔ ꯏꯟꯅꯔꯒ ꯍꯤꯡꯒꯠ ꯌꯥꯄꯣꯠꯇꯦ꯫ ꯍꯧꯕꯗ ꯑꯗꯨꯅ ꯚꯣꯏꯗ ꯑꯦꯕ ꯏꯅꯤꯁꯤꯌꯣ ꯀꯧꯏ ꯂꯣꯗ꯫ ꯑꯗꯨꯕꯨ ꯂꯣ ꯊꯨꯒꯥꯏꯕ ꯊꯨꯒꯥꯏꯗꯕ, ꯗꯦꯠꯁ ꯗꯤꯐ꯭ꯔꯦꯟ ꯊꯤꯡꯅꯤ꯫ ꯑꯗꯨꯃꯒ, ꯑꯗꯨꯒ ꯁꯨꯁꯤꯗꯤ ꯉꯁꯥꯏꯒꯤ ꯑꯁꯦꯡꯕꯗꯤ ꯁ꯭ꯇꯦꯠ ꯒꯚꯔꯟꯃꯦꯟꯠꯅ ꯋꯤꯗ꯭ꯔꯣ ꯇꯧꯕꯁꯤ, ꯃꯥꯒꯤ ꯂꯣꯗꯨꯗꯕꯨꯗꯤ ꯇꯥꯔꯝꯁ ꯀꯟꯗꯤꯁꯟ ꯀꯣꯟꯇ꯭ꯔꯦꯛꯇꯨꯕꯨꯗꯤ ꯑꯩꯈꯣꯏꯒꯤ recommendation by the Joint Monitoring Group ꯇꯧꯔꯀꯥꯟꯗ ꯋꯤꯗ꯭ꯔꯣ ꯇꯧꯕ ꯌꯥꯏ ꯍꯥꯏꯕꯅꯤ꯫ ꯑꯗꯨꯃꯗꯤ ꯑꯗꯨꯒꯤ ꯀꯩꯅꯣꯗꯨꯃ ꯒ꯭ꯔꯦ ꯑꯦꯔꯤꯌꯥ ꯈꯔ ꯂꯩꯔꯦ꯫ ꯑꯗꯣ ꯃꯨꯟꯅ ꯑꯃꯨꯛ ꯊꯤꯖꯤꯜꯂꯗꯤ ꯃꯗꯨꯁꯨ ꯗꯔꯀꯥꯔ ꯂꯩꯇꯦ꯫ ꯀꯩꯅꯣ ꯍꯥꯏꯀꯥꯟꯗ ꯁꯤꯗꯤ ꯑꯦꯒ꯭ꯔꯤꯃꯦꯟꯠꯅꯤ꯫ ꯑꯦꯒ꯭ꯔꯤꯃꯦꯟꯠꯁꯤꯒꯤ ꯃꯥꯒꯤ ꯃꯦꯇꯔꯤꯌꯦꯜ ꯕ꯭ꯔꯤꯆ ꯂꯥꯛꯇꯥꯔꯒꯗꯤ ꯄꯥꯔꯇꯤ ꯑꯅꯤꯃꯛ ꯅꯠꯇ꯭ꯔ ꯑꯍꯨꯝꯃꯛꯅ ꯑꯦꯒ꯭ꯔꯤꯃꯦꯟꯠꯁꯤ ꯒꯨꯗ ꯐꯦꯠꯇ ꯆꯠꯊꯒꯗꯕꯅꯤ꯫ ꯉꯁꯥꯏ ꯑꯦꯒ꯭ꯔꯤꯃꯦꯟꯠ ꯍꯥꯏꯔꯀꯥꯟꯗ ꯑꯦꯒ꯭ꯔꯤꯃꯦꯟꯠ ꯑꯃꯗ ꯁꯦꯝꯖꯤꯜꯂꯒ ꯑꯦꯒ꯭ꯔꯤꯃꯦꯟꯠꯀꯤ ꯂꯣ ꯑꯃꯨꯛ ꯂꯩꯔꯤꯕ ꯑꯩꯈꯣꯏꯅ ꯈꯪꯒꯗꯧꯁꯤ꯫ ꯁꯤ ꯁꯤꯁꯐꯥꯌꯔꯅꯤ, ꯁꯁꯄꯦꯟꯁꯟ ꯑꯣꯄꯔꯦꯁꯟ ꯁꯤꯁꯐꯥꯌꯔꯒꯤ ꯑꯦꯒ꯭ꯔꯤꯃꯦꯟꯠꯅꯤ, ꯀꯥꯏꯟ ꯑꯣꯐ ꯑꯦꯒ꯭ꯔꯤꯃꯦꯟꯠꯅꯤ꯫ ꯑꯦꯒ꯭ꯔꯤꯃꯦꯟꯠꯇꯨꯒꯤ, ꯑꯦꯒ꯭ꯔꯤꯃꯦꯟꯠꯁꯦ ꯀꯃꯥꯏꯅ ꯁꯦꯝꯗꯒꯦ, ꯑꯦꯒ꯭ꯔꯤꯃꯦꯟꯠꯇ ꯀꯔꯤ ꯀꯔꯤ ꯃꯆꯥꯛ ꯂꯩꯕ ꯌꯥꯏ, ꯂꯩꯕ ꯌꯥꯗꯦ, ꯑꯦꯒ꯭ꯔꯤꯃꯦꯟꯠꯀꯤ ꯂꯣ ꯑꯃꯨꯛ ꯂꯩꯖꯔꯤꯕ꯫ ꯑꯗꯨꯗꯨ ꯊꯨꯒꯥꯏ ꯃꯥꯜꯂꯦ ꯑꯩꯅ ꯁꯨꯝ ꯀꯨꯞꯅ ꯌꯦꯡꯕꯗ꯫ ꯍꯥꯏꯗꯤ ꯑꯦꯒ꯭ꯔꯤꯃꯦꯟꯠꯀꯤ ꯄꯛꯇꯥ ꯁꯟꯁꯔꯕꯟꯗ ꯍꯥꯏꯅ ꯑꯦꯒ꯭ꯔꯤꯃꯦꯟꯠ ꯈꯨꯗꯤꯡꯃꯛꯁꯤ ꯃꯥꯏ ꯄꯥꯔꯇꯤꯁꯤꯡꯅ ꯒꯨꯗ ꯐꯦꯠꯇ ꯆꯠꯊꯒꯗꯕꯅꯤ꯫ ꯒꯨꯗ ꯐꯦꯠꯇ ꯆꯠꯊꯗꯔꯦ, ꯃꯣꯏꯅ ꯂꯣꯏ ꯊꯨꯒꯥꯏꯔꯦ꯫ ꯑꯗꯒꯤꯗꯤ ꯔꯦꯕꯁ ꯁꯤꯛ ꯁ꯭ꯇꯦꯟꯗꯤꯕꯁ ꯍꯥꯏꯅ ꯑꯦꯒ꯭ꯔꯤꯃꯦꯟꯠꯀꯤ ꯑꯩꯈꯣꯏꯒꯤ ꯁꯔꯀꯝꯁ꯭ꯇꯦꯟꯁꯦꯁ ꯑꯗꯩ ꯏꯝꯄꯣꯔꯇꯦꯟꯁꯤꯡ, ꯄ꯭ꯔꯣꯕꯤꯖꯟꯗꯨ ꯚꯥꯏꯑꯣꯂꯦꯠ ꯇꯧ ꯇꯥꯔꯒꯗꯤ ꯑꯦꯒ꯭ꯔꯤꯃꯦꯟꯠꯁꯤ ꯑꯣꯜꯔꯦꯗꯤ ꯀꯣꯂꯥꯞꯁꯅꯦꯕꯀꯣ, ꯂꯣꯗ ꯍꯥꯏꯖꯕꯅꯤ꯫ ꯑꯗꯨ ꯄꯣꯠꯇꯣ ꯂꯥꯛꯑꯒ ꯖꯣꯏꯟ ꯃꯣꯅꯤꯇꯔꯤꯡ ꯒ꯭ꯔꯨꯞ ꯔꯤꯀꯃꯦꯟꯗꯦꯁꯟꯒ ꯊꯣꯏꯗꯣꯛ ꯗꯔꯀꯥꯔ ꯂꯩꯇꯦ꯫ ꯅꯤꯌꯣꯝꯅ ꯑꯃꯨꯛ ꯌꯦꯡꯉꯗꯤ ꯑꯗꯨ ꯇꯧ ꯂꯩ ꯌꯥꯔꯔꯣꯏꯕ ꯑꯗꯨꯗꯤꯀꯣ꯫ ꯑꯗ ꯑꯩꯅ ꯈꯟꯕ ꯑꯗꯣꯝꯗꯁꯨ ꯑꯥꯔꯒꯨꯃꯦꯟꯒꯁꯦ, ꯑꯥꯔꯒꯨꯃꯦꯟ ꯑꯃꯃꯨꯛ ꯊꯣꯛꯂꯛꯑꯦ꯫ ꯀꯩꯒꯤꯅꯣꯕꯨ ꯁꯁꯄꯦꯟꯁꯟ ꯑꯣꯄꯔꯦꯁꯟ ꯃꯅꯨꯡꯗ ꯌꯥꯎꯔꯤꯕ ꯖꯣꯏꯟ ꯃꯣꯅꯤꯇꯔꯤꯡ ꯒ꯭ꯔꯨꯞꯅ ꯔꯤꯀꯃꯦꯟꯗꯦꯁꯟ ꯄꯤꯔꯒ ꯋꯤꯗ꯭ꯔꯣ ꯇꯧꯕ ꯌꯥꯏ ꯀꯥꯏ ꯍꯥꯏꯕ ꯑꯗꯨꯒꯤ ꯂꯣꯗꯨ ꯂꯤꯒꯦꯜ ꯑꯣꯏꯕ꯭ꯔꯥ ꯏꯂꯤꯒꯦꯜ ꯑꯣꯏꯗꯕ꯭ꯔꯥ ꯑꯗꯨꯁꯨ ꯐꯥꯏꯠ ꯇꯧꯕ ꯌꯥꯅꯤ꯫ ꯑꯩꯅ ꯍꯥꯏꯖꯩ ꯄꯣꯠꯁꯦ ꯀꯩꯅꯣꯕꯨ ꯀꯣꯟꯇ꯭ꯔꯦꯛꯀꯤ ꯑꯗꯒꯤꯗꯤ ꯑꯦꯒ꯭ꯔꯤꯃꯦꯟꯠꯀꯤ ꯂꯣ ꯑꯃ ꯂꯩꯖꯔꯤꯕꯀꯣ, ꯑꯗꯨ ꯚꯥꯏꯑꯣꯂꯦꯠ ꯇꯧꯕ ꯇꯧꯗꯕ ꯑꯗꯨꯋꯥꯏꯗꯁꯨ ꯈꯤꯇꯪ ꯒ꯭ꯔꯦ ꯑꯦꯔꯤꯌꯥ ꯈꯔ ꯂꯩ꯫ ꯑꯗꯨꯅ ꯃꯊꯪꯗ ꯑꯩꯅ ꯍꯥꯏꯅꯤꯡꯉꯤꯁꯤꯅ, ꯑꯩꯅ ꯃꯃꯥꯡ ꯊꯝꯖꯈꯤꯕꯗꯣ, ꯁꯤꯒꯤ ꯗꯤꯁꯇ꯭ꯔꯤꯛ ꯃꯉꯥꯁꯤꯗꯤ ꯑꯣꯀꯨꯄꯥꯏ ꯇꯦꯔꯤꯇꯣꯔꯤꯅꯤ꯫ ꯗꯤꯁꯇ꯭ꯔꯤꯛ ꯃꯉꯥ ꯄꯟꯗ꯭ꯔꯁꯨ ꯈꯪꯉꯤꯅꯦ꯫ ꯑꯗꯨꯅ ꯁꯤꯒꯤ ꯁꯤꯝꯇꯣꯝꯁꯤꯃ ꯌꯥꯝ ꯐꯪꯉꯦ꯫ ꯑꯗꯨꯒ ꯑꯩꯈꯣꯏꯅ ꯁꯤꯗ ꯑꯃ ꯍꯥꯏꯅꯤꯡꯕ ꯑꯃꯅ, ꯉꯁꯥꯏꯒꯤ FNCC ꯍꯥꯏꯁꯦ, ꯍꯣꯏ꯫ ꯃꯥꯁꯤ ꯐꯨꯜ ꯐꯣꯝꯗꯕꯨꯗꯤ Foothills Naga Coordinating Committee ꯀꯧꯔꯦ꯫ ꯃꯁꯤꯅ ꯍꯥꯏꯁꯤ, ꯑꯩ ꯀꯔꯤꯝ ꯈꯪꯖꯗꯦ꯫ ꯑꯣꯔꯒꯅꯥꯏꯖ ꯃꯇꯥꯡ ꯊꯣꯏꯗꯣꯛ ꯈꯪꯗꯦ, ꯈꯕꯔ ꯌꯥꯎ ꯈꯪꯖꯕ ꯋꯥꯅꯦꯕꯀꯣ꯫ Whether exist or not or ꯐꯖꯅ ꯑꯣꯔꯒꯅꯥꯏꯖ ꯇꯧꯕ꯭ꯔꯥ, ꯗꯦꯠꯁ ꯗꯤꯐ꯭ꯔꯦꯟ ꯊꯤꯡꯅꯤ꯫ ꯑꯗꯨ ꯐꯨꯠꯍꯤꯜꯁꯇꯤ ꯂꯩꯗꯅ ꯃꯅꯤꯄꯨꯔꯗꯀꯣ, ꯍꯥꯏꯗꯤ ꯆꯤꯡꯒ ꯇꯝꯒ ꯇꯥꯏꯅꯕ ꯑꯗꯨꯋꯥꯏꯒꯤ ꯑꯀꯣꯏꯕꯗꯨꯅꯦꯕꯀꯣ꯫ ꯑꯗꯨꯋꯥꯏꯒꯤ ꯐꯨꯠꯍꯤꯜꯁꯀꯤ ꯍꯥꯏꯔꯦ꯫ ꯑꯗ ꯁꯤꯗ ꯃꯥ ꯑꯆꯨꯝꯕꯁꯨ ꯑꯍꯥꯟꯕ ꯅꯠꯇꯦ, ꯉꯔꯥꯡꯒꯤ ꯅꯣꯠ, ꯃꯣꯏꯅ ꯊꯣꯛꯄ ꯄ꯭ꯔꯦꯁ ꯅꯣꯠꯁꯦ꯫ ꯁꯤꯒꯤ ꯃꯃꯥꯡꯗꯁꯨ ꯌꯥꯝ ꯊꯣꯛꯈ꯭ꯔꯦ, ꯑꯅꯧꯕ ꯊꯣꯛꯈ꯭ꯔꯦ, ꯑꯩ ꯊꯦꯡꯅꯔꯦ꯫ ꯑꯩꯉꯣꯟꯗ ꯈꯕꯔꯗ ꯑꯩꯅ ꯌꯥꯎꯔꯤꯁꯤ ꯖꯨꯟ 14ꯗ ꯑꯃ ꯊꯣꯛꯄꯁꯦ, ꯑꯗꯣ ꯃꯣꯏꯅ ꯊꯣꯛꯄꯁꯦ ꯑꯩꯈꯣꯏ ꯈꯔ ꯅꯩꯅꯕ ꯆꯨꯝꯕ꯭ꯔꯅ ꯈꯜꯂꯦ꯫ ꯑꯆꯨꯝꯕ ꯋꯥ ꯌꯥꯝ ꯌꯥꯎꯏ ꯁꯤꯗ, ꯑꯌꯥꯝꯕꯅ ꯂꯣꯏ ꯆꯨꯝꯃꯤꯅꯦ ꯃꯣꯏꯁꯦ꯫ Whether organization is strong or not, that's different thingꯅꯤ꯫ ꯑꯗꯨꯒ ꯃꯣꯏꯅ ꯍꯥꯏꯔꯤꯕꯁꯤꯡꯁꯤꯗꯤ 100ꯇ 100ꯇꯒꯤ ꯍꯦꯟꯇꯛ ꯆꯨꯝꯕ ꯀꯥꯡꯕꯨꯅꯤ ꯃꯣꯏꯅ ꯍꯥꯏꯁꯦ꯫ ꯁꯤꯗ ꯍꯥꯏꯁꯤ ꯐꯖꯕ ꯑꯃ ꯌꯥꯎꯏꯅꯦ, 14 ꯖꯨꯟꯁꯤ ꯌꯥꯎꯔꯤꯁꯤ꯫ ꯃꯅꯤꯄꯨꯔꯗ ꯊꯣꯛꯏꯕ ꯏꯔꯥꯡꯁꯤꯒꯤ ꯔꯨꯠ ꯀꯣꯖꯁꯤ ꯉꯁꯥꯏ ꯀꯨꯀꯤꯂꯦꯟ ꯍꯥꯏꯅ ꯗ꯭ꯔꯤꯝ ꯑꯃ ꯇꯧꯕꯁꯦ, ꯁꯤꯗꯒꯤ ꯊꯣꯛꯂꯛꯄꯅꯤ ꯍꯥꯏꯁꯤ ꯃꯣꯏꯅ ꯊꯝꯃꯦ꯫ ꯁꯤ ꯑꯗꯨꯝ ꯆꯥꯎꯔꯥꯛꯄ ꯈꯟꯅꯕ ꯌꯥꯏ꯫ ꯑꯗꯨ ꯍꯣꯜ ꯅꯦꯔꯦꯇꯤꯞ ꯑꯃ ꯑꯩꯈꯣꯏ ꯂꯥꯟꯅ ꯆꯠꯂꯦ, ꯃꯤ ꯍꯥꯠꯂꯒ ꯃꯣꯏꯅ ꯃꯣꯏꯗ ꯑꯣꯏꯅ ꯍꯥꯠꯄꯩ ꯇꯥꯏꯞ ꯑꯣꯟꯁꯤꯜꯂꯤꯕ ꯅꯦꯔꯦꯇꯤꯞ, ꯑꯗꯨ ꯍꯣꯜ ꯁꯤꯒꯤ ꯑꯩꯈꯣꯏꯒꯤ ꯃꯣꯗꯨꯁ ꯑꯣꯄꯔꯦꯟꯗꯤꯁꯤ ꯁꯤꯒꯤ ꯄꯣꯠꯁꯤꯅꯤ ꯍꯥꯏꯅ ꯃꯥꯅ ꯌꯥꯝ ꯀꯟꯅ ꯊꯝꯃꯤ꯫ ꯁꯤꯃ ꯑꯗꯨꯝ ꯈꯔ ꯃꯈꯩꯗꯤ ꯆꯨꯝꯕ꯭ꯔꯅ ꯈꯜꯂꯤ꯫ ꯑꯗꯒꯤꯗꯤ ꯀꯨꯀꯤꯁꯤꯡꯁꯤ ꯏꯟꯗꯤꯖꯤꯅꯁ ꯄꯤꯄꯜ ꯅꯠꯇꯦꯅ ꯁꯥꯔ ꯉꯁꯥꯏ ꯍꯥꯏꯕ ꯑꯗꯨꯃꯥꯏꯅ ꯆꯞ ꯃꯥꯟꯅꯩ꯫ ꯏꯟꯗꯤꯖꯤꯅꯁ ꯄꯤꯄꯜ ꯅꯠꯇꯦ, ꯃꯣꯏꯁꯤ ꯃꯥꯏꯒ꯭ꯔꯦꯟꯅꯤ, either from the Myanmar or Bangladesh, ꯐꯖꯅ ꯊꯝꯃꯤ꯫ ꯑꯗꯣ ꯃꯣꯏꯅ ꯇꯧꯔꯤꯁꯤ ꯑꯩꯈꯣꯏ ꯃꯦ 3rd, 2023ꯗ ꯊꯣꯛꯏꯕ ꯈꯣꯠꯂꯤꯕ, ꯑꯗꯨꯒꯤ ꯃꯇꯨꯡꯗ ꯀꯥꯎꯕꯨꯗ, ꯊꯥꯡꯖꯤꯡꯗ, ꯑꯗꯩ SP ꯔꯣꯗꯇ, ꯔꯣꯔꯥꯡꯗ ꯑꯦꯇꯦꯛ ꯂꯥꯛꯏꯁꯤ is a kind of clear case of aggressionꯅꯤ ꯍꯥꯏꯅ ꯃꯣꯏꯅ ꯊꯝꯃꯤꯀꯣ꯫ ꯁꯤꯗꯤ ꯑꯗꯨꯝ ꯈꯔꯕꯨꯗꯤ ꯋꯥ ꯉꯥꯡꯕꯗꯕꯨꯗꯤ ꯈꯔ ꯍꯦꯟꯗꯣꯛ ꯍꯦꯟꯖꯤꯟ ꯇꯧꯅꯔꯒꯁꯨ ꯑꯩꯅ ꯈꯟꯕꯗ ꯆꯥꯎꯔꯥꯛꯄ ꯑꯃ ꯂꯣꯏꯅ ꯆꯨꯝꯕ꯭ꯔꯅ ꯈꯜꯂꯦꯕꯀꯣ꯫ ꯑꯗꯩ ꯀꯨꯀꯤꯂꯦꯟꯁꯤ ꯏꯃꯥꯖꯤꯅꯔꯤꯅꯤ, ꯚꯥꯝꯅ ꯁꯥꯕꯅꯤ, ꯁꯤꯃ ꯍꯥꯏꯔꯦ꯫ ꯃꯁꯤ ꯍꯥꯏꯗꯤ ꯃꯥꯒꯤ ꯍꯤꯁꯇ꯭ꯔꯤ ꯅꯨꯡ ꯂꯩꯇꯦꯕꯀꯣ, ꯃꯔꯛꯇ ꯑꯩꯈꯣꯏꯒꯤ ꯈꯥꯡꯇꯞꯇ ꯙꯛ ꯂꯥꯎꯅ ꯁꯥꯖꯤꯜꯂꯛꯄꯅꯦꯕꯀꯣ, ꯂꯞ ꯑꯦꯠ ꯐꯥꯔꯁ ꯁꯥꯏꯠ ꯀꯥꯏꯅ ꯅꯍꯥꯁꯤꯡꯅ ꯇꯧꯕ ꯑꯗꯨꯃꯥꯏꯅ ꯙꯛ ꯂꯥꯎ ꯎꯔꯨꯕꯗꯤ ꯙꯛ ꯂꯥꯎ ꯁꯦꯝꯖꯤꯟꯕꯅꯤ ꯍꯥꯏꯅ ꯍꯥꯏꯔꯦ, ꯏꯃꯥꯖꯤꯅꯔꯤꯅꯤ, ꯑꯣꯏꯕ ꯌꯥꯕ ꯅꯠꯇꯦ, ꯁꯤꯃ ꯍꯥꯏꯔꯦ꯫ ꯑꯗꯨꯒ ꯅꯥꯒꯥ ꯇꯥꯕ ꯂꯝꯗ ꯑꯩꯈꯣꯏꯒꯤ ꯁꯁꯄꯦꯟꯁꯟ ꯑꯣꯄꯔꯦꯁꯟꯁꯤ ꯁꯥꯡꯗꯣꯔꯛꯑꯕ, ꯑꯗꯒꯤꯗꯤ ꯀꯦꯝ ꯀꯩꯔꯥꯡ ꯁꯥꯖꯤꯜꯂꯛꯄ ꯇꯥꯔꯒꯗꯤ ꯑꯩꯈꯣꯏꯒꯤ ꯃꯁꯤ ꯀꯟꯁꯤꯀ꯭ꯋꯦꯟꯁꯤ ꯌꯥꯝ ꯚꯦꯔꯤ ꯁꯦꯔꯤꯌꯁ ꯑꯣꯏꯅꯤ, ꯃꯁꯤꯃ ꯋꯥꯔꯅꯤꯡ ꯄꯤꯔꯦ꯫ ꯑꯗꯨꯒ ꯑꯩꯈꯣꯏꯒꯤ ꯃꯩꯇꯩꯒ ꯅꯛꯅꯕꯗꯗꯤ ꯍꯟꯗꯣꯛꯑꯅꯤꯒ ꯍꯥꯏꯅꯩꯗꯅ ꯍꯧꯖꯤꯛꯁꯤꯀꯣ, ꯑꯆꯨꯝꯕ ꯆꯨꯝꯕ ꯈꯪꯗꯦ꯫ ꯑꯗꯨꯅ ꯁꯤ ꯅꯥꯒꯥꯒꯤ ꯄ꯭ꯔꯣꯛꯁꯤꯃꯤꯇꯤꯗ ꯆꯪꯉꯒꯗꯤ ꯕꯦꯔꯥ ꯂꯩꯅꯤ ꯍꯥꯏꯔꯦ꯫ ꯑꯗꯣ ꯃꯦ 3rd, 2023 ꯍꯦꯟꯅ ꯁꯥꯊꯤꯕ ꯁꯤꯆꯨꯋꯦꯁꯟ ꯑꯃ ꯂꯥꯛꯄ ꯌꯥꯏ ꯍꯥꯏꯕꯁꯤꯃ ꯍꯥꯏꯔꯦ꯫ ꯑꯦꯒ꯭ꯔꯦꯁꯟꯒꯤ ꯑꯃꯨꯛ ꯍꯜꯂꯛꯑꯦ ꯉꯁꯥꯏꯒꯤ ꯉꯔꯥꯡꯒꯤ ꯖꯨꯟ 18ꯒꯤ ꯀꯩꯅꯣ ꯄ꯭ꯔꯦꯁ ꯅꯣꯠꯁꯤꯗ꯫ ꯑꯗꯨꯒ ꯑꯗꯨꯗ ꯅꯥꯒꯥ ꯇꯥꯕ ꯂꯝꯁꯤꯡꯗ ꯃꯁꯤ ꯗꯤꯖꯤꯒꯅꯦꯇꯦꯗ ꯀꯦꯝ ꯇꯧꯁꯜꯂꯕ ꯈꯣꯠꯆꯜꯂꯕ ꯇꯧ ꯇꯥꯔꯒꯗꯤ this a kind of declaration of hostility, war ꯂꯥꯎꯊꯣꯛꯄꯒꯨꯝꯕꯅꯤ, ꯈꯠꯅꯔꯁꯤ ꯍꯥꯠꯅꯔꯁꯤ ꯍꯥꯏꯔꯛꯄꯒꯨꯝꯕꯅꯤ ꯍꯥꯏꯗꯅ ꯄ꯭ꯔꯤꯖꯨꯝ ꯇꯧꯅꯤ ꯍꯥꯏꯕ ꯑꯃꯒ ꯍꯥꯏꯔꯦ꯫ ꯁꯤꯁꯨ ꯚꯦꯔꯤ ꯚꯦꯔꯤ ꯗꯦꯟꯖꯔꯅꯤ꯫ ꯑꯗꯨꯅ ꯍꯤꯁꯇ꯭ꯔꯤ ꯑꯣꯐ ꯅꯥꯒꯥ, ꯑꯗꯒꯤꯗꯤ ꯃꯁꯤ ꯅꯥꯒꯥ ꯚꯥꯏꯑꯣꯂꯦꯟꯁ ꯄꯥꯝꯖꯗꯕ ꯄꯤꯁ ꯂꯚꯤꯡꯁꯤꯗ ꯑꯦꯇꯦꯛ ꯇꯧꯕꯅꯦꯅ ꯂꯧꯒꯅꯤꯒ ꯍꯥꯏꯔꯦ꯫ ꯂꯝ ꯃꯌꯥꯝꯒꯤ ꯃꯃꯤꯡꯒꯁꯨ ꯄꯤꯔꯦ, ꯅꯥꯒꯥ ꯇꯥꯕ ꯂꯝꯁꯤꯡꯗ ꯑꯦꯇꯦꯛ ꯇꯧꯔꯛꯄ ꯈꯣꯠꯄꯒꯤ ꯄꯣꯠ ꯑꯃ, ꯑꯗꯒꯤꯗꯤ ꯂꯦꯟ ꯒ꯭ꯔꯥꯕꯤꯡ ꯀꯥꯏꯅ ꯂꯦꯟꯗ ꯀꯩꯗ ꯂꯧꯁꯟ ꯈꯣꯠꯆꯟꯕ, ꯁꯤ ꯑꯦꯛꯁꯄꯥꯟꯁꯅꯤꯁ ꯑꯦꯖꯦꯟꯗꯥꯅꯤ ꯀꯥꯏꯅꯁꯨ ꯍꯥꯏꯔꯤꯕꯀꯣ꯫ ꯑꯩꯅ ꯈꯟꯕꯗ ꯁꯤ ꯍꯥꯏꯔꯤꯁꯤꯗꯤ ꯑꯌꯥꯝꯕ ꯑꯩꯈꯣꯏꯅ ꯀꯩꯅꯒ ꯑꯗꯨꯝ ꯉꯥꯡꯅꯕꯁꯤꯡꯗꯨꯅꯤ꯫ ꯑꯁꯤ ꯑꯌꯥꯝꯕ ꯂꯣꯏ ꯆꯨꯝꯒꯗꯧ ꯃꯥꯜꯂꯤ꯫ ꯃꯥꯅ ꯉꯥꯡꯉꯤꯁꯦ ꯑꯔꯥꯟꯕ ꯁꯨꯡꯌꯥꯎ ꯌꯥꯎꯗꯦꯕꯀꯣ꯫ ꯑꯗꯨꯒ ꯑꯣꯔꯒꯅꯥꯏꯖꯦꯁꯟꯗꯤ ꯑꯩ ꯀꯔꯤꯝ ꯈꯪꯅꯕ ꯂꯩꯇꯦ꯫ ꯍꯥꯏꯗꯤ ꯑꯩꯈꯣꯏ ꯀꯣꯀꯣꯃꯤꯅꯤ, ꯑꯗꯨꯅꯤ ꯑꯗꯥꯅꯤ ꯍꯥꯏꯔꯒꯗꯤ ꯈꯪꯉꯤ, ꯁꯤꯗꯤ ꯈꯪꯗꯦꯕꯀꯣ꯫ ꯑꯗꯨꯁꯨ ꯑꯩꯅ ꯈꯟꯕꯗ ꯃꯣꯏꯁꯨ ꯒꯨꯗ ꯐꯦꯠꯇ ꯑꯩꯈꯣꯏꯒꯤ ꯑꯥꯏꯗꯤꯌꯥ ꯑꯣꯐ ꯃꯅꯤꯄꯨꯔꯁꯤꯗ ꯕꯦꯁ ꯇꯧꯕ ꯃꯥꯜꯂꯤ ꯃꯥꯅ ꯉꯥꯡꯉꯤꯕ ꯂꯣꯟꯗꯥꯁꯤꯡꯁꯦ꯫ ꯑꯗꯨꯅ ꯑꯆꯨꯝꯕ ꯉꯥꯡꯉꯒꯗꯤ, ꯍꯨꯏꯕ ꯑꯆꯨꯝꯕ ꯉꯥꯡꯕ, we support, ꯑꯩꯈꯣꯏ ꯁꯞꯄꯣꯔꯠ ꯇꯧꯏ꯫ ꯑꯗꯨꯒ ꯑꯩꯈꯣꯏ ꯁꯦꯄꯔꯦꯇꯤꯁ ꯑꯣꯏꯕ ꯃꯅꯤꯄꯨꯔ ꯊꯨꯒꯥꯏꯅꯤ ꯈꯟꯕꯗꯨꯗꯤ ꯌꯥꯗꯦꯗꯅꯀꯣ꯫ ꯑꯗꯨꯅ ꯃꯨꯟꯅ ꯌꯦꯡꯕꯤꯌꯨ꯫ ꯁꯁꯄꯦꯟꯁꯟ ꯑꯣꯐ ꯑꯣꯄꯔꯦꯁꯟꯁꯤ ꯄꯥꯕꯗ 2005ꯇꯒꯤ ꯁꯨꯝ ꯂꯥꯛꯄ ꯃꯊꯪ ꯃꯊꯪ 2011, 12 ꯑꯩ ꯃꯊꯪ ꯃꯊꯪ ꯑꯩ ꯁꯨꯝ ꯄꯥꯏꯖꯕ ꯁꯤ ꯗꯣꯀꯨꯃꯦꯟꯁꯤꯗ ꯃꯣꯏꯒꯤ ꯄ꯭ꯔꯤꯑꯦꯝꯕꯜꯗ ꯑꯃ ꯌꯥꯎꯔꯤ꯫ ꯁꯤꯗꯒꯤ ꯑꯗꯨꯝ ꯍꯧꯔꯦ ꯕꯦꯔꯥꯁꯦ꯫ ꯃꯣꯏꯁꯤ abide by the Constitution India, Constitution ꯏꯟꯗꯤꯌꯥꯁꯤ ꯉꯥꯛꯀꯅꯤ ꯁꯤꯃ ꯍꯥꯏꯔꯦ꯫ ꯑꯗꯨꯗꯤ ꯃꯣꯏꯅ ꯇꯦꯔꯤꯇꯣꯔꯤꯌꯦꯜ ꯀꯔꯤ ꯀꯔꯤ ꯌꯨꯅꯤꯌꯟ ꯇꯦꯔꯤꯇꯣꯔꯤꯒꯤ ꯇꯥꯟꯕ ꯌꯥꯔꯝꯗ꯭ꯔꯦ꯫ ꯑꯗꯒꯤ ꯂꯣ ꯑꯣꯐ the ꯂꯦꯟ, ꯍꯥꯏꯗꯤ ꯂꯣ ꯑꯣꯐ ꯂꯦꯟ, ꯂꯩꯕꯥꯛꯁꯤꯒꯤ ꯏꯟꯗꯤꯌꯥꯒꯤ ꯂꯣ, ꯃꯅꯤꯄꯨꯔꯒꯤ ꯂꯣꯁꯤ ꯉꯥꯛꯀꯅꯤ ꯍꯥꯏꯕ ꯑꯃ ꯍꯥꯏꯔꯦ꯫ ꯑꯗꯨꯒ ꯇꯦꯔꯤꯇꯣꯔꯤꯌꯦꯜ ꯏꯟꯇꯤꯒ꯭ꯔꯤꯇꯤ ꯑꯣꯐ ꯃꯅꯤꯄꯨꯔꯗ ꯑꯀꯥꯏ ꯑꯇꯣꯏ ꯀꯔꯤꯝ ꯇꯧꯔꯣꯏ ꯍꯥꯏꯕ ꯑꯃ ꯍꯥꯏꯔꯤꯕꯀꯣ꯫ ꯑꯗꯨꯅ ꯑꯩꯅ ꯈꯟꯕ ꯃꯣꯏꯅ ꯇꯧꯔꯤꯕ ꯗꯤꯃꯥꯟꯒꯁꯦ ꯈꯔ ꯆꯦꯟꯖꯀ ꯇꯧꯕ ꯈꯣꯠꯄ, Union Territory in the form of ꯀꯔꯤ ꯄꯣꯟꯗꯤꯆꯦꯔꯤꯒ ꯇꯧꯕꯁꯤ, ꯃꯁꯤ ꯃꯣꯏꯅ ꯌꯥꯖꯕꯗ ꯍꯦꯟꯗꯣꯛꯈ꯭ꯔꯕꯅꯦꯕꯀꯣ꯫ ꯑꯗꯨꯋꯥꯏꯗ ꯑꯗꯨꯝ ꯌꯥꯗ꯭ꯔꯕꯅꯤ꯫ ꯑꯗꯨꯅ ꯑꯩꯅ ꯈꯟꯕꯗ ꯃꯣꯏꯁꯦ ꯚꯥꯏꯑꯣꯂꯦꯟꯁ ꯇꯧꯔꯔꯣꯏ ꯈꯣꯠꯂꯔꯣꯏ ꯍꯥꯏꯔꯦ꯫ ꯑꯩꯅ ꯉꯁꯥꯏꯗꯒꯤ ꯁꯨꯝ ꯄꯟꯖꯅꯤꯡꯉꯤꯁꯤ, ꯏꯌꯥꯝꯕ ꯃꯨꯕꯤꯅꯗꯤ ꯌꯥꯝ ꯐꯖꯅ ꯊꯝꯕꯤꯈ꯭ꯔꯦ꯫ ꯉꯁꯥꯏ ꯗꯤꯖꯤꯒꯅꯦꯇꯦꯗ ꯀꯦꯝꯞꯁꯤꯡꯁꯤ ꯑꯩꯈꯣꯏꯒꯤ ꯄꯣꯄꯨꯂꯦꯇꯦꯗ ꯑꯦꯔꯤꯌꯥꯒ ꯅꯛꯅ ꯊꯝꯕ ꯌꯥꯗꯦ ꯍꯥꯏꯕꯁꯤ ꯚꯦꯔꯤ ꯀ꯭ꯂꯤꯌꯥꯔꯅꯤ꯫ ꯑꯗꯨ ꯅꯦꯁꯅꯦꯜ ꯍꯥꯏꯋꯦ ꯃꯅꯥꯛꯇ ꯊꯝꯕ ꯌꯥꯔꯣꯏ, ꯑꯗꯒꯤ ꯏꯟꯇꯔꯅꯦꯁꯅꯦꯜ ꯕꯣꯔꯗꯔ ꯃꯅꯥꯛꯇ ꯊꯝꯕ ꯌꯥꯔꯣꯏ꯫ ꯑꯗꯨ ꯁꯤꯗ ꯌꯥꯝ ꯁꯥꯊꯤꯕ ꯑꯃ ꯌꯥꯎꯔꯤ꯫ ꯁꯨ ꯉꯁꯥꯏ ꯀꯦꯗ꯭ꯔꯦꯁꯤꯡꯁꯤꯅ ꯃꯥꯒꯤ ꯑꯣꯟ ꯀꯦꯝꯞꯁꯤꯗꯤ ꯉꯥꯛ ꯄ꯭ꯔꯣꯇꯦꯛꯁꯟ ꯇꯧꯖꯅꯦꯕꯀꯣ꯫ ꯑꯗꯨꯒ ꯀꯦꯝꯞꯁꯤꯗ ꯑꯦꯟꯚꯥꯏꯔꯟꯃꯦꯟꯇꯦꯜ ꯁꯦꯀꯨꯔꯤꯇꯤ ꯑꯃꯗꯤ ꯁꯦꯀꯨꯔꯤꯇꯤ ꯐꯣꯔꯁꯦꯁꯅ ꯄꯤꯅꯤ ꯍꯥꯏ꯫ ꯁꯤꯅ ꯃꯥꯜꯂꯦ, ꯑꯥꯔꯃꯤꯁꯤꯅ ꯀꯩꯅ, CRPFꯅ ꯀꯩꯅ ꯅꯣꯡꯃꯩ ꯀꯥꯞꯇꯦ ꯁꯨꯝ ꯇꯨꯃꯤꯟ ꯂꯩ꯫ ꯑꯗꯣ ꯑꯦꯟꯚꯥꯏꯔꯟꯃꯦꯟꯇꯦꯜ ꯁꯦꯀꯨꯔꯤꯇꯤ ꯑꯃ ꯄꯤꯅꯤꯅ ꯌꯥꯎꯔꯤꯕꯁꯤꯗꯤꯀꯣ꯫ ꯁꯤ ꯚꯦꯔꯤ ꯚꯦꯔꯤ ꯗꯦꯟꯖꯔꯅꯤ꯫ ꯑꯗꯨꯅ ꯁꯤꯒꯤ ꯄꯣꯠꯁꯦ ꯑꯩꯈꯣꯏ ꯌꯦꯡꯕ ꯑꯃ ꯆꯪꯉꯤ꯫ ꯃꯨꯚꯃꯦꯟꯁꯨ ꯌꯥꯔꯣꯏ ꯍꯥꯏꯕꯅꯤ꯫ ꯃꯨꯚꯃꯦꯟꯁꯤ ꯀꯩ ꯀꯩꯅꯣ ꯑꯥꯏ ꯀꯥꯔꯗꯀ ꯄꯥꯏꯅ ꯑꯦꯄ꯭ꯔꯨꯚꯦꯜꯒ ꯌꯥꯝ ꯆꯪꯉꯤꯅꯦ꯫ ꯃꯣꯏꯗꯤ ꯋꯤꯗꯥꯎꯠ ꯑꯦꯄ꯭ꯔꯨꯚꯦꯜ ꯆꯠꯅꯤꯡ ꯆꯠꯅꯤꯡ ꯆꯠ ꯅꯣꯡꯃꯩ ꯄꯨꯔꯥ ꯀꯥꯞꯄꯤ꯫ ꯁꯤꯗꯤ ꯕꯦꯔꯥꯅꯤ꯫ ꯑꯗꯨꯒ ꯁꯨꯗ ꯂꯩꯕꯁꯤꯡꯁꯤꯒꯤ ꯃꯥꯒꯤ ꯀꯟꯗꯛ ꯑꯣꯐ ꯀꯦꯗ꯭ꯔꯦꯁꯤꯡꯁꯤ ꯀꯟꯗꯛ ꯇꯧꯕꯁꯤꯗ ꯌꯥꯎꯔꯤ꯫ ꯑꯣꯐꯦꯟꯁꯤꯞ ꯑꯣꯄꯔꯦꯁꯟ ꯑꯃꯠꯇ ꯇꯧꯕ ꯌꯥꯔꯣꯏ꯫ ꯃꯤꯆꯝꯗ ꯀꯔꯤꯗ ꯑꯦꯇꯦꯛ ꯇꯧꯕ, death, injury, damage, loss of property ꯀꯌꯥ ꯑꯃꯠꯇ ꯌꯥꯔꯝꯗ꯭ꯔꯦ꯫ ꯃꯁꯤ ꯌꯥꯔꯝꯗꯕꯁꯤꯡꯅꯤ ꯃꯈꯣꯏ ꯆꯠꯅ ꯇꯧꯔꯤꯁꯤꯅ꯫ ꯑꯗꯩ ꯕ꯭ꯂꯣꯀꯦꯠ ꯇꯧꯕ ꯌꯥꯔꯣꯏ ꯌꯥꯎꯔꯤꯀꯣ꯫ ꯅꯦꯁꯅꯦꯜ ꯍꯥꯏꯋꯦ ꯑꯦꯛ ꯑꯅꯤ ꯂꯩ, ꯑꯃ ꯅꯦꯁꯅꯦꯜ ꯍꯥꯏꯋꯦ ꯄ꯭ꯔꯣꯇꯦꯛꯁꯟ ꯑꯦꯛ ꯍꯥꯏꯕ ꯑꯃꯅꯦ, ꯍꯥꯏꯋꯦ, ꯑꯗꯩ ꯑꯃꯅ ꯑꯩꯈꯣꯏꯒꯤ ꯍꯥꯏꯋꯦ ꯂꯦꯟ ꯇꯥꯔꯤꯐ ꯑꯦꯛ ꯍꯥꯏꯕ ꯑꯃꯅꯦ꯫ ꯑꯗꯨꯗꯤ ꯃꯣꯏꯒꯤ ꯑꯣꯏꯔꯦ, ꯍꯥꯏꯋꯦꯁꯤꯗꯤ ꯃꯣꯏꯒꯤ ꯑꯣꯏꯔꯦꯕ ꯍꯧꯖꯤꯛ ꯀꯣ꯫ ꯍꯥꯏꯋꯦꯁꯦ ꯕꯥꯔꯒꯦꯅꯤꯡ ꯆꯤꯞꯅꯤ꯫ ꯑꯗ ꯍꯥꯏꯋꯦꯁꯤ ꯌꯣꯛꯈꯠ ꯇꯥꯔꯦ ꯃꯅꯤꯄꯨꯔꯗ꯫ ꯑꯩꯈꯣꯏꯗꯤ ꯋꯦꯗꯤ ꯌꯥꯎꯔꯝꯗ꯭ꯔꯦ, ꯍꯥꯏꯗꯪ ꯑꯣꯏ ꯂꯩꯔꯝꯃꯦ꯫ ꯑꯋꯥꯡꯕꯗ ꯂꯩꯕ ꯆꯤꯞ ꯂꯝꯕꯤ ꯑꯗꯨꯒ ꯆꯠꯄꯒꯤ ꯔꯥꯏꯠꯇꯤ ꯂꯩꯖꯗ꯭ꯔꯕꯅꯤ꯫ ꯑꯗꯨꯅ ꯀꯥꯟꯅꯕꯖꯥꯠ ꯅꯠꯇꯦ ꯄꯜꯂꯨꯗꯅ꯫ ꯑꯩꯗꯤ ꯑꯩꯅ ꯍꯥꯏꯖꯕꯅꯤ, ꯍꯥꯏꯋꯦꯁꯤ ꯗꯤꯅꯣꯇꯤꯐꯥꯏ ꯇꯧꯕꯤꯔꯣꯅ꯫ ꯍꯥꯏꯋꯦꯁꯤ ꯅꯦꯁꯅꯦꯜ ꯍꯥꯏꯋꯦ ꯄ꯭ꯔꯣꯇꯦꯛꯁꯟ ꯑꯦꯛꯀꯤ 1956ꯀꯤ ꯁꯦꯛꯁꯟ 3 ꯃꯈꯥꯗꯅꯤ ꯍꯥꯏꯋꯦꯅ ꯗꯤꯀ꯭ꯂꯥꯔꯦꯁꯟ ꯇꯧꯗꯣꯏꯁꯦ꯫ ꯇꯧꯔꯀꯥꯟꯗ ꯃꯥꯒꯤ ꯁꯦꯗꯨꯜꯗꯣ ꯄꯔꯦꯡ ꯁꯥꯅ ꯌꯥꯎꯔꯛꯀꯗꯣꯏꯅꯤ ꯂꯝꯕꯤꯗꯣ꯫ ꯍꯧꯖꯤꯛ ꯑꯩꯈꯣꯏꯅ ꯗꯤꯃꯥꯟ ꯇꯧꯗꯣꯏꯁꯤ ꯗꯤꯅꯣꯇꯤꯐꯥꯏ ꯇꯧꯕꯤꯔꯣ ꯑꯟꯗꯔ ꯁꯦꯛꯁꯟ 3꯫ ꯍꯥꯏꯋꯦ ꯑꯣꯏꯔꯅꯨ, ꯀꯩꯗꯧꯗꯣꯏꯅꯣ ꯍꯥꯏꯋꯦ ꯑꯣꯏꯅ? ꯑꯗꯨꯅ ꯍꯧꯖꯤꯛ ꯑꯣꯐꯦꯟꯁꯤꯞ ꯑꯣꯄꯔꯦꯁꯟ ꯌꯥꯔꯣꯏ, ꯕ꯭ꯂꯣꯀꯦꯠ ꯌꯥꯔꯣꯏ ꯌꯥꯎꯔꯦ ꯍꯥꯏꯋꯦꯗ, ꯑꯗꯩ use of force against the public ꯌꯥꯎꯔꯣꯏ ꯍꯥꯏꯔꯦ, ꯑꯗꯒꯤꯗꯤ ꯉꯁꯥꯏꯒꯤꯗꯣ ꯑꯦꯅꯤ ꯇꯥꯏꯝ ꯇꯔꯃꯤꯅꯦꯁꯟ ꯇꯧꯕ ꯌꯥꯅꯤ ꯈꯣꯠꯄ ꯌꯥꯅꯤ, ꯑꯗꯨꯋꯥꯏꯒꯤ ꯄꯣꯠꯀꯁꯤ ꯌꯥꯝ ꯅꯩꯅꯅꯤꯡꯉꯥꯏ ꯑꯣꯏꯀꯣ꯫ ꯑꯗꯨꯅ ꯑꯩꯅ ꯈꯟꯕꯗ ꯀꯤꯖꯔꯦꯅꯦ ꯑꯩꯈꯣꯏ ꯇꯧꯔꯤ ꯖꯦꯟꯇꯔ꯫ ꯑꯁꯦꯡꯕꯗꯤ ꯃꯣꯏꯒꯤ ꯍꯧꯖꯤꯛ ꯂꯩꯔꯤꯕ 14 ꯀꯦꯝꯁꯤ 7 7ꯅꯤꯗꯅꯀꯣ, ꯒ꯭ꯔꯨꯞ ꯑꯅꯤꯁꯤꯒꯤ 7 7ꯅꯤ꯫ ꯆꯨꯔꯆꯥꯟꯄꯨꯔꯗ ꯉꯁꯥꯏꯒꯤ KNOꯒꯤꯅ ꯆꯨꯔꯆꯥꯟꯄꯨꯔꯗ ꯃꯔꯤ, ꯀꯥꯡꯄꯣꯛꯄꯤꯗ ꯑꯅꯤ, ꯑꯗꯩ ꯇꯥꯃꯦꯡꯂꯣꯡꯗ ꯑꯃ꯫ ꯑꯗꯨꯒ ꯆꯞ ꯃꯥꯟꯅꯅ ꯐꯦꯖꯣꯜꯗ ꯑꯍꯨꯝ, ꯒ꯭ꯔꯨꯞ ꯑꯃꯗꯨꯅ ꯐꯦꯖꯣꯜꯗ ꯑꯍꯨꯝ, ꯆꯨꯔꯆꯥꯟꯄꯨꯔꯗ ꯑꯃ, ꯆꯥꯟꯗꯦꯜꯗ ꯑꯃ, ꯀꯥꯡꯄꯣꯛꯄꯤꯗ ꯑꯅꯤ, ꯑꯗꯨꯃꯥꯏꯅ ꯇꯔꯦꯠ ꯑꯅꯤ 14꯫ ꯑꯗꯣ ꯑꯩꯒꯤ ꯕꯦꯁ ꯁꯖꯦꯁꯟꯗ only three camp will suffice. Three ꯀꯦꯝꯅ ꯌꯥꯔꯅꯤ꯫ ꯗꯤꯁꯇ꯭ꯔꯤꯛ ꯑꯍꯨꯝꯈꯛ ꯈꯟꯗꯣꯛꯄꯤꯔꯣ꯫ ꯑꯗꯨ ꯊ꯭ꯔꯤ ꯀꯦꯝ ꯊꯝꯕꯤꯔꯣ, ꯑꯗꯨꯒ ꯐꯖꯅ ꯄꯦꯛ ꯑꯣꯏꯅꯀꯣ, ꯍꯦꯛ ꯂꯥꯜꯂꯛꯄ ꯁꯦꯔꯥꯟ ꯇꯨꯔꯥꯟ ꯇꯧꯕꯗꯨ ꯃꯈꯨꯠ ꯄꯠꯂꯝ ꯀꯛꯊꯠꯄ꯫ ꯍꯥꯏꯗꯤ ꯃꯈꯨꯠ ꯀꯛꯊꯠꯄ ꯍꯥꯏꯗꯤ ꯀꯩꯅꯣꯅꯤ ꯋꯥꯅꯤ, ꯂꯣꯅ, law should be applied. ꯂꯦꯡꯉꯤꯕ ꯃꯈꯨꯠꯇꯣ ꯀꯛꯊꯠꯂꯣ ꯍꯥꯏꯕꯅꯤꯗ꯫ ꯃꯈꯨꯠ ꯍꯥꯏꯗꯤ ꯃꯥꯏ ꯃꯈꯨꯠꯇꯨ ꯅꯠꯇꯦ꯫ ꯍꯣꯏ, ꯐꯤꯖꯤꯀꯦꯂꯤ ꯀꯛꯀꯗꯧꯕ ꯅꯠꯇꯦꯕ꯫ ꯍꯣꯏ꯫ ꯂꯣꯡ ꯑꯥꯔꯝ ꯑꯣꯐ the ꯂꯣ, ꯈ꯭ꯋꯥꯏꯗꯩ ꯁꯥꯡꯕ ꯑꯥꯔꯝꯁꯤ ꯂꯣꯒꯤ ꯃꯈꯨꯠꯅꯤ꯫ By using long arm of the law, ꯁꯥꯡꯉꯛꯄ ꯃꯈꯨꯠꯇꯨ ꯂꯣꯅ ꯗꯛ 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 ꯇꯧꯕꯤꯔꯣ꯫ ꯇꯧꯗꯕꯒꯤ ꯗꯣꯁꯥꯅꯦꯅ ꯍꯧꯖꯤꯛ ꯒ꯭ꯔꯨꯞꯁꯤꯅꯁꯨ ꯍꯥꯏꯔꯦ꯫ ꯑꯗꯨ we also support all those allegation. ꯇꯔꯦꯠ ꯂꯧꯊꯣꯛꯄꯗꯨ ꯈꯛ ꯅꯠꯇꯅ, ꯅꯠꯇ꯭ꯔꯒꯅ ꯑꯩꯈꯣꯏꯒꯤ ꯑꯇꯣꯞꯄ ꯃꯐꯝꯗ ꯍꯣꯡꯗꯣꯛꯀꯦꯔꯥ, ꯄꯨꯔꯥ ꯂꯣꯏꯁꯟꯒꯦꯔꯥ, ꯇꯔꯦꯠꯇꯨ ꯅꯠꯇꯦ, ꯑꯍꯨꯝ ꯃꯔꯤꯅ ꯑꯗꯨꯝ ꯏꯅꯐ ꯑꯣꯏꯔꯕꯅꯤ, ꯀꯣꯟꯅꯔꯕꯅꯤ ꯍꯥꯏꯕꯅꯤ꯫ ꯑꯩ ꯑꯣꯖꯥ ꯃꯥꯏꯕꯝ ꯐꯥꯎ ꯀꯌꯥ ꯂꯩꯔꯤꯅꯣ ꯍꯥꯏꯁꯦ ꯆꯞ ꯆꯥꯅ ꯊꯤꯗꯣꯛꯄ ꯑꯃ꯫ ꯀꯌꯥ ꯁꯤꯈ꯭ꯔꯕ, ꯀꯌꯥ ꯑꯍꯜ ꯑꯣꯏꯗꯅ ꯅꯣꯡꯒꯥꯈ꯭ꯔꯕꯅꯣ ꯈꯪꯗꯦꯕ꯫ We don't know. Head count is a must. ꯑꯣꯖꯥ ꯃꯥꯏꯕꯝꯗ ꯂꯥꯛꯆꯅꯤꯡꯉꯤꯁꯤ, ꯉꯁꯥꯏꯒꯤ ꯌꯥꯅꯤꯡꯗꯕꯒꯤ ꯄꯣꯠꯁꯤꯗ ꯈꯤꯇꯪ ꯄꯥꯔꯇꯤꯀꯨꯂꯔꯂꯤ, ꯁ꯭ꯄꯦꯁꯤꯐꯤꯛ ꯑꯣꯏꯅ ꯈꯤꯇꯪ ꯀꯣꯏꯁꯟꯁꯦ ꯂꯥꯛꯀꯥꯟꯗ, ꯇꯦꯔꯤꯇꯣꯔꯤꯌꯦꯜ ꯏꯟꯇꯤꯒ꯭ꯔꯤꯇꯤ, ꯑꯗꯨ ꯃꯈꯣꯏꯒꯤ ꯑꯥꯏꯗꯦꯟꯇꯤꯇꯤ ꯁꯤꯗ ꯅꯥꯒꯥꯁꯤꯡꯒꯤ ꯌꯥꯝꯅ ꯑꯦꯐꯦꯛ ꯇꯧꯔꯦ꯫ ꯑꯗꯨꯒ ꯂꯦꯟ, ꯑꯩꯈꯣꯏꯒꯤ ꯑꯦꯒ꯭ꯔꯦꯁꯟꯁꯦ, ꯁꯤꯒꯤ ꯄꯣꯠꯁꯤꯃꯁꯨ ꯄꯜꯂꯤ꯫ ꯑꯗꯨꯅ ꯁꯤꯒꯤ ꯁꯨꯗ ꯂꯩꯔꯤꯕꯁꯤꯡꯁꯤꯒꯤ ꯃꯈꯣꯏꯒꯤ ꯊꯕꯛ ꯊꯧꯔꯝꯁꯤꯡ ꯁꯤꯁꯤꯒ, ꯁꯤꯅ ꯅꯥꯒꯥꯒꯤ ꯀꯩꯅꯣꯁꯤꯗ ꯀꯌꯥꯃꯨꯛ ꯌꯥꯝꯅ ꯀꯩꯅꯣ ꯑꯣꯏꯍꯜꯂꯕ, ꯑꯀꯥꯏꯕ ꯄꯤꯔꯒꯦ ꯍꯥꯏꯕ ꯄꯣꯠꯇꯨ ꯈꯤꯇꯪ ꯑꯦꯁꯦꯁ ꯇꯧꯗ ꯀꯃꯥꯏꯅ ꯂꯩꯅꯤ? ꯃꯁꯤ ꯖꯦꯟꯇꯔ ꯁꯨꯃꯥꯏꯅ ꯇꯧꯋꯤ꯫ ꯃꯁꯤꯁꯦ ꯑꯀꯥꯏꯕ ꯍꯥꯏꯕꯗꯤ ꯃꯣꯏꯁꯦ ꯑꯀꯥꯏꯕ ꯈꯛꯇ ꯇꯧꯔ ꯂꯥꯛꯄ ꯀꯝꯃ꯭ꯌꯨꯅꯤꯇꯤ ꯑꯃꯅꯦ ꯑꯩꯈꯣꯏ ꯂꯧꯁꯦ꯫ ꯑꯆꯨꯝꯕ ꯆꯠꯇꯕ, ꯑꯆꯨꯝꯕ ꯉꯥꯡꯗꯕ, ꯍꯥꯏꯇꯥꯔꯦꯀꯣ꯫ ꯑꯗꯨꯒ ꯍꯧꯖꯤꯛꯀꯤ ꯁꯨꯒꯤ ꯑꯦꯒ꯭ꯔꯤꯃꯦꯟ ꯍꯧꯖꯤꯛ ꯂꯩꯔꯤꯀꯣ, ꯁꯨꯒꯤ ꯑꯦꯒ꯭ꯔꯤꯃꯦꯟꯁꯤ ꯒꯚꯔꯟꯃꯦꯟ ꯑꯣꯐ ꯏꯟꯗꯤꯌꯥꯅ ꯉꯥꯛꯇꯣꯏꯔꯥ, ꯀꯨꯀꯤꯁꯤꯡꯅ ꯉꯥꯛꯇꯣꯏꯔꯥ, ꯑꯗꯨꯒ ꯁ꯭ꯇꯦꯠ ꯒꯚꯔꯟꯃꯦꯟꯅ ꯉꯥꯛꯇꯣꯏꯔꯥ? ꯃꯔꯨ ꯑꯣꯏꯕꯗꯤ ꯍꯥꯏꯔꯤꯕ ꯑꯦꯒ꯭ꯔꯤꯃꯦꯟ ꯑꯗꯨꯗ ꯂꯩꯔꯤꯕ ꯍꯧꯖꯤꯛ ꯍꯥꯏꯈ꯭ꯔꯦ ꯑꯣꯖꯥꯅ, ꯂꯣꯏꯅꯃꯛ ꯑꯗꯨꯁꯤꯡꯁꯤ ꯀꯅꯥꯅ ꯀꯤꯞ ꯇꯧꯗꯣꯏꯅꯣ? ꯁ꯭ꯇꯦꯠꯀꯤꯗꯤ ꯌꯥꯎꯔꯣꯏꯅ ꯍꯟꯗꯣꯛꯈ꯭ꯔꯦꯅ ꯋꯥꯔꯦꯞ ꯂꯧꯖꯈ꯭ꯔꯦ꯫ ꯑꯗꯨꯗꯤ ꯁꯦꯟꯇ꯭ꯔꯦꯜ ꯒꯚꯔꯟꯃꯦꯟꯅ ꯅꯈꯣꯏꯁꯤ ꯑꯦꯒ꯭ꯔꯤꯃꯦꯟꯒꯤ ꯃꯈꯥꯒꯤꯗ ꯆꯠꯅꯕ ꯑꯩꯈꯣꯏꯒꯤ ꯂꯩꯔꯤꯕ ꯄꯣꯏꯟ ꯑꯁꯤ ꯁꯤ ꯂꯩꯔꯦ, ꯅꯣꯏ ꯍꯥꯏꯕꯗꯨ ꯏꯟꯗꯅ ꯆꯠꯂꯤꯕ ꯀꯨꯀꯤꯁꯤꯡꯒꯤ ꯍꯧꯖꯤꯛꯀꯤ ꯁꯨꯗ ꯂꯩꯔꯤꯕ ꯑꯅꯤꯁꯦ, ꯑꯍꯨꯝ, ꯃꯣꯏ ꯇꯔꯦꯠ, ꯗꯤꯖꯤꯒꯅꯦꯇꯦꯗ ꯀꯦꯝꯞ ꯇꯔꯦꯠꯅꯤ, 14 ꯍꯥꯏꯁꯦ, ꯇꯔꯦꯠ ꯇꯔꯦꯠ ꯊꯝꯂꯤꯁꯦ꯫ ꯑꯁꯤꯗꯤ ꯃꯣꯏꯒꯤ ꯍꯦꯟꯗꯣꯛꯑꯒꯗꯤ ꯒꯚꯔꯟꯃꯦꯟ ꯑꯣꯐ ꯏꯟꯗꯤꯌꯥꯅ ꯊꯤꯡꯒꯗꯕꯅꯦꯕ꯫ ꯑꯗꯣ ꯊꯤꯡꯗꯕꯒꯤꯅꯦ ꯍꯧꯖꯤꯛ ꯄ꯭ꯔꯣꯕ꯭ꯂꯦꯝ ꯊꯣꯛꯏꯁꯦ, ꯅꯝꯕꯔ 1꯫ ꯅꯝꯕꯔ 2ꯗ ꯃꯈꯣꯏꯒꯤ ꯍꯧꯖꯤꯛ ꯍꯥꯏꯔꯤꯕ ꯗꯤꯖꯤꯒꯅꯦꯇꯦꯗ ꯀꯦꯝꯞꯁꯦ ꯍꯧꯖꯤꯛ ꯀꯝꯃ꯭ꯌꯨꯅꯤꯇꯤ ꯋꯥꯏꯁ ꯍꯧꯖꯤꯛꯀꯤ ꯃꯣꯏꯒꯤ ꯂꯩꯔꯤꯁꯦ ꯍꯧꯖꯤꯛ ꯅꯥꯒꯥꯒꯤ ꯑꯦꯔꯤꯌꯥꯗ ꯃꯣꯏ ꯑꯣꯄꯔꯦꯠ ꯇꯧꯐꯝ ꯊꯣꯛꯇꯕꯅꯤ꯫ ꯁꯣꯝꯗꯤ ꯅꯥꯒꯥꯒꯤ ꯑꯦꯔꯤꯌꯥ ꯍꯥꯏꯁꯤꯀꯣ, ꯑꯦꯔꯤꯌꯥ ꯑꯁꯤꯒꯤ ꯍꯧꯖꯤꯛꯀꯤ ꯃꯔꯨ ꯑꯣꯏꯕꯗꯤ ꯅꯥꯒꯥꯅ ꯗꯣꯃꯤꯅꯦꯠ ꯇꯧꯕ ꯑꯦꯔꯤꯌꯥ ꯑꯁꯤꯗ ꯑꯦꯛꯖꯥꯝꯄꯜ ꯑꯃꯈꯛ ꯄꯤꯒꯦꯕ꯫ ꯍꯧꯖꯤꯛꯀꯤ ꯃꯃꯥꯡꯗ ꯑꯩꯈꯣꯏ ꯅꯥꯒꯥꯁꯤꯡꯒꯤ ꯍꯧꯖꯤꯛ NSCN-IMꯁꯨ ꯁꯤꯁꯐꯥꯌꯔ ꯂꯩꯖꯔꯤꯗꯅ, ꯆꯨꯔꯥꯆꯥꯟꯄꯨꯔꯔꯣꯝꯗ ꯑꯩꯈꯣꯏ ꯑꯣꯄꯔꯦꯠ ꯇꯧꯗꯦꯕ꯫ ꯑꯦꯛꯖꯥꯝꯄꯜ, ꯃꯣꯏꯅ ꯅꯝꯅ ꯇꯥꯕ ꯃꯐꯝꯗ ꯇꯧꯗꯦ, ꯐꯩꯖꯣꯟ ꯇꯧꯗꯦ, ꯅꯠꯇ꯭ꯔꯥ? ꯑꯗꯨꯕꯨ ꯃꯥ ꯃꯥꯒꯤ ꯑꯣꯄꯔꯦꯁꯟ ꯑꯦꯔꯤꯌꯥ ꯍꯥꯏꯕ ꯑꯃ ꯂꯩꯔꯤ, ꯃꯥꯒꯤ ꯗꯣꯃꯤꯅꯦꯠ ꯇꯧꯕ ꯑꯦꯔꯤꯌꯥ ꯍꯥꯏꯔꯤ꯫ ꯍꯥꯏꯔꯤꯕ ꯍꯧꯖꯤꯛ ꯀꯥꯡꯄꯣꯛꯄꯤ ꯍꯥꯏꯕꯁꯤꯗꯤ ꯑꯩꯈꯣꯏ, ꯃꯁꯤꯗꯤ ꯀꯥꯡꯄꯣꯛꯄꯤ ꯍꯥꯏꯁꯤꯗꯤ ꯃꯣꯏꯒꯤ ꯀꯨꯀꯤꯅ ꯗꯣꯃꯤꯅꯦꯠ ꯇꯧꯋꯤ ꯍꯥꯏꯕꯗꯨ ꯂꯧꯕ ꯌꯥꯔꯣꯏ꯫ ꯑꯗꯨꯅ ꯃꯁꯤꯗ ꯑꯩꯈꯣꯏꯒꯤ ꯍꯥꯏꯔꯤꯕ ꯗꯤꯖꯤꯒꯅꯦꯇꯦꯗ ꯀꯦꯝꯞ ꯊꯝꯕ ꯊꯝꯗꯕ ꯍꯥꯏꯕꯁꯦ, ꯃꯁꯤ ꯑꯣꯄꯔꯦꯠ ꯇꯧꯔꯛꯄꯁꯤꯗ ꯑꯩꯈꯣꯏꯒꯤ ꯌꯥꯝ ꯀꯥꯏꯕ ꯂꯩꯌꯦꯕ꯫ ꯍꯥꯏꯔꯤꯕ ꯀꯝꯃ꯭ꯌꯨꯅꯤꯇꯤ ꯑꯃ, ꯃꯣꯏ ꯗꯤꯖꯤꯒꯅꯦꯇꯦꯗ ꯑꯩꯈꯣꯏ ꯁꯨꯗ ꯂꯩꯔꯕꯅꯤ ꯍꯥꯏꯅ ꯇꯧꯔꯒ ꯄꯪꯆꯠ ꯆꯠꯂꯤꯕ ꯍꯧꯖꯤꯛꯀꯤ ꯍꯥꯏꯋꯦ 37ꯗ ꯑꯣꯄꯔꯦꯠ ꯇꯧꯔꯒ ꯅꯝꯐꯨ ꯍꯥꯐꯨ ꯇꯧꯔꯤꯕ, ꯑꯦꯝꯕꯨꯁ ꯇꯧꯔꯤꯕ ꯄꯨꯝꯅꯃꯛ, ꯑꯗꯨꯒ ꯁꯦꯡꯈꯥꯏ ꯂꯪꯈꯥꯏ ꯃꯤ ꯐꯥꯕ ꯄꯨꯟꯕ ꯇꯧꯔꯤꯕ, ꯑꯗꯨ ꯀꯥꯡꯄꯣꯛꯄꯤꯗ ꯇꯧꯔꯤꯕ ꯄꯨꯝꯅꯃꯛ ꯑꯁꯤ ꯑꯩꯈꯣꯏ ꯃꯁꯤꯗꯤ ꯆꯨꯝꯗꯦꯅ ꯂꯧꯏ꯫ ꯑꯗꯨꯒ ꯎꯈ꯭ꯔꯨꯜꯗꯁꯨ ꯇꯧꯔꯤ, ꯃꯁꯤꯒꯤ ꯃꯣꯏ ꯑꯦꯛꯇꯤꯚꯤꯇꯤꯁ ꯇꯧꯔꯤ, ꯑꯗꯨ ꯁꯨꯒꯤ ꯀꯦꯗꯔ ꯃꯌꯥꯝꯁꯤꯅ꯫ ꯑꯗꯨ ꯑꯣꯏꯔꯒꯗꯤ ꯒꯚꯔꯟꯃꯦꯟꯠꯅ ꯐ꯭ꯔꯤ ꯃꯨꯚꯃꯦꯟꯠꯒꯤ ꯑꯌꯥꯕ ꯄꯤꯔꯒ, ꯃꯁꯤꯁꯤꯗꯤ ꯅꯣꯏ ꯇꯧꯅꯤꯡꯕ ꯇꯧꯔꯣ, ꯅꯣꯏꯗꯤ ꯑꯩꯈꯣꯏꯒ ꯑꯟꯗꯔꯁꯇꯦꯟꯗꯤꯡꯗ ꯁꯨꯝ ꯂꯩꯕꯒꯨꯝ ꯇꯧꯕꯅꯤꯅ ꯅꯣꯏ ꯇꯧꯖꯔꯣ, ꯅꯥꯒꯥꯁꯨ ꯇꯧꯒꯦꯔꯥ, ꯃꯩꯇꯩꯗꯁꯨ ꯇꯧꯒꯦꯔꯥ, ꯑꯇꯣꯞꯄ ꯄꯥꯔꯇꯤꯁꯨ ꯇꯧꯒꯦꯔꯥ, ꯑꯩꯈꯣꯏ ꯅꯣꯏ ꯁꯨ ꯂꯩꯕ ꯃꯤꯡꯗ ꯇꯧꯕꯗ ꯑꯩꯈꯣꯏ ꯕꯦꯛꯇ ꯂꯩꯔꯦ ꯍꯥꯏꯕꯒꯤ ꯁꯨꯃꯥꯏꯅ ꯎꯠꯄ ꯌꯥꯕꯒꯤ, ꯑꯗꯨꯒ ꯃꯥꯟꯁꯤꯜꯂꯛꯄ ꯑꯗꯨꯒꯤ ꯂꯩꯕ ꯃꯇꯝꯗ ꯑꯩꯈꯣꯏꯗ ꯍꯧꯖꯤꯛꯀꯤ ꯈ꯭ꯋꯥꯏꯗ ꯃꯁꯤꯒꯤ ꯑꯁꯣꯏꯕ ꯍꯥꯏꯕꯨ ꯑꯩꯈꯣꯏꯒꯤ ꯃꯁꯤ ꯁꯨ ꯍꯦꯛ ꯂꯥꯛꯄꯗꯒꯤ ꯃꯅꯤꯄꯨꯔꯗ ꯇꯪꯗꯨ ꯂꯩꯇꯥꯗꯅ ꯍꯧꯖꯤꯛ ꯂꯩꯔꯤꯕ ꯀꯝꯃ꯭ꯌꯨꯅꯤꯇꯤ ꯑꯃꯒ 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 ꯂꯩꯔꯤꯕ ꯂꯣ ꯑꯦꯟ ꯑꯣꯔꯗꯔ ꯁꯤꯆꯨꯋꯦꯁꯟꯁꯤ ꯁꯣꯏꯔꯛꯄ ꯇꯧꯔꯤꯕ ꯄꯨꯝꯅꯃꯛꯁꯤ ꯃꯁꯤ ꯁꯨꯒꯤ ꯑꯗ ꯂꯩꯔꯤꯕ ꯒꯣꯔꯃꯦꯟ ꯑꯣꯐ ꯏꯟꯗꯤꯌꯥꯅ ꯇꯧꯔꯣꯏꯗꯕ ꯒ꯭ꯔꯨꯞꯇ ꯑꯩꯈꯣꯏꯅ ꯑꯦꯒ꯭ꯔꯤꯃꯦꯟ ꯑꯃ ꯃꯈꯥ ꯁꯨ ꯇꯧꯔꯨꯕ ꯑꯁꯤꯅ ꯑꯁꯤꯗꯒꯤ ꯍꯧꯔꯛꯄꯅꯤ ꯂꯧꯁꯦꯕꯀꯣ꯫ ꯍꯧꯖꯤꯛ ꯃꯦ 3ꯗ ꯊꯣꯛꯂꯤꯕ ꯃꯌꯥꯝ, ꯑꯗꯨꯒ ꯄꯨꯝꯅꯃꯛ ꯂꯩꯔꯤꯕ ꯄꯨꯝꯅꯃꯛ ꯑꯁꯤ ꯑꯩꯈꯣꯏ ꯍꯥꯏꯔꯤꯕ ꯒꯣꯔꯃꯦꯟ ꯑꯣꯐ ꯏꯟꯗꯤꯌꯥꯒ ꯁꯨꯗ ꯂꯩꯔꯤꯕ ꯑꯁꯤꯁꯤꯡꯁꯤ ꯂꯩꯔꯨꯕꯗꯒꯤ ꯍꯧꯖꯤꯛꯀꯤ ꯅꯥꯒꯥꯗꯁꯨ ꯄ꯭ꯔꯣꯕ꯭ꯂꯦꯝ ꯊꯣꯛꯏ, ꯑꯩꯈꯣꯏ ꯃꯩꯇꯩ, ꯑꯩꯈꯣꯏ ꯏꯆꯤꯟ ꯏꯅꯥꯎ ꯃꯩꯇꯩꯁꯨ, ꯑꯇꯣꯞꯄꯗ ꯀꯝꯃ꯭ꯌꯨꯅꯤꯇꯤꯁꯤꯡꯁꯨ ꯂꯩꯔꯤ꯫ ꯑꯁꯤꯒꯨꯝꯕ ꯆꯤꯡꯗ ꯃꯁꯤ ꯑꯩꯗꯤ ꯇꯁꯦꯡ ꯇꯁꯦꯡꯅ ꯍꯥꯏꯕꯗ ꯍꯧꯖꯤꯛꯀꯤ ꯁꯨꯒꯤꯗ ꯍꯧꯖꯤꯛ ꯑꯣꯖꯥꯅ ꯍꯥꯏꯕꯗꯨ ꯍꯥꯏꯅ ꯑꯩꯈꯣꯏ ꯑꯣꯄꯔꯦꯁꯟ ꯑꯦꯔꯤꯌꯥꯁꯤ ꯑꯊꯨꯕꯗ ꯒꯣꯔꯃꯦꯟ ꯑꯣꯐ ꯏꯟꯗꯤꯌꯥꯅ ꯅꯈꯣꯏ ꯆꯨꯔꯥꯆꯥꯟꯄꯨꯔꯗ ꯃꯦꯖꯣꯔꯤꯇꯤ ꯂꯩꯕ ꯆꯨꯔꯥꯆꯥꯟꯄꯨꯔꯗ ꯗꯤꯖꯤꯒꯅꯦꯇꯦꯗ ꯀꯦꯝꯞ ꯀꯥꯏ ꯀꯥꯏ ꯂꯩꯕ ꯌꯥꯏ, ꯁꯨ ꯏꯟꯊꯣꯛꯄꯤꯔꯣ꯫ ꯀꯥꯡꯄꯣꯛꯄꯤꯁꯨ ꯊꯝꯕꯤꯔꯅꯨ꯫ ꯀꯥꯡꯄꯣꯛꯄꯤ ꯊꯝꯕꯗ ꯃꯁꯤ ꯂꯥꯟꯊꯣꯛ ꯂꯥꯟꯁꯤꯟ ꯇꯧꯕ, ꯆꯠꯊꯣꯛ ꯆꯠꯁꯤꯟ ꯇꯧꯕꯗ ꯄ꯭ꯔꯣꯕ꯭ꯂꯦꯝ ꯑꯣꯏ꯫ ꯑꯗꯨꯅ ꯍꯧꯖꯤꯛꯀꯤ ꯐꯨꯠ ꯍꯤꯜꯁ ꯑꯦꯔꯤꯌꯥꯁꯤꯗ ꯃꯈꯣꯏꯅ ꯑꯣꯄꯔꯦꯠ ꯇꯧꯔꯤꯕ ꯑꯦꯔꯤꯌꯥꯅꯦꯅ ꯃꯣꯏ ꯂꯧꯖꯔꯤꯕ, ꯑꯗꯨꯒ ꯃꯈꯣꯏꯅ ꯀꯨꯀꯤ ꯂꯦꯟꯅꯤ ꯍꯥꯏꯅ ꯂꯧꯖꯔꯤꯕ, ꯈꯟꯖꯔꯤꯕ ꯄꯨꯝꯅꯃꯛ ꯑꯁꯤ ꯃꯁꯤ ꯈꯜꯂꯤ ꯐꯥꯎꯁꯤꯗꯤ ꯃꯗꯨ ꯈꯜꯂꯕꯗꯒꯤꯅꯦꯕ ꯃꯣꯏ ꯑꯣꯄꯔꯦꯁꯟ ꯑꯦꯔꯤꯌꯥꯁꯦ ꯃꯣꯏꯅ ꯌꯥꯔꯤꯃꯈꯩ ꯑꯦꯔꯤꯌꯥ ꯗꯣꯃꯤꯅꯦꯠ ꯇꯧꯅꯕ ꯇꯧꯔꯛꯄ ꯑꯁꯤꯒꯨꯝꯕꯒꯤ ꯊꯧꯑꯣꯡ ꯑꯃꯈꯛ ꯂꯩꯕꯗꯒꯤ ꯁꯨꯒꯤ ꯒ꯭ꯔꯨꯞꯇ ꯂꯩꯔꯤꯕ ꯀꯦꯗꯔꯁꯤꯡꯁꯤꯅ ꯃꯁꯤ ꯋꯥꯈꯜꯂꯣꯟꯗ ꯂꯩꯕꯗꯒꯤ ꯇꯧꯔꯛꯄꯗꯒꯤꯅꯦ ꯍꯧꯖꯤꯛꯀꯤ ꯃꯔꯨꯑꯣꯏꯅ ꯑꯩꯈꯣꯏ ꯅꯥꯒꯥ ꯉꯁꯥꯏ ꯍꯥꯏꯗꯣ Foot Hills Coordinating Naga Foot Hills Naga Coordination Committee. ꯃꯈꯣꯏꯅ ꯍꯥꯏꯔꯤꯕꯗꯨꯁꯨ ꯑꯗꯨꯅꯦ, ꯑꯗꯨ ꯃꯤꯟꯁ ꯇꯧꯔꯤꯅꯤ꯫ ꯅꯈꯣꯏꯒꯤ ꯑꯗꯨꯃꯥꯏꯅ ꯇꯧꯔꯒꯗꯤ ꯌꯥꯔꯣꯏ, ꯑꯗꯨ ꯊꯝꯕ ꯌꯥꯔꯣꯏ ꯍꯥꯏꯗꯣ꯫ ꯑꯗꯨꯅ ꯍꯧꯖꯤꯛꯀꯤ ꯀꯥꯡꯄꯣꯛꯄꯤ ꯗꯤꯁꯇ꯭ꯔꯤꯛꯇ ꯃꯐꯝ ꯃꯔꯤ ꯊꯝꯕꯁꯨ ꯂꯧꯊꯣꯛꯄꯤꯔꯣ꯫ ꯑꯗꯣ ꯀꯩꯒꯤꯅꯣ ꯍꯥꯏꯕ ꯃꯈꯣꯏꯒꯤ ꯑꯦꯔꯤꯌꯥꯃꯛ ꯅꯠꯇꯦ꯫ ꯑꯗꯨꯅ ꯍꯥꯏꯔꯤꯕ ꯀꯩꯅꯣꯗ ꯐꯩꯖꯣꯟꯒ ꯆꯨꯔꯥꯆꯥꯟꯄꯨꯔꯒ ꯇꯦꯡꯅꯧꯄꯜ ꯃꯅꯨꯡꯗ ꯍꯟꯖꯤꯟꯕ ꯊꯝꯒꯦꯔꯥ, ꯃꯣꯏ ꯑꯗꯨ ꯊꯧꯔꯝꯃꯒ ꯂꯦꯡꯗꯅ ꯁꯦꯟꯇꯔꯅ ꯆꯞ ꯆꯥꯕ ꯑꯃꯈꯛ ꯃꯈꯣꯏꯕꯨ ꯗꯤꯖꯤꯒꯅꯦꯇꯦꯗ ꯀꯦꯝꯗꯒꯤ ꯂꯦꯡꯍꯟꯗꯅ ꯃꯁꯤꯡꯗꯨ ꯀꯟꯇ꯭ꯔꯣꯜ ꯇꯧꯔꯒ ꯅꯣꯡꯃꯩ ꯍꯦꯟꯅ ꯄꯥꯏꯔꯤꯕ, ꯅꯣꯡꯃꯩꯗꯨ ꯄꯥꯏꯔꯒ ꯑꯣꯄꯟꯗ ꯇꯧꯔꯛꯂꯤꯕ ꯄꯨꯝꯅꯃꯛ ꯑꯁꯤ ꯁꯨꯗ ꯂꯩꯕꯅꯤꯅ ꯒꯣꯔꯃꯦꯟ ꯑꯣꯐ ꯏꯟꯗꯤꯌꯥꯅ ꯀꯔꯤꯁꯨ ꯂꯥꯛꯁꯤꯟꯗꯅ ꯂꯩꯕ ꯑꯣꯏꯔꯒꯗꯤ ꯃꯁꯤꯕꯨ ꯏꯔꯥꯡꯁꯤꯕꯨ ꯒꯣꯔꯃꯦꯟ ꯑꯣꯐ ꯏꯟꯗꯤꯌꯥꯅ ꯏꯟꯗꯥꯏꯔꯦꯛꯂꯤ ꯁꯧꯒꯠꯄ ꯔꯣꯝꯗ ꯑꯣꯏꯅ ꯃꯤꯌꯥꯝꯗ ꯎꯍꯜꯂꯤꯁꯦ꯫ ꯃꯁꯤ ꯎꯗꯅꯕ ꯑꯊꯨꯕ ꯃꯇꯝꯗ ꯃꯁꯤ ꯗꯤꯖꯤꯒꯅꯦꯇꯦꯗ ꯀꯦꯝꯁꯤꯗ ꯂꯦꯡꯍꯟꯗꯅ ꯊꯝꯕꯤꯌꯨ ꯍꯥꯏꯕꯁꯦ ꯑꯩꯈꯣꯏꯒꯤ ꯑꯄꯤꯜꯅꯤ꯫ ꯍꯣꯏ, ꯅꯥꯒꯥꯒꯤ ꯇꯥꯕ ꯃꯐꯝꯗꯒꯤ ꯂꯥꯞꯊꯣꯛꯅ ꯊꯝꯈ꯭ꯔꯣ, ꯃꯩꯇꯩꯅ ꯇꯥꯕ ꯃꯐꯝ ꯑꯣꯏꯔꯣ, ꯑꯦꯅꯤ ꯇꯥꯡꯈꯨꯜꯅ ꯇꯥꯕ ꯑꯣꯏꯔꯣ, ꯇꯣꯉꯥꯟ ꯇꯣꯉꯥꯟꯕ ꯂꯩꯔꯤꯕꯁꯤꯡꯁꯤꯗꯒꯤ, ꯍꯥꯏꯗꯤ ꯁꯨꯒꯤ ꯗꯦꯖꯤꯒꯅꯦꯇꯦꯗ ꯀꯦꯝꯁꯤ ꯀꯗꯥꯏꯗ ꯂꯩꯒꯗꯧꯅꯣ ꯍꯥꯏꯕꯒꯤ ꯃꯥꯒꯤ ꯔꯨꯜꯁ ꯑꯦꯟ ꯔꯦꯒꯨꯂꯦꯁꯟ ꯂꯩꯖꯕꯅꯤꯅ, ꯃꯗꯨꯒꯤ ꯆꯞ ꯆꯥꯕ ꯖꯒꯥꯗꯨꯗ ꯊꯝꯃꯒ, ꯆꯨꯅꯕ ꯃꯐꯝꯗ ꯊꯝꯃꯒ, ꯃꯗꯨ ꯔꯦꯒꯨꯂꯦꯠ ꯇꯧꯕꯤꯌꯨ, ꯃꯦꯅꯦꯖ ꯇꯧꯕꯤꯌꯨ ꯍꯥꯏꯕꯅꯤ꯫ ꯑꯗꯨꯒ ꯒ꯭ꯔꯥꯎꯟ ꯔꯨꯜꯁꯤ ꯉꯥꯛꯅ ꯆꯠꯂꯤꯕ꯭ꯔꯥ, ꯖꯣꯏꯟꯠ ꯃꯣꯅꯤꯇꯔꯤꯡ ꯒ꯭ꯔꯨꯞꯀꯤ ꯃꯈꯣꯏꯒꯤ ꯊꯕꯛ ꯊꯧꯔꯝꯁꯤ ꯁꯦꯡꯅ ꯇꯧꯔꯤꯕ꯭ꯔꯥ, ꯇꯧꯕꯁꯨ ꯉꯝꯃꯤꯕ꯭ꯔꯥ ꯍꯥꯏꯕꯗꯨꯒꯤ ꯀꯣꯏꯁꯟꯁꯨꯅꯤ꯫ ꯑꯗꯨ ꯉꯁꯤꯁꯤ KNO, UPF, ꯀꯨꯀꯤ ꯖꯣ ꯀꯥꯎꯟꯁꯤꯜ ꯑꯃꯁꯨꯡ ꯁꯝ ꯏꯂꯦꯛꯇꯦꯗ ꯀꯨꯀꯤꯒꯤ MLAꯁꯤꯡ ꯀꯥꯡꯄꯣꯛꯄꯤꯗ ꯑꯩꯈꯣꯏ ꯃꯤꯐꯝ ꯄꯥꯡꯊꯣꯛꯏ ꯍꯥꯏꯕꯒꯤ ꯄꯥꯎ ꯑꯃꯁꯨ ꯐꯪꯉꯦ꯫ ꯑꯗꯤ ꯅꯍꯥꯟ ꯇꯥꯡ 16ꯇ ꯄꯥꯡꯊꯣꯛꯈꯤꯕ ꯃꯤꯐꯝꯗꯨꯒꯤ ꯃꯇꯨꯡ ꯁꯤꯒꯤ ꯂꯥꯛꯄ ꯗꯤꯕꯂꯞꯃꯦꯟꯁꯨ ꯑꯣꯏꯕ ꯌꯥꯏ꯫ ꯑꯣꯖꯥ ꯃꯨꯕꯤꯗ ꯂꯥꯛꯆꯔꯀꯥꯟꯗ ꯉꯁꯥꯏꯒꯤ ꯌꯥꯅꯤꯡꯗꯕꯒꯤ ꯄꯣꯠ ꯃꯌꯥꯝꯁꯨ ꯂꯩꯔꯦ, ꯃꯈꯣꯏꯒꯤ ꯀ꯭ꯔꯥꯏꯝ ꯇꯧꯕꯒꯤ ꯃꯌꯥꯝꯁꯨ ꯂꯩꯔꯦ, ꯃꯈꯣꯏꯅ ꯁꯨꯒꯤ ꯃꯤꯡꯗ ꯆꯠꯊꯔꯤꯕ ꯇꯣꯉꯥꯟ ꯇꯣꯉꯥꯟꯕ ꯊꯕꯛ ꯊꯧꯔꯝ ꯃꯌꯥꯝꯁꯨ ꯂꯩꯔꯦ꯫ ꯑꯗꯨꯒꯤ ꯑꯦꯒ꯭ꯔꯤꯃꯦꯟꯁꯤ ꯍꯧꯖꯤꯛ ꯀꯨꯀꯤꯒꯤ ꯂꯥꯜꯍꯧꯂꯨꯞꯁꯤꯡꯗꯨꯅꯦ, ꯑꯗꯨꯒ ꯁꯦꯟꯇꯔꯒ ꯑꯅꯤꯒꯤ ꯃꯔꯛꯇꯪꯗꯪ ꯂꯩꯍꯧꯔꯕ ꯄꯣꯠ ꯑꯃ ꯑꯣꯏꯅ ꯑꯗꯨꯝ ꯂꯩꯔꯕꯅꯤ, ꯁ꯭ꯇꯦꯠꯀꯤ ꯑꯣꯏꯅꯗꯤ ꯌꯥꯎꯖꯔꯔꯣꯏꯅ ꯍꯟꯗꯣꯛꯈ꯭ꯔꯕꯅꯤꯅ꯫ ꯑꯗꯨ ꯇꯥꯔꯒꯗꯤ ꯌꯥꯅꯤꯡꯗꯕꯁꯨ ꯂꯩꯔꯦ, ꯒ꯭ꯔꯥꯎꯟ ꯔꯨꯜ ꯊꯨꯒꯥꯏꯔꯦ ꯍꯥꯏꯕꯒꯤ ꯄꯣꯠꯁꯨ ꯃꯌꯥꯝ ꯑꯃ ꯂꯩꯔꯦ꯫ ꯑꯗꯨꯕꯨ ꯏꯔꯥꯡꯁꯤꯗꯁꯨ ꯏꯟꯚꯣꯜꯚ ꯇꯧꯕꯒꯤ ꯇꯣꯉꯥꯟ ꯇꯣꯉꯥꯟꯕ, ꯑꯗꯩ ꯑꯦꯂꯤꯒꯦꯁꯟꯅ ꯌꯥꯝꯃꯕ, ꯑꯐꯕ ꯇꯧꯗ꯭ꯔꯦ ꯍꯥꯏꯕ ꯄꯣꯠꯇꯨ ꯁꯦꯟꯇꯔꯅ ꯀꯩꯅꯣ ꯇꯧꯗ꯭ꯔꯤꯕ, ꯑꯦꯕ꯭ꯔꯣꯒꯦꯠ ꯇꯧꯗ꯭ꯔꯤꯁꯦ, ꯁꯤꯁꯦ ꯍꯧꯖꯤꯛ ꯐꯥꯎꯕ ꯑꯗꯨꯝ ꯁꯦꯟꯇꯔꯅ ꯃꯈꯣꯏ ꯑꯅꯤꯗꯪ ꯉꯥꯏꯔꯕꯅꯤꯅ ꯑꯗꯨꯝ ꯐ꯭ꯔꯤꯗ ꯑꯗꯨꯝ ꯊꯕꯛ ꯇꯧꯕ ꯌꯥꯕꯒꯤ ꯃꯑꯣꯡꯗ ꯑꯗꯨꯝ ꯊꯝꯃꯤꯖꯥꯔꯥ? ꯅꯠꯇ꯭ꯔꯒꯅ ꯁꯤ ꯍꯦꯛ ꯂꯧꯊꯣꯛꯈꯤ ꯇꯥꯔꯒꯗꯤ, ꯑꯦꯒ꯭ꯔꯤꯃꯦꯟꯁꯦ ꯀꯥꯏꯍꯟꯈꯤ ꯇꯥꯔꯒꯗꯤ ꯉꯁꯥꯏ ꯄꯤꯁ ꯕꯤꯜꯗꯤꯡ ꯄ꯭ꯔꯣꯁꯦꯁꯇꯨ ꯀꯥꯏꯈꯤꯅꯤ ꯍꯥꯏꯕꯒꯤ ꯄꯣꯠꯇꯨꯔꯥ? ꯑꯗꯨꯗꯤ ꯁꯨꯝ ꯊꯝꯃꯒꯗꯤ ꯑꯗꯨꯝ ꯄꯤꯁ ꯑꯗꯨꯝ ꯄꯨꯔꯛꯄ ꯌꯥꯔꯤꯕꯖꯥꯔꯥ? ꯀꯃꯥꯏꯅ ꯇꯧꯅꯤ? ꯍꯣꯏ, ꯃꯇꯝꯁꯨ ꯂꯩꯇ꯭ꯔꯦ ꯑꯣꯖꯥ, ꯑꯩꯒꯤ ꯇꯨꯡꯗ ꯑꯣꯖꯥ ꯄ꯭ꯔꯦꯃꯥꯅꯟꯗꯁꯨ ꯑꯃꯨꯛ ꯉꯥꯡꯒꯗꯧꯕꯅꯤꯅ ꯑꯩ ꯌꯥꯝ ꯇꯦꯟꯁꯤꯟꯖꯔꯒꯦ꯫ ꯇꯁꯦꯡꯕꯗꯤ ꯑꯩꯈꯣꯏꯒꯤ ꯁꯁꯄꯦꯟꯁꯟ ꯑꯣꯐ ꯑꯣꯄꯔꯦꯁꯟꯁꯤ ꯑꯍꯥꯟꯕꯗ ꯀꯥꯡꯂꯨꯞ ꯑꯍꯨꯝ ꯍꯥꯏꯕ ꯇꯥꯏ, ꯃꯅꯤꯄꯨꯔꯅꯦ, ꯑꯗꯨꯒ ꯁ꯭ꯇꯦꯠ ꯒꯣꯔꯃꯦꯟ ꯍꯥꯏꯇꯥꯔꯦꯀꯣ, ꯃꯅꯤꯄꯨꯔ ꯍꯥꯏꯕꯗꯤ ꯐꯖꯗ꯭ꯔꯦ, ꯁ꯭ꯇꯦꯠ ꯒꯣꯔꯃꯦꯟꯅꯦ, ꯁꯦꯟꯇꯔꯅꯦ, ꯑꯗꯨꯒ ꯂꯥꯜꯍꯧꯕ ꯂꯨꯞꯇꯨꯅꯦ꯫ ꯁꯤ ꯇꯧꯅꯔꯝꯕꯗꯨ ꯍꯧꯖꯤꯛꯇꯤ ꯃꯅꯤꯄꯨꯔ ꯒꯚꯔꯟꯃꯦꯟ ꯂꯩꯇ꯭ꯔꯕꯅꯤꯅ ꯃꯅꯤꯄꯨꯔꯁꯤ ꯁꯦꯟꯇꯔꯅ ꯂꯩꯈ꯭ꯔꯕꯅꯤꯅ ꯍꯧꯖꯤꯛꯇꯤ ꯇ꯭ꯔꯥꯏꯄꯥꯔꯇꯥꯏꯠ ꯍꯥꯏꯔꯝꯕꯗꯨ ꯑꯣꯏꯗꯅ ꯑꯩꯈꯣꯏꯒꯤ ꯑꯅꯤꯈꯛꯇ ꯉꯥꯏꯍꯧꯔꯅꯦꯕ꯫ ꯑꯗꯨꯅ ꯁꯦꯟꯇꯔꯅ ꯃꯗꯨ ꯍꯟꯗꯣꯛꯄ ꯍꯟꯗꯣꯛꯇꯕꯗꯨ ꯁꯦꯟꯇꯔ ꯈꯨꯠꯇ ꯑꯗꯨꯝ ꯂꯩꯈ꯭ꯔꯦ, ꯃꯔꯝꯗꯤ ꯃꯣꯏ ꯈꯛꯇ ꯉꯥꯏꯍꯧꯔꯕꯅꯤꯅ꯫ ꯑꯗꯨ ꯂꯥꯛꯏꯕ ꯋꯥꯐꯝꯗꯤ ꯑꯩꯈꯣꯏꯒꯤ 2005ꯇ ꯑꯁꯥꯝ ꯔꯥꯏꯐꯜꯒ ꯑꯟꯑꯣꯐꯤꯁꯤꯌꯦꯜꯂꯤ ꯌꯥꯅꯈ꯭ꯔꯤꯕ ꯄꯣꯠꯇꯣ, ꯑꯗꯥꯏꯗꯨ ꯃꯗꯨꯒꯤ ꯕꯦꯁꯤꯛ ꯑꯥꯏꯗꯤꯌꯥ ꯀꯔꯤ ꯇꯧꯕꯗ ꯌꯥꯅꯈ꯭ꯔꯤꯅꯣ ꯍꯥꯏꯕ ꯑꯃꯨꯛ ꯃꯀꯣꯛꯇ ꯑꯃꯨꯛ ꯌꯦꯡꯕ ꯑꯃ ꯆꯪꯉꯦꯕ꯫ ꯑꯁꯥꯝ ꯔꯥꯏꯐꯜꯅ ꯃꯈꯣꯏꯒꯤ ꯑꯣꯊꯣꯔꯤꯇꯤꯗ ꯂꯥꯜꯍꯧꯕ ꯂꯨꯞ, ꯂꯥꯜꯍꯧꯕ ꯍꯥꯏꯁꯤ ꯀꯔꯝꯕꯅꯣ? ꯏꯟꯗꯤꯌꯥ ꯒꯚꯔꯟꯃꯦꯟꯠꯀꯤ ꯃꯊꯛꯇ ꯅꯣꯡꯃꯩ ꯑꯃꯠꯇꯁꯨ ꯀꯥꯞꯈꯤꯗꯕ, ꯆꯨꯝꯅꯗ ꯃꯣꯏ ꯈꯨꯠꯂꯥꯏ ꯄꯥꯏꯔꯒ ꯂꯩ ꯍꯥꯏꯕꯗꯨ ꯈꯛꯇꯒꯤꯅꯦꯕ꯫ ꯑꯗꯨꯒꯨꯝꯕ ꯀꯥꯡꯕꯨꯗꯨꯒ ꯁꯁꯄꯦꯟꯁꯟ ꯑꯣꯄꯔꯦꯁꯟ ꯑꯃ ꯁꯥꯒꯠꯂꯝꯃꯤꯁꯦ ꯀꯩꯅꯣ ꯍꯥꯏꯗ, ꯅꯟ ꯑꯦꯛꯖꯤꯁꯇꯤꯡ ꯒ꯭ꯔꯨꯞ ꯑꯃ ꯑꯁꯥꯝ ꯔꯥꯏꯐꯜꯅ ꯁꯦꯝꯖꯤꯜꯂꯒ ꯃꯗꯨ ꯂꯩꯍꯟꯅꯕ ꯊꯑꯣꯏꯅ ꯄꯣꯠ ꯑꯃꯈꯛ ꯎꯠꯂꯒ ꯑꯩꯈꯣꯏꯒꯤ ꯃꯩꯇꯩ ꯂꯥꯜꯍꯧꯕ, ꯑꯗꯒꯤ ꯀꯨꯀꯤ ꯂꯥꯜꯍꯧꯕ, ꯅꯥꯒꯥ ꯂꯥꯜꯍꯧꯕ ꯍꯥꯏꯕ ꯄꯣꯠ ꯑꯃ ꯇꯣꯉꯥꯟ ꯇꯣꯉꯥꯟ ꯈꯥꯏꯗꯣꯛꯑꯒ, ꯅꯥꯒꯥ ꯂꯥꯜꯍꯧꯕꯒ ꯃꯩꯇꯩ ꯂꯥꯜꯍꯧꯕꯒ ꯑꯅꯤꯁꯤ ꯃꯤꯅꯤꯃꯥꯏꯁ ꯇꯧꯅꯅꯕ ꯈꯨꯠꯂꯥꯏ ꯑꯣꯏꯅ ꯁꯤꯖꯤꯟꯅꯕ꯭ꯔꯥ ꯍꯥꯏꯕ ꯀꯣꯏꯁꯟ ꯑꯃ ꯑꯗꯨꯝ ꯊꯣꯛꯑꯦꯕ꯫ ꯑꯗꯨꯅ ꯁ꯭ꯋꯥꯏꯒꯤ ꯑꯦꯔꯤꯌꯥꯁꯤ ꯃꯀꯣꯛꯇꯨ ꯅꯩꯅꯍꯧꯕ ꯑꯃ ꯃꯊꯧ ꯇꯥꯔꯤ꯫ ꯃꯀꯣꯛꯇꯨ ꯍꯧꯖꯤꯛ ꯑꯃꯨꯛ ꯀꯔꯤꯗꯒꯤ ꯍꯧꯔꯛꯈꯤꯅꯣ, ꯀꯃꯥꯏꯅ ꯇꯧꯕꯅꯣ ꯍꯥꯏꯗꯣ꯫ ꯑꯗꯨꯅ ꯁꯤꯒꯤ ꯄꯣꯠꯁꯤ ꯌꯦꯡꯀꯥꯟꯗ ꯁꯁꯄꯦꯟꯁꯟ ꯑꯣꯐ ꯑꯣꯄꯔꯦꯁꯟꯁꯤ ꯏꯟꯗꯤꯌꯥ ꯒꯚꯔꯟꯃꯦꯟꯠꯀꯤ ꯑꯣꯏꯅꯗꯤ ꯇꯣꯡꯖꯕ ꯑꯃꯅꯤ꯫ ꯑꯗꯨꯒ ꯑꯩꯈꯣꯏꯒꯤ ꯂꯣꯀꯦꯜ ꯍꯥꯏꯇꯥꯔꯦ, ꯃꯅꯤꯄꯨꯔꯒꯤ ꯑꯣꯏꯅꯗꯤ ꯃꯁꯤ ꯃꯥꯡꯖꯕ ꯃꯌꯥꯝ ꯑꯃ ꯂꯩ꯫ ꯃꯗꯨ ꯅꯤꯡꯊꯤꯅ ꯀꯟꯇ꯭ꯔꯣꯜ ꯇꯧꯕ ꯉꯝꯗꯕ ꯁꯁꯄꯦꯟꯁꯟ ꯑꯣꯄꯔꯦꯁꯟ ꯑꯣꯏꯕꯅꯤꯅ, ꯇꯧꯔꯨꯕꯒꯤ ꯋꯥꯍꯟꯊꯣꯛ ꯂꯩꯇꯕꯅꯤꯅ ꯑꯩꯈꯣꯏꯅ ꯃꯗꯨ ꯍꯟꯇꯣꯛꯑꯣ ꯍꯥꯏꯕꯅꯤ꯫ ꯑꯗꯨ ꯁꯦꯟꯇꯔꯅ ꯃꯁꯤ ꯑꯃꯨꯛ ꯍꯟꯅ ꯔꯤꯚꯤꯖꯤꯠ ꯇꯧꯕ, ꯃꯁꯤꯒꯤꯁꯤ ꯀꯗꯥꯏꯗ ꯀꯥꯏꯔꯤꯅꯣ, ꯀꯃꯥꯏꯅ ꯁꯣꯛꯏꯅꯣ ꯍꯥꯏꯕꯗꯣ, ꯃꯗꯨ ꯑꯃꯨꯛ ꯍꯟꯅ ꯇꯧꯕ ꯌꯦꯡꯕ ꯆꯨꯝꯃꯦꯅ ꯑꯗꯨꯃꯥꯏꯅ ꯊꯝꯖꯒꯦ꯫ ꯑꯃꯨꯛ ꯍꯟꯅ ꯔꯤꯚ꯭ꯌꯨ ꯇꯧꯕ ꯑꯃ ꯆꯪꯉꯦ꯫ ꯑꯗꯨꯁꯨ ꯈ꯭ꯋꯥꯏ ꯃꯀꯣꯛꯇꯒꯤ ꯐꯣꯔꯃꯦꯂꯤ ꯂꯥꯛꯇ꯭ꯔꯤꯉꯩꯗ ꯏꯟꯐꯣꯔꯃꯦꯜ ꯑꯣꯏꯅ ꯑꯁꯥꯝ ꯔꯥꯏꯐꯜꯁꯀ ꯌꯥꯅꯈꯤꯗꯨ ꯀꯩꯗꯧꯕꯒꯤ, ꯀꯔꯤ ꯃꯔꯝꯗ, ꯀꯔꯤꯗ ꯕꯦꯁ ꯇꯧꯔ ꯌꯥꯅꯈ꯭ꯔꯤꯅꯣ ꯍꯥꯏꯕꯗꯨꯅꯤ꯫ ꯑꯣꯖꯥ ꯄ꯭ꯔꯦꯃꯥꯅꯟꯗ ꯂꯥꯛꯆꯔꯀꯥꯟꯗ ꯉꯁꯥꯏꯒꯤ ꯍꯟꯊꯍꯟꯕꯒꯤ ꯋꯥꯐꯝ ꯑꯃ ꯊꯝꯕꯤꯈꯤꯕꯗꯣ ꯑꯣꯖꯥꯅ, ꯇꯔꯦꯠ ꯈꯛꯇ ꯅꯠꯇꯦ, ꯑꯍꯨꯝ ꯑꯗꯨꯋꯥꯏꯗ ꯊꯝꯃꯒ ꯑꯗꯨꯝ ꯌꯥꯄꯣꯠꯅꯦ ꯍꯥꯏꯕꯗꯨ, ꯍꯣꯏ, ꯃꯈꯣꯏꯁꯨ ꯈꯟꯅꯔꯝꯒꯅꯦꯅ ꯈꯜꯂꯤ꯫ ꯄ꯭ꯔꯣꯄꯣꯖꯦꯜꯗꯨ ꯄꯨꯈꯠꯂꯛꯄꯗꯨ ꯈꯔ ꯌꯥꯅꯈꯤꯕꯩ ꯋꯥꯅꯤ꯫ ꯑꯗꯨꯕꯨ ꯅꯧꯅ ꯁꯤꯒꯤ ꯃꯐꯝꯁꯤꯗꯒꯤ ꯂꯧꯊꯣꯛꯑꯦ, ꯁꯤꯉꯩ, ꯑꯗꯨꯒ ꯂꯧꯊꯣꯛꯀꯗꯕ ꯃꯐꯝꯁꯤꯡꯗꯨ ꯇꯔꯦꯠ ꯂꯧꯊꯣꯛꯀꯅꯤ ꯍꯥꯏꯕꯅꯤ꯫ ꯇꯔꯦꯠꯇꯨ ꯀꯔꯥꯏ ꯀꯔꯥꯏꯗꯩꯅꯣ, ꯃꯗꯨ ꯆꯞ ꯆꯥꯅ ꯃꯗꯨꯃꯛꯇꯤ ꯑꯩꯈꯣꯏ ꯗꯥꯏꯔꯦꯛ ꯐꯣꯡꯗꯣꯔꯛꯄꯗꯤ ꯊꯦꯡꯅꯗꯕꯅꯤꯅ, ꯀꯔꯝꯕꯗꯩ ꯂꯧꯊꯣꯛꯑꯒ ꯀꯔꯥꯏꯗ ꯑꯃꯨꯛ ꯍꯟꯊꯍꯟꯕꯩ ꯄꯣꯠꯁꯤ ꯌꯥꯒꯗ꯭ꯔꯥ? ꯉꯁꯥꯏꯒꯤ ꯋꯥꯔꯤ ꯁꯥꯟꯅꯕꯁꯨ ꯃꯈꯥ ꯆꯠꯊꯔꯤꯅꯤ꯫ ꯑꯗꯨꯒ ꯁꯨꯗ ꯂꯩꯔꯤꯕ UPF, KNO, ꯁꯤꯒꯤ ꯑꯝꯕ꯭ꯔꯦꯂꯥ ꯒ꯭ꯔꯨꯞꯁꯤꯒꯤ ꯂꯩꯔꯤꯕ, ꯍꯣꯔꯦꯟ ꯃꯣꯏꯅ ꯑꯃꯨꯛ ꯌꯥꯗꯣꯏꯔꯥ, ꯌꯥꯗ꯭ꯔꯒꯅ ꯑꯃꯨꯛ ꯀꯃꯥꯏꯅ ꯍꯟꯊꯍꯟꯕ, ꯀꯃꯥꯏꯅ ꯑꯇꯣꯞꯄꯗ ꯔꯤꯂꯣꯀꯦꯠ ꯇꯧꯕ ꯍꯟꯊꯍꯟꯕ ꯌꯥꯗꯣꯔꯤꯕ꯭ꯔꯥ? ꯀꯃꯥꯏꯅ ꯊꯝꯕꯤꯅꯤ? ꯑꯩꯗꯤ ꯀꯩꯅꯣꯅꯤꯀꯣ, ꯑꯩꯒꯤ ꯑꯣꯏꯅꯗꯤ ꯁꯨꯁꯦ ꯑꯩꯗꯤ ꯁꯨꯡꯌꯥ ꯌꯥꯅꯤꯡꯗꯦ꯫ ꯁꯁꯄꯦꯟꯁꯟ ꯑꯣꯄꯔꯦꯁꯟꯁꯦ ꯑꯩꯗꯤ ꯑꯦꯒꯦꯟꯁ, ꯃꯁꯤꯗꯤ ꯑꯦꯗꯚꯣꯀꯦꯠ ꯇꯧꯒꯗꯕꯅꯤ꯫ ꯁꯤꯗꯤ ꯃꯣꯏꯗꯤ ꯄꯨꯔꯥ ꯇꯦꯔꯣꯔꯤꯁꯅ ꯃꯤꯂꯤꯇꯔꯤ ꯀ꯭ꯔꯦꯛꯗꯥꯎꯟ ꯇꯧꯗꯧꯅꯦꯕꯀꯣ꯫ ꯑꯗꯨꯒ ꯗꯤꯁꯇ꯭ꯔꯤꯛ ꯃꯉꯥꯁꯤ ꯇꯦꯔꯣꯔꯤꯁꯅ ꯑꯣꯀꯨꯄꯥꯏ ꯇꯧ ꯂꯩꯔꯅꯤ꯫ We need to liberate by using maximum force from the government, ꯏꯟꯗꯤꯌꯥꯒꯤ ꯁꯥꯏꯠꯇꯒꯤ ꯃꯦꯛꯁꯤꯃꯝ ꯐꯣꯔꯁ ꯁꯤꯖꯤꯟꯅꯔꯒ ꯑꯩꯈꯣꯏꯒꯤ ꯇꯦꯔꯣꯔꯤꯁ ꯂꯣꯏ ꯇꯛꯈꯥꯏꯕ ꯑꯃ ꯆꯪꯉꯤ, ꯃꯔꯨ ꯐꯪ ꯃꯨꯊꯠꯄ ꯑꯃ ꯆꯪꯉꯦꯕꯀꯣ꯫ ꯁꯤꯃ꯫ ꯑꯗ ꯑꯅꯤꯁꯨꯕꯗ ꯗꯤꯖꯤꯒꯅꯦꯇꯦꯗ ꯀꯦꯝꯒꯤ ꯍꯪꯕꯤꯔꯝꯃꯤꯅ ꯍꯧꯖꯤꯛ ꯂꯩꯔꯤꯁꯤ ꯆꯨꯔꯆꯥꯟꯄꯨꯔꯗ ꯃꯉꯥ, ꯆꯨꯔꯆꯥꯟꯄꯨꯔ ꯃꯉꯥꯁꯤ ꯇꯣꯇꯦꯜ ꯁ꯭ꯇꯔꯦꯡꯁꯤ ꯄꯨꯂꯞ ꯄꯨꯟꯁꯤꯜꯂꯒ 551 ꯀꯦꯗ꯭ꯔꯦꯅꯤ꯫ KNOꯒꯤꯅ 473, ꯑꯗꯨꯒ UPFꯀꯤꯅ 78꯫ ꯀꯌꯥꯝ ꯁꯤꯈ꯭ꯔꯕꯅꯣ, ꯀꯌꯥꯝ ꯂꯩꯔꯤꯅꯣꯗꯤ ꯈꯪꯗꯦꯀꯣ꯫ ꯑꯗꯨꯅ ꯔꯤꯀ꯭ꯔꯨꯠ ꯇꯧ ꯌꯥꯗꯕꯅꯤ, ꯁ꯭ꯋꯥꯏꯗ ꯑꯗꯨꯝ ꯂꯩꯗꯣꯏꯅꯦꯕꯀꯣ꯫ ꯑꯗꯨꯅ 551ꯅꯤ꯫ ꯑꯗꯨꯅ ꯑꯩꯅ ꯈꯟꯕꯗ ꯏꯅꯛ ꯅꯛꯅꯕ ꯀꯦꯝꯁꯨ ꯑꯗꯨꯝ ꯌꯥꯎꯔꯤꯕꯀꯣ꯫ ꯑꯗ ꯑꯩꯗꯤ ꯌꯥꯝ ꯀꯟꯅ ꯈꯪꯗꯦ꯫ ꯁꯂꯦꯝꯗ ꯑꯃ ꯂꯩꯔꯦ, ꯑꯗꯩ ꯑꯃꯅ ꯒꯤꯜꯒꯥꯜ ꯀꯥꯏꯀꯣ, ꯑꯗꯩ ꯍꯣꯔꯦꯞ ꯀꯥꯏ, ꯑꯗꯒꯤ ꯅꯕꯤꯜ, ꯑꯗꯒꯤꯗꯤ ꯃꯨꯟꯕꯥꯟ ꯂꯥꯏ ꯀꯥꯏ, ꯁ꯭ꯋꯥꯏ ꯃꯉꯥꯁꯤ ꯄꯨꯟꯁꯤꯟꯕ ꯌꯥꯏ꯫ ꯃꯉꯥꯁꯤ ꯑꯅꯤꯒꯨꯝꯕ ꯀꯣ, ꯆꯨꯔꯆꯥꯟꯄꯨꯔꯗ ꯑꯣꯟꯊꯣꯛꯑꯕ 551ꯅꯤ꯫ ꯍꯧꯖꯤꯛ ꯂꯩꯔꯤꯁꯤ ꯁ꯭ꯇꯔꯦꯡꯁꯤ ꯌꯥꯝꯗꯦ꯫ ꯑꯅꯤ ꯊꯝꯕ ꯌꯥꯔꯦ꯫ UPFꯀꯤ ꯑꯃ ꯊꯝꯃꯣ, KNOꯒꯤ ꯑꯃ ꯊꯝꯃꯣ, ꯆꯨꯔꯆꯥꯟꯄꯨꯔꯗ ꯑꯅꯤ ꯁꯨꯝ ꯀꯨꯞꯁꯜꯂꯒꯕꯨ꯫ ꯑꯗꯩ ꯀꯥꯡꯄꯣꯛꯄꯤꯗ ꯂꯩꯔꯤꯁꯤ ꯃꯔꯤꯅꯤ꯫ ꯃꯔꯤꯁꯤꯗ ꯀꯥꯡꯄꯣꯛꯄꯤꯅ ꯈꯔ ꯌꯥꯝꯃꯤ, 807ꯅꯤ ꯀꯦꯗ꯭ꯔꯦ ꯃꯁꯤꯡꯁꯦ ꯃꯣꯏꯒꯤ ꯑꯔꯤꯕꯗꯨꯗ꯫ KNOꯒꯤꯅ 445, UPFꯀꯤꯅ 362꯫ ꯑꯁꯤꯁꯨ ꯀꯦꯝ ꯑꯃꯗꯒꯗꯤ ꯃꯤꯒꯁꯤ ꯌꯥꯝ ꯌꯥꯝꯗꯕꯁꯨ ꯌꯥꯝ ꯂꯩꯅꯦ꯫ ꯑꯗꯨꯅ ꯃꯁꯤ ꯌꯨꯅꯤꯐꯣꯔꯝ ꯑꯣꯏꯅ ꯁꯦꯝꯃꯒ ꯀꯥꯡꯄꯣꯛꯄꯤꯗ, ꯑꯣꯖꯥꯅꯗꯤ ꯀꯥꯡꯄꯣꯛꯄꯤꯗ ꯑꯃꯨꯛ ꯊꯝꯃꯒꯨꯝꯁꯤ ꯍꯥꯏ, ꯑꯗꯨ ꯊꯝꯃꯒꯨꯝꯁꯤ ꯑꯣꯖꯥ, ꯅꯠꯇ꯭ꯔꯥ? ꯀꯥꯡꯄꯣꯛꯄꯤ ꯆꯠꯊꯣꯛꯄꯁꯨ, ꯍꯥꯏꯗꯤ ꯁꯤꯗꯤ ꯁꯥꯟꯇꯤ ꯄꯨꯔꯛꯀꯅꯤ ꯍꯥꯏꯕꯅꯤꯅ ꯁꯥꯟꯇꯤ ꯀꯥꯏꯅꯕ ꯇꯧꯕꯗꯤ ꯆꯨꯝꯗꯦꯗꯅꯀꯣ꯫ ꯂꯣꯏ ꯄꯨꯊꯣꯛꯈ꯭ꯔꯕ ꯆꯨꯔꯆꯥꯟꯄꯨꯔꯒ ꯐꯦꯖꯣꯜꯒ ꯁꯣꯝ ꯅꯥꯀꯟꯗ꯫ ꯉꯁꯥꯏꯅ ꯑꯍꯨꯝ ꯍꯥꯏꯗꯣ ꯑꯅꯤꯗꯪ ꯇꯧꯔꯁꯨ ꯌꯥꯅꯤ꯫ ꯐꯦꯖꯣꯜꯗ ꯈꯔ ꯆꯥꯎꯅ ꯃꯥꯝꯇꯣꯞ ꯀꯨꯝꯗꯀꯣ, ꯆꯨꯔꯆꯥꯟꯄꯨꯔꯗ ꯈꯔ ꯆꯥꯎꯅ ꯇꯧꯔꯕ꯫ ꯑꯗꯨꯒ ꯐꯖꯅ ꯄꯤꯖ ꯄꯤꯊꯛ ꯇꯧꯔꯒ ꯌꯥꯝ ꯊꯨꯅ ꯃꯣꯏꯁꯤ ꯌꯥꯅꯕꯤꯔꯣ꯫ ꯌꯥꯅꯕ ꯍꯥꯏꯗꯤ ꯃꯅꯤꯄꯨꯔ ꯇꯦꯔꯤꯇꯣꯔꯤ ꯀꯥꯏꯕ ꯌꯥꯔꯣꯏ ꯍꯥꯏꯔꯦ, ꯅꯠꯇ꯭ꯔꯥ? ꯏꯟꯗꯤꯌꯥꯒꯤ ꯀꯣꯟꯁꯇꯤꯇ꯭ꯌꯨꯁꯟ ꯆꯠꯀꯅꯤ ꯍꯥꯏꯔꯦ, ꯑꯗꯒꯤꯗꯤ ꯂꯣ ꯑꯣꯐ ꯂꯦꯟ ꯑꯦꯕꯥꯏꯠ ꯇꯧꯅꯤ ꯍꯥꯏꯔꯦ ꯇꯥꯔꯒꯗꯤ ꯐꯪꯅꯤꯡꯉꯥꯏ ꯀꯩꯁꯨ ꯂꯩꯇꯦ ꯃꯣꯏ ꯑꯗꯨꯝ꯫ ꯑꯗꯨꯃꯥꯏꯅ ꯇꯧꯔꯒ ꯄꯦꯟꯁꯤꯟ ꯈꯔ ꯄꯤꯔ ꯂꯣꯏꯁꯤꯟꯕꯤꯔꯣ, ꯅꯠꯇ꯭ꯔꯒ ꯑꯥꯔꯃꯤꯒꯤ ꯕꯇꯥꯂꯤꯌꯟꯒꯨꯝꯕ ꯇꯧꯔꯒ ꯃꯣꯏꯁꯤ ꯑꯁꯥꯝ ꯔꯥꯏꯐꯜ ꯍꯥꯡꯕ ꯑꯗꯨꯃꯥꯏꯅ ꯑꯩꯈꯣꯏꯒꯤ ꯀꯨꯀꯤꯁꯨ ꯕꯇꯥꯂꯤꯌꯟꯒ ꯍꯥꯡꯉꯒ ꯀꯥꯁꯃꯤꯔꯗꯒ ꯊꯥꯖꯤꯟꯕꯤꯗꯅ, ꯃꯥꯑꯣꯏꯁꯀꯤ ꯑꯗꯨꯋꯥꯏꯗ ꯊꯥꯖꯤꯟꯕꯤꯔꯒ ꯅꯣꯡꯃꯩ ꯀꯥꯞꯊꯣꯛ ꯀꯥꯞꯁꯤꯟ ꯇꯧꯍꯟꯕꯤꯔꯨꯔꯣ꯫ ꯑꯗꯨꯅ ꯁꯤꯁꯨ ꯀꯥꯡꯄꯣꯛꯄꯤꯁꯤ 807ꯅꯤ, ꯁꯤꯃ ꯁꯤꯐ ꯇꯧꯔꯣ꯫ ꯑꯗꯒꯤꯗꯤ ꯆꯥꯟꯗꯦꯜꯗ ꯑꯃ ꯂꯩ, 178 ꯀꯦꯗ꯭ꯔꯦ ꯂꯩꯕ ꯆꯥꯟꯗꯦꯜꯒꯤ ꯃꯣꯜ ꯚꯥꯏ ꯀꯩ ꯀꯥꯏꯝ ꯀꯥꯏ ꯁꯤ ꯆꯥꯟꯗꯦꯜꯁꯤ ꯃꯁꯤ ꯂꯧꯊꯣꯛꯑꯣ꯫ ꯆꯥꯟꯗꯦꯜꯁꯦ ꯐꯔꯛ ꯇꯥꯔꯦ꯫ ꯆꯥꯟꯗꯦꯜꯁꯤꯁꯨ ꯐ꯭ꯔꯤ ꯊꯥꯕꯤꯔꯣ꯫ ꯑꯗꯩ ꯇꯦꯡꯅꯧꯄꯜ ꯗꯤꯁꯇ꯭ꯔꯤꯛꯇ ꯑꯃ ꯂꯩ, ꯑꯗꯨꯒ 204꯫ ꯌꯦꯡꯉꯨꯅꯦ, ꯃꯤ ꯃꯁꯤꯡꯁꯦ, ꯀꯦꯗ꯭ꯔꯦ ꯃꯁꯤꯡꯁꯦ ꯌꯨꯅꯤꯐꯣꯔꯝ ꯑꯣꯏꯗꯦꯕ꯫ 500, 700 ꯀꯗꯣꯏꯅꯣ ꯁꯤꯕꯣ? ꯑꯗꯨ ꯌꯨꯅꯤꯐꯣꯔꯝ ꯑꯣꯏꯅ 500ꯀꯤ ꯁ꯭ꯋꯥꯏ ꯊꯝꯃꯒ ꯑꯍꯨꯝꯗ ꯇꯦꯝꯕ ꯌꯥꯅꯤ꯫ ꯐꯦꯖꯣꯜꯗ ꯑꯅꯤ, ꯑꯍꯨꯝ ꯂꯩ꯫ ꯐꯦꯖꯣꯜꯁꯤ ꯑꯍꯨꯝꯁꯤ ꯄꯨꯟꯁꯤꯜꯂꯒ 441 ꯀꯦꯗ꯭ꯔꯦꯁꯤ UPF ꯉꯥꯛꯇ ꯂꯩ꯫ ꯑꯗꯣ ꯔꯤꯂꯣꯀꯦꯠ ꯇꯧꯕ, ꯔꯤꯗ꯭ꯌꯨꯁ ꯇꯧꯕꯗ ꯀꯗꯥꯏ ꯐꯥꯎꯕ ꯌꯥꯅꯤꯡꯒꯗꯒꯦ ꯍꯥꯏꯕꯒꯤ ꯄꯣꯠ꯫ ꯑꯗꯨꯗꯤ it's a depend on the negotiation, negotiation team ꯑꯅꯤꯗꯣ꯫ ꯍꯧꯖꯤꯛꯇꯤ ꯒꯚꯔꯟꯃꯦꯟ ꯏꯟꯗꯤꯌꯥꯒ ꯉꯁꯥꯏꯒꯤ UPFꯀ ꯑꯗꯒꯤꯗꯤ KNOꯒ ꯑꯁꯤ ꯅꯦꯒꯣꯁꯤꯌꯦꯠ ꯇꯧꯅꯩꯅꯦꯕꯀꯣ꯫ ꯅꯦꯒꯣꯁꯤꯌꯦꯠꯇꯨꯗ ꯒꯚꯔꯟꯃꯦꯟ ꯏꯟꯗꯤꯌꯥꯅꯗꯤ ꯍꯟꯊꯕ ꯍꯥꯏꯕꯅꯤ, 7ꯒꯨꯝꯕꯗ ꯍꯟꯊꯕꯒꯤ ꯄꯣꯠꯅꯦꯕꯀꯣ꯫ ꯑꯩꯅ ꯈꯟꯕꯗ ꯒꯚꯔꯟꯃꯦꯟ ꯏꯟꯗꯤꯌꯥꯅ ꯏꯜꯂꯛꯑꯒꯗꯤ ꯉꯝꯅꯤ꯫ ꯀꯩꯅꯣ, ꯒꯚꯔꯟꯃꯦꯟ ꯏꯟꯗꯤꯌꯥ ꯃꯈꯨꯠꯇ ꯂꯩ ꯄꯣꯠꯅꯦ ꯁꯤꯒꯤ ꯀꯥꯡꯕꯨꯁꯤꯗꯤ꯫ ꯊꯣꯏꯗꯣꯛꯅ ꯂꯨꯕ ꯅꯠꯇꯦꯕ꯫ ꯑꯁꯤꯗꯤ ꯀꯩꯅꯣ ꯀꯩꯅꯣ ꯍꯥꯏꯔꯒ ꯑꯗꯨꯝ ꯇꯧꯕ ꯌꯥꯕꯅꯦ꯫ ꯑꯗꯨꯕꯨ ꯑꯩꯅ ꯈꯪꯗꯦ, ꯃꯅꯨꯡꯗ hidden agenda still there, conspiracy ꯑꯃ ꯂꯩꯕ꯭ꯔꯥ, we do not know that, ꯑꯗꯨꯗꯤ ꯈꯪꯗꯦ꯫ ꯇꯧꯕꯇꯕꯨ ꯗꯤꯖꯤꯒꯅꯦꯇꯦꯗ ꯀꯦꯝꯞ ꯃꯤ 2000, ꯑꯅꯤꯅ ꯄꯥꯔꯁꯦꯕ, ꯇꯣꯛꯑꯁꯦꯕ, 100 200ꯗꯣ꯫ 288, 84 ꯑꯣꯏꯗꯥꯏꯅꯦ ꯇꯥꯎꯕ? ꯑꯃꯥꯏ ꯑꯣꯏꯕꯅꯤ, ꯌꯥꯝꯗꯕꯅꯦꯕ꯫ ꯑꯗꯨ 200ꯗ ꯇꯣꯛꯑꯁꯤ, ꯑꯗꯨ ꯁꯤꯔꯝꯃꯅꯦꯕ ꯑꯍꯜ ꯑꯣꯏꯗꯅ꯫ ꯅꯠꯇ꯭ꯔꯒ ꯃꯣꯏ ꯏꯄꯥ ꯁꯤꯔꯝꯃꯅꯦꯕ꯫ ꯑꯗꯨ ꯇꯣꯛꯑꯣ, ꯑꯗꯨꯅ 2000 ꯈꯛꯇꯅꯦꯕ꯫ 2000ꯒꯤꯗꯤ ꯇꯦꯝꯃꯣ, 500, 500ꯗ ꯇꯦꯝꯃꯒ ꯀꯦꯝ ꯃꯔꯤꯗ ꯇꯣꯛꯀꯦ ꯍꯥꯏꯕ꯭ꯔꯥ, ꯅꯠꯇ꯭ꯔꯒ 700 ꯁ꯭ꯋꯥꯏꯗ ꯇꯦꯝꯃꯒ ꯀꯦꯝ ꯑꯍꯨꯝꯗ ꯇꯧꯒꯦ ꯍꯥꯏꯕ꯭ꯔꯥ? ꯇꯧꯕꯇꯕꯨ ꯃꯐꯥꯡ ꯃꯐꯥꯡ ꯊꯝꯃꯅꯨ꯫ It should be concentrated one party. ꯀꯩꯅꯣꯕ, ꯑꯗꯨꯅ ꯐꯩꯌꯦꯗꯤ ꯑꯩ ꯋꯥꯔꯤ ꯁꯥꯗꯣꯏꯅꯤꯅ꯫ ꯍꯣꯏ, ꯑꯗꯒꯤ ꯃꯇꯝ ꯀꯨꯏꯅꯁꯨ ꯑꯟꯆꯦꯛ ꯑꯣꯏꯅ, ꯑꯟꯆꯦꯛ ꯀꯦꯝ ꯑꯣꯏꯅ ꯂꯩꯔꯕ, ꯑꯟꯆꯦꯛ ꯁꯨ ꯑꯣꯏꯅ ꯑꯗꯨꯝ ꯂꯩꯔꯕ, ꯔꯤꯒꯨꯂꯔꯥꯏꯁ ꯐꯖꯅ ꯇꯧꯗꯕꯒꯤ ꯃꯑꯣꯡꯗ ꯂꯩꯔꯕ ꯄꯣꯠꯅꯤꯅ ꯃꯗꯨꯝ ꯂꯩꯖꯔꯦ꯫ ꯑꯗꯨꯒ ꯉꯁꯥꯏꯒꯤ ꯉꯁꯤꯒꯤ ꯑꯣꯏꯕ ꯊꯧꯗꯣꯛꯁꯤꯁꯨ ꯉꯁꯥꯏ ꯆꯤꯡꯒꯤ ꯑꯅꯛꯄ ꯖꯒꯥ, ꯍꯥꯏ ꯀꯦꯟꯗ꯭ꯔꯗꯨꯒꯤ ꯌꯥꯝ ꯃꯊꯛꯇ ꯂꯩꯕ ꯆꯤꯡꯒꯤ ꯁꯔꯨꯛꯇꯩꯅ ꯀꯥꯞꯄꯛꯏꯅꯦ ꯍꯥꯏꯗꯨ, ꯍꯣꯏ, ꯆꯞ ꯆꯥꯅ ꯀꯨꯀꯤ ꯃꯤꯂꯤꯇꯦꯟꯁꯤꯡꯅ ꯀꯥꯞꯄꯛꯏꯔꯥ, ꯉꯁꯥꯏꯒꯤ ꯀꯔꯤꯒꯨꯝꯕ ꯃꯣꯇꯤꯞ ꯑꯃꯒꯤꯗꯃꯛꯇ ꯀꯅꯥꯒꯨꯝꯕ ꯈꯔꯅ, ꯅꯠꯇ꯭ꯔꯒꯅ ꯏꯚꯟ ꯆꯤꯡꯅꯕꯗ ꯑꯩꯈꯣꯏꯒꯤ ꯁꯦꯀ꯭ꯌꯨꯔꯤꯇꯤ ꯐꯣꯔꯁꯅ ꯐꯥꯎꯕ ꯊꯑꯣꯏꯅ ꯀꯥꯞꯄꯤꯕ ꯖꯥꯠꯂ ꯍꯥꯏꯕꯒꯤ ꯑꯩ ꯋꯥꯈꯜꯗ ꯍꯟꯗꯛꯇꯤ ꯐꯖꯅ ꯇꯧꯕꯤꯔꯣ, ꯀꯩꯅꯣꯒ ꯀꯦꯃꯦꯔꯥꯒ ꯊꯦꯠꯄꯤꯔꯣ, ꯕꯥꯏꯑꯣꯃꯦꯇ꯭ꯔꯤꯛꯁ ꯇꯧꯕꯤꯔꯣ, ꯆꯠꯄ ꯌꯥꯗꯅ꯫ ꯑꯗꯣ ꯉꯁꯥꯏ ꯀꯥꯞꯄꯛꯄꯗꯨꯗ ꯕꯥꯏꯑꯣꯃꯦꯇ꯭ꯔꯤꯛꯀ ꯇꯧꯔꯒ ꯆꯠꯂꯝꯗꯥꯏ ꯇꯤꯠ, ꯑꯗꯒꯤ ꯊꯣꯛꯑꯝꯗꯥꯏ ꯇꯤꯠ ꯇꯧꯔꯒ ꯀꯥꯔꯗꯀ ꯄꯤꯔ ꯐꯖꯅ ꯇꯧꯅꯔꯁꯤ꯫ ꯅꯠꯇ꯭ꯔꯒꯗꯤ ꯑꯩꯅ ꯍꯥꯏꯁꯦ, ꯃꯅꯤꯄꯨꯔ ꯃꯩ ꯆꯥꯛꯄꯁꯤ ꯃꯦꯟ ꯀꯣꯁꯁꯤ ꯃꯣꯏꯅꯤ ꯍꯥꯏꯗꯅ ꯉꯁꯥꯏ ꯅꯥꯒꯥꯒꯤ ꯐꯨꯔꯨꯞꯇꯨꯅ ꯍꯥꯏꯔꯤꯕ ꯀꯣꯑꯣꯔꯗꯤꯅꯦꯁꯟ ꯀꯃꯤꯇꯤꯗ ꯑꯩꯅ ꯈꯪ ꯃꯗꯨ ꯆꯨꯝꯗꯧ ꯃꯥꯜꯂꯦ꯫ We should appreciate them also. ꯑꯗꯨꯒ ꯉꯁꯥꯏꯒꯤ ꯁꯦꯀ꯭ꯌꯨꯔꯤꯇꯤ ꯐꯣꯔꯁꯅ ꯉꯥꯛ ꯁꯦꯜꯂꯤ ꯍꯥꯏꯕꯗꯣ ꯃꯈꯣꯏꯗꯩꯗꯤ ꯀꯩꯝꯇ ꯔꯤꯇꯥꯂꯤꯌꯦꯠ ꯇꯧꯕ ꯈꯣꯠꯄꯁꯨ ꯀꯩꯝ ꯂꯩꯇꯦ ꯍꯥꯏꯔꯦ, ꯃꯤꯁꯛ ꯑꯃꯗꯤ ꯁꯣꯛꯑꯦ꯫ ꯑꯗꯨꯅ ꯍꯟꯗꯛꯀꯤ ꯃꯇꯥꯡꯁꯤꯗ ꯀꯨꯏꯅ ꯅꯣꯡꯃꯩ ꯀꯥꯞꯄꯒꯤ ꯄꯣꯠꯁꯦ ꯂꯦꯞꯄꯨꯔꯒꯅ ꯔꯤꯁꯔꯐꯦꯁ ꯇꯧꯔꯛꯄꯁꯦ, ꯁꯤꯗꯤ ꯀꯃꯥꯏꯅ ꯎꯕꯤ ꯐꯤꯕꯝꯁꯦ, ꯑꯣꯖꯥ? ꯁꯤ ꯀꯩꯅꯣꯅꯤ, ꯐꯖꯅ ꯇꯧꯗ꯭ꯔꯒꯗꯤꯅꯦ ꯕꯦꯔꯥ ꯂꯩꯅꯤ꯫ ꯁꯁꯄꯦꯟꯁꯟ ꯑꯣꯄꯔꯦꯁꯟ ꯍꯥꯏꯕꯅꯤ, ꯅꯣꯡꯃꯩ ꯀꯥꯞꯄ ꯌꯥꯗꯕꯅꯦꯕꯀꯣ꯫ ꯃꯣꯏꯅ ꯀꯥꯞꯄꯝꯅꯤ ꯍꯥꯏꯕ ꯅꯠꯇꯦꯀꯣ, we ꯀꯦꯟ ꯅꯣꯠ ꯀꯟꯀ꯭ꯂꯨꯗ꯫ ꯁꯤ ꯄ꯭ꯔꯤꯃꯦꯆꯨꯔ ꯑꯣꯏꯔꯤ ꯀꯟꯀ꯭ꯂꯨꯗ ꯇꯧꯕꯗꯤ꯫ ꯑꯣꯏꯔꯝ ꯇꯥꯔꯒꯗꯤ ꯑꯩꯅ ꯈꯟꯕ ꯑꯗꯨꯁꯨ ꯚꯥꯏꯑꯣꯂꯦꯁꯟ ꯑꯣꯐ, ꯍꯧꯖꯤꯛꯁꯦ ꯁꯁꯄꯦꯟꯁꯟ ꯑꯣꯄꯔꯦꯁꯟ ꯑꯦꯛꯁꯇꯦꯟ ꯇꯧꯗ꯭ꯔꯦꯕꯀꯣ꯫ ꯇꯧꯗ꯭ꯔꯒꯁꯨ ꯑꯩꯈꯣꯏꯅ ꯁꯣꯔꯁꯀꯗꯤ ꯐꯪꯕꯗ ꯁ꯭ꯇꯦꯇꯁ ꯀꯣ ꯊꯝꯃꯨ ꯍꯥꯏꯕ, ꯁ꯭ꯇꯦꯇꯁ ꯀꯣ ꯍꯥꯏꯗꯤ ꯂꯩꯔꯝꯕꯗꯣ ꯑꯗꯨꯃꯥꯏꯅ ꯁꯥꯏꯟꯗꯤ ꯇꯧꯗꯕ, ꯑꯗ ꯁꯁꯄꯦꯟꯁꯟ ꯑꯣꯄꯔꯦꯁꯟ ꯑꯗꯨꯝ ꯂꯩꯕꯒꯤ ꯇꯥꯏꯞꯅꯦꯕ, ꯁ꯭ꯇꯦꯇꯁ ꯀꯣꯗ ꯊꯝꯕꯒꯤ ꯋꯥꯔꯤ ꯑꯃ ꯂꯩꯔꯤꯕꯀꯣ꯫ ꯑꯗꯨꯅ ꯑꯩꯅ ꯈꯟꯕꯗ ꯃꯅꯨꯡꯗ ꯍꯤꯗꯟ ꯑꯦꯖꯦꯟꯗꯥ ꯑꯃ ꯂꯩꯔꯝꯕ ꯌꯥꯕꯒꯤ ꯍꯥꯏ ꯄꯣꯁꯤꯕꯤꯂꯤꯇꯤꯅꯤ꯫ ꯑꯗꯨꯅ suspension operation, I am against suspension operation. ꯇꯧꯗ ꯌꯥꯗꯦ ꯍꯥꯏꯔꯒꯗꯤ it should be confined to three or more camp, ꯑꯗꯨꯁꯨ concentrated in one particular district or two district, that's all. ꯑꯗꯨ ꯈ꯭ꯋꯥꯏ ꯐꯗꯧ ꯃꯥꯜꯂꯤ꯫ ꯁꯦꯟꯇꯔꯒꯤ ꯈꯨꯠꯇ ꯂꯩꯔꯤꯅꯤ, ꯁꯦꯟꯇꯔꯒ ꯑꯩꯈꯣꯏꯒꯤ ꯀꯨꯀꯤ ꯂꯥꯜꯍꯧꯂꯨꯞꯁꯤꯡꯁꯤꯒ ꯑꯅꯤꯗꯪ ꯉꯥꯏꯍꯧꯔꯕꯅꯤ ꯁꯤꯒꯤ ꯑꯦꯒ꯭ꯔꯤꯃꯦꯟꯁꯤꯗ ꯌꯥꯅꯒꯦꯅ ꯂꯩꯍꯧꯕꯗꯨ꯫ ꯑꯗꯨꯅ ꯃꯅꯤꯄꯨꯔ ꯒꯚꯔꯟꯃꯦꯟꯒꯤ ꯅꯥꯀꯟꯗꯗꯤ ꯇꯣꯛꯈ꯭ꯔꯕꯅꯤꯅ ꯁꯨꯁꯤꯅ ꯃꯈꯥ ꯇꯥꯅ ꯍꯦꯟꯅ ꯆꯔꯥꯡꯅꯕ, ꯍꯤꯡꯁꯥ ꯊꯣꯛꯅꯕ, ꯑꯗꯨꯒ ꯄ꯭ꯔꯣꯕ꯭ꯂꯦꯝ ꯍꯦꯟꯅ ꯊꯣꯛꯅꯕ ꯃꯔꯝ ꯑꯣꯏꯍꯟꯗꯅꯕ ꯑꯩꯈꯣꯏ ꯁꯦꯟꯇꯔꯅ ꯊꯕꯛ ꯄꯥꯏꯈꯠꯄ ꯆꯨꯝꯒꯅꯤ ꯍꯥꯏꯕꯁꯤꯅꯤ꯫ ꯃꯅꯤꯄꯨꯔ ꯐꯥꯏꯜꯁꯇ ꯁꯔꯨꯛ ꯌꯥꯕꯤꯔꯤꯕ ꯑꯣꯖꯥ ꯃꯣꯏꯕꯝ ꯐꯥꯎꯃꯩ ꯑꯗꯨꯒ ꯑꯣꯖꯥ ꯄ꯭ꯔꯦꯃꯥꯅꯟꯗ ꯑꯃꯨꯛ ꯍꯟꯅ ꯊꯥꯒꯠꯆꯕ ꯐꯣꯡꯗꯣꯛꯆꯔꯤ꯫ ꯉꯁꯤꯒꯤ ꯑꯣꯏꯅꯗꯤ SKTVꯅ ꯁꯟꯗꯣꯛꯆꯕ ꯃꯅꯤꯄꯨꯔ ꯐꯥꯏꯜꯁꯀꯤ ꯊꯧꯔꯝ ꯃꯇꯥꯡ ꯑꯁꯤꯗ ꯂꯣꯏꯁꯤꯟꯖꯔꯦ꯫ ꯌꯦꯡꯕꯤꯔꯤꯕꯁꯤꯡ ꯑꯃꯨꯛ ꯍꯟꯅ ꯈꯨꯔꯨꯝꯖꯔꯤ꯫